Channel sina tabiriba khwai pumnamakpu taramna okshabaga loinana ngasisu mausagum mayamgi awa pothabada ngaihakte oirabasu mateng pangjaba oina ugi sagol haiba waridugi full story puduna laksari warisi mayam puna amuk taminarasi mamangaida khungang amada magine haibada kana laijadraba nipa macha ama leirami mahak singda chatuna sing chanduna madu yon tholaka phanglakpa paisa duna seng sak leiduna saduna hingi maga topa kana amaga tina tona batawdana hingna bakkana honaduna lei adubu khunadu da maga mod manaba mamanaba amadi maga tinei asomna nongma nongmagi sujaduna mahak hinglakpana haujikti chawselaklei mahaki matawasi bonadu da leiribi lairembi aduna nungsibiba horaklei lairembina khali nipa asi matau karamna nungaiba muktang uhengadagi magi lanjadaba matau asi uraga lairembi egi thamoi apenba oikri madam khudingda mana yangadoriba upan sing asida haijaraga yanba ngaktani mana yanba ngami khanduna hekta yan thuba tawdi haija nonjaduna asomna hek hairaga yali he hauriba upambi na khogi nateng na pangdraba aibu hingan biribani aduna aina hingnabagidamak na khogi na sada thang singjang thabada na khoi pumna mangna aibu waruba tawbiraganu aini miyam pumna maksigi manungdagi khwaidagi tolaba haibaduni maramasina aina na khoi punamakid nateng lawjadrabadi hingba ngamjadraba ai hangi maramasi laibana na khoi pumna mangna aibu nasina nauni mateng pangbibani khanbiduna warauba thadokpiduna ama yankhrabasu masa mayam ama songbiduna haubiu maduna aina penjaba oijage hajaduna mana yangadoriba using aduda hek hairaga hurumlaga using yali mage asigumba dharma oiba mataw asida hauriba using aduna nungsiba poi makoina hairi he nipa nagi dharma oiba wahai adu taraga hauriba aikoi punamak apenba oire aduga nangna yan khibagi awaba mangba oiraroi hena du isa sauduna thoina hena asongba umang oiragani hairakpadu nipa aduna di khangdi mana u pambi singda khulai thaduna yan gadoriba dugi awaba anaba phauramgani khanduna yalam daida hek haijaduna saubidana ba khurumjari asomna mahangna u yanduna sing chanduna lairakpa asida khunadu da lairiba mi sing aduna nipa asi u yanduna sing chanduna mahak paisa yamna phangle aikoi su magumna sing chanduna u yanduna yolasi haina duna khunadu da lairiba nipa khudingmak u yanba sing chanba chatpa horagle makhoi mayamdi phajaba achau ngakta yanduna achauba sing adudi makhoina puthokpa ngamdaduna ayamba manghale madu uraga nipa sigi thamoida awaba nungaitaba phawi adubu mana madu tawganu haijabadi ngamlamdi asomna mayam sangduna nongmagi yanchilakpana bonasi ikokoklagle magi poning yamna nungairamdi numit khuding mana khali aihak asibu singsan basi toklasira masi toklabadi kari thabak suduna hingani khungi mi sing asina tawribasi karino makhoige wakhanda nongmagi aphangba yanthok hauraga loire asum khanduna tungi wa khandana nongmagi makhoigi khudong sagadaba khanduna yanthokibana pamu khraba umasa pikpa phawba yalibasinadi nongmadi u haibadu uraktaba yai makhoigi matawasi uraga agi thamoi asi onthokna wakreda khanduna marakta mayumda hallaba matamda mahak mathwa yamna nungairamdi nongmadi nipa kharana chawkhraba upambi ama yanba horagle mahak makhoigi manakta changludi mahakti makhoini yankhiba hundoktuna thamlambasing adu ningthina kaktuna thupchilaga magi puba ngamba mapot adu puduna hekta chatkhi u achauba yaliba nipa sing aduna ugi utufam khangdabadagi una turakpada una nanduna ama sire maduda makhoi mayam yamna kinaduna
ꯎ ꯑꯗꯨꯕꯨ ꯑꯃꯨꯛ ꯍꯟꯅ ꯂꯧꯊꯣꯛꯄꯒꯤ ꯋꯥꯐꯝ ꯂꯩꯈꯤꯗ꯭ꯔꯤ꯫ ꯑꯁꯤꯕ ꯅꯤꯄꯥ ꯑꯗꯨ ꯄꯨꯔꯒ ꯃꯌꯨꯝꯗ ꯊꯨꯡꯂꯔꯦ꯫ ꯃꯈꯣꯏꯅ ꯍꯥꯏꯅꯩ ꯑꯩꯈꯣꯏ ꯑꯃꯨꯛ ꯍꯟꯅ ꯕꯣꯟꯗ ꯆꯪꯗꯨꯅ ꯁꯤꯡ ꯆꯟꯕ ꯆꯠꯈ꯭ꯔꯔꯣꯏ꯫ ꯈꯨꯟꯒꯤ ꯃꯤ ꯑꯌꯥꯝꯕ ꯀꯤꯅꯗꯨꯅ ꯁꯤꯡ ꯆꯟꯕ ꯆꯠꯅꯈꯤꯗ꯭ꯔꯤ꯫ ꯑꯗꯨꯕꯨ ꯂꯥꯏꯔꯕ ꯀꯅꯥ ꯂꯩꯖꯗ꯭ꯔꯕ ꯅꯤꯄꯥ ꯑꯁꯤꯗꯤ ꯅꯣꯡꯃ ꯂꯦꯞꯇꯅ ꯃꯐꯝ ꯑꯗꯨꯗ ꯆꯠꯇꯨꯅ ꯂꯦꯞꯇꯅ ꯃꯈꯣꯏꯅ ꯌꯥꯟꯊꯨꯔꯝꯕ ꯎꯁꯤꯡ ꯑꯗꯨ ꯀꯛꯇꯨꯅ ꯃꯥꯒꯤ ꯅꯣꯡꯃꯒꯤ ꯄꯨꯐꯝ ꯊꯣꯛꯄ ꯃꯄꯣꯠ ꯑꯗꯨ ꯄꯨꯔꯒ ꯂꯥꯛꯂꯤ꯫ ꯑꯁꯨꯝꯅ ꯃꯍꯥꯛꯅ ꯁꯨꯖꯔꯤꯕ ꯑꯃꯗꯤ ꯃꯔꯝ ꯆꯥꯗꯅ ꯎ ꯃꯆꯥꯁꯤꯡ ꯌꯥꯟꯊꯠꯇꯨꯅ ꯃꯥꯡꯍꯟꯕ ꯄꯨꯝꯅꯃꯛ ꯃꯥꯅ ꯌꯥꯝꯅ ꯄꯥꯝꯖꯔꯝꯗꯤ꯫ ꯃꯗꯨꯗ ꯕꯣꯟ ꯑꯗꯨꯗ ꯀꯣꯜꯂꯤꯕꯤ ꯂꯥꯏꯔꯦꯝꯕꯤ ꯑꯗꯨꯅ ꯃꯥꯕꯨ ꯃꯆꯥ ꯃꯅꯥꯏ ꯑꯃꯒꯨꯝ ꯅꯨꯡꯁꯤꯕꯤꯔꯝꯃꯤ꯫ ꯃꯤꯌꯥꯝ ꯑꯗꯨꯅ ꯕꯣꯟ ꯑꯗꯨ ꯆꯪꯕ ꯀꯤꯅꯔꯕꯁꯨ ꯃꯥꯗꯤ ꯕꯣꯟ ꯑꯗꯨꯕꯨ ꯃꯥꯕꯨ ꯄꯣꯛꯄꯤꯕ ꯃꯃꯥꯃꯛꯅꯤ ꯈꯟꯗꯨꯅ ꯑꯀꯤꯕ ꯀꯔꯤꯁꯨ ꯌꯥꯎꯗꯦ꯫ ꯀꯔꯤꯒꯨꯝꯕ ꯃꯇꯝꯗ ꯋꯥꯔꯛꯄ ꯇꯥꯟꯖꯥꯗ ꯃꯥꯅ ꯍꯩꯠ ꯑꯃꯨꯟꯕ ꯍꯦꯛꯇꯨꯅ ꯆꯥꯔꯒ ꯅꯨꯡꯉꯥꯏꯅ ꯇꯨꯝꯗꯨꯅ ꯂꯩꯊꯣꯛꯏ꯫ ꯅꯣꯡꯃꯗꯤ ꯃꯥꯅ ꯑꯁꯨꯝꯅ ꯇꯨꯝꯈꯤꯕ ꯃꯇꯝ ꯑꯗꯨꯗ ꯕꯣꯟꯒꯤ ꯂꯥꯏꯔꯦꯝꯕꯤ ꯑꯗꯨꯅ ꯃꯃꯪꯗ ꯂꯥꯛꯇꯨꯅ ꯍꯥꯏꯔꯛꯈꯤ, "ꯍꯦ ꯅꯤꯄꯥ, ꯑꯩꯍꯥꯛ ꯋꯥ ꯍꯥꯏꯒꯦ ꯇꯥꯎ꯫ ꯅꯍꯥꯛ ꯑꯁꯤ ꯌꯥꯝꯅ ꯋꯥꯃꯟꯈ꯭ꯔꯦ꯫ ꯑꯗꯨꯅ ꯅꯪꯒꯤ ꯅꯨꯡꯉꯥꯏꯅꯕ ꯋꯥꯔꯝ ꯑꯃꯇꯪ ꯑꯩꯅ ꯇꯥꯛꯈꯤ꯫ ꯃꯁꯤꯕꯨ ꯅꯪꯅ ꯊꯥꯖꯅ ꯊꯕꯛ ꯑꯁꯤ ꯄꯥꯡꯊꯣꯛꯂꯕꯗꯤ ꯅꯍꯥꯛ ꯅꯨꯡꯉꯥꯏꯔꯒꯗꯧꯕꯅꯤ꯫ ꯑꯩꯅ ꯍꯥꯏꯔꯤꯕꯁꯤ ꯅꯪꯅ ꯊꯥꯖꯕ ꯉꯝꯗ꯭ꯔꯕꯗꯤ ꯅꯍꯥꯛ ꯃꯄꯣꯛ ꯑꯁꯤꯃꯒꯤ ꯃꯤ ꯑꯣꯏꯔꯔꯣꯏ꯫ ꯅꯄꯨꯟꯁꯤꯗꯨ ꯕꯣꯟ ꯑꯁꯤꯗ ꯁꯤꯡ ꯆꯟꯗꯨꯅ ꯂꯦꯜꯂꯒꯅꯤ꯫ ꯃꯔꯝ ꯑꯗꯨꯅ ꯑꯩꯅ ꯅꯪꯒꯤ ꯌꯥꯏꯐꯅꯕ ꯍꯥꯏꯔꯤꯕꯁꯤ ꯂꯧ" ꯍꯥꯏꯔꯛꯈꯤ꯫ ꯅꯤꯄꯥ ꯑꯁꯤꯅ ꯅꯨꯄꯤꯒꯤ ꯃꯨꯔꯇꯤ ꯄꯨꯔꯤꯕꯤ ꯑꯗꯨꯒꯤ ꯃꯐꯝꯗ ꯃꯈꯨꯠ ꯂꯣꯟꯅꯗꯨꯅ ꯍꯥꯏꯖꯔꯛꯈꯤ, "ꯇꯥꯛꯄꯤꯌꯨ ꯍꯦ ꯏꯃꯥ ꯑꯣꯏꯔꯕꯤ, ꯅꯍꯥꯛꯅ ꯇꯥꯛꯄꯤꯕ ꯈꯨꯗꯤꯡꯃꯛ ꯑꯐꯕ ꯑꯆꯨꯝꯕ ꯑꯣꯏꯔꯕꯗꯤ ꯅꯅꯥꯏꯅ ꯌꯥꯊꯪ ꯑꯗꯨ ꯉꯥꯛꯆꯒꯦ"꯫ ꯑꯁꯨꯝꯅ ꯍꯥꯏꯔꯕꯗ ꯂꯥꯏꯔꯦꯝꯕꯤ ꯑꯗꯨꯅ, "ꯅꯪꯅ ꯑꯗꯨꯝꯅ ꯍꯥꯏꯔꯕꯗꯤ ꯃꯔꯝ ꯑꯗꯨ ꯍꯥꯏꯔꯒꯦ, ꯇꯥꯔꯣ꯫ ꯕꯣꯟ ꯑꯁꯤꯗ ꯍꯧꯕ ꯈ꯭ꯋꯥꯏꯗꯒꯤ ꯑꯊꯣꯏꯕ ꯎ ꯄꯥꯝꯕꯤ ꯑꯗꯨ ꯅꯈꯣꯏꯒꯤ ꯈꯨꯡꯒꯪꯒꯤ ꯂꯝꯍꯦꯟꯕ ꯃꯤꯁꯤꯡꯅ ꯌꯥꯜꯂꯨꯕꯗꯒꯤ ꯎ ꯑꯗꯨꯅ ꯁꯥꯎꯔꯗꯨꯅ ꯑꯃ ꯅꯟꯗꯨꯅ ꯁꯤꯈꯤꯕꯗꯨ ꯅꯍꯥꯛ ꯈꯪꯕ꯭ꯔꯥ? ꯎ ꯑꯗꯨꯕꯨ ꯅꯪꯅ ꯂꯧꯁꯤꯟꯖꯔꯣ꯫ ꯃꯥꯅ ꯑꯣꯟꯒꯗꯧꯔꯤꯕ ꯁꯒꯣꯜ ꯑꯗꯨ ꯅꯪꯅ ꯆꯠꯁꯤ ꯍꯥꯏꯕ ꯃꯐꯝ ꯈꯨꯗꯤꯡꯃꯛ ꯌꯧꯅ ꯄꯥꯏꯕ ꯉꯝꯒꯗꯧꯔꯤꯕꯅꯤ꯫ ꯅꯪꯒꯤꯗꯃꯛꯇ ꯂꯥꯏꯅ ꯇꯝꯈ꯭ꯔꯕꯅꯤ꯫ ꯅꯪꯕꯨ ꯍꯦꯛ ꯎꯕꯗ ꯎ ꯄꯥꯝꯕꯤ ꯇꯨꯔꯤꯕꯗꯨ ꯁꯒꯣꯜ ꯑꯣꯏꯔꯛꯇꯨꯅ ꯅꯪꯒꯤ ꯅꯅꯥꯛꯇ ꯆꯪꯁꯤꯜꯂꯛꯀꯅꯤ꯫ ꯃꯗꯨ ꯅꯪꯅ ꯀꯤꯔꯨꯒꯅꯨ" ꯍꯥꯏꯔꯕꯗ ꯅꯤꯄꯥ ꯑꯁꯤꯅ ꯃꯈꯨꯠ ꯂꯣꯟꯅꯔꯗꯨꯅ ꯍꯥꯏꯖꯔꯛꯈꯤ, "ꯇꯥꯛꯄꯤꯔꯤꯕꯤ ꯏꯃꯥ, ꯅꯍꯥꯛꯇꯤ ꯄꯨꯝꯅꯃꯛ ꯈꯪꯕꯤꯗꯨꯅ ꯅꯅꯥꯏꯗ ꯇꯥꯛꯄꯤꯔꯤꯕꯅꯤ꯫ ꯅꯅꯥꯏꯅ ꯆꯤꯡꯅꯖꯕ ꯋꯥꯐꯝ ꯑꯃꯇꯪ ꯂꯩꯖꯩ, ꯃꯔꯝ ꯑꯁꯤꯃꯇꯪꯒ ꯅꯅꯥꯏꯗ ꯁꯦꯡꯅ ꯇꯥꯛꯄꯤꯌꯨ" ꯍꯥꯏꯖꯔꯛꯈꯤ꯫ ꯃꯥꯒꯤ ꯋꯥꯗꯨ ꯇꯥꯔꯒ ꯂꯥꯏꯔꯦꯝꯕꯤ ꯑꯗꯨꯅ, "ꯅꯪꯅ ꯀꯔꯤ ꯆꯤꯡꯅꯕ ꯂꯩꯕꯒꯦ ꯍꯥꯏꯌꯨ, ꯑꯩꯅ ꯃꯔꯝ ꯄꯨꯝꯅꯃꯛ ꯇꯥꯛꯀꯅꯤ" ꯍꯥꯏꯔꯕꯗ ꯅꯤꯄꯥ ꯑꯁꯤꯅ ꯃꯈꯨꯠ ꯂꯣꯟꯅꯖꯔꯒ, "ꯏꯃꯥ, ꯑꯩꯅ ꯇꯥꯖꯕꯗ ꯎ ꯑꯗꯨꯗꯤ ꯃꯍꯥꯛꯄꯨ ꯌꯥꯜꯂꯝꯕ ꯃꯤ ꯑꯗꯨ ꯅꯟꯗꯨꯅ ꯁꯤꯈꯤꯕꯅ ꯃꯍꯥꯛ ꯃꯤ ꯍꯥꯠꯂꯕ ꯎꯅꯤ꯫ ꯑꯗꯨꯅ ꯑꯩꯅ ꯃꯥꯕꯨ ꯂꯧꯁꯤꯜꯂꯒ ꯁꯤꯖꯤꯟꯅꯕꯗ ꯑꯀꯥꯏꯕ ꯂꯩꯔꯣꯏꯗ꯭ꯔꯥ" ꯍꯥꯏꯔꯛꯂꯕꯗ ꯂꯥꯏꯔꯦꯝꯕꯤ ꯑꯗꯨꯅ ꯍꯥꯏꯔꯛꯈꯤ, "ꯆꯨꯝꯃꯤ ꯅꯪꯅ ꯍꯥꯏꯔꯤꯕꯗꯨ, ꯑꯗꯨꯕꯨ ꯎ ꯑꯗꯨꯗꯤ ꯅꯪꯒꯤꯗꯃꯛꯇ ꯎ ꯑꯣꯏꯅ ꯍꯧꯈꯤꯕ ꯎꯅꯤ"꯫ ꯃꯗꯨꯗ ꯅꯤꯄꯥꯗꯨꯅ ꯑꯃꯨꯛ, "ꯃꯇꯧ ꯀꯔꯝꯅ ꯎ ꯑꯗꯨꯅ ꯑꯩꯒꯤꯗꯃꯛꯇ ꯍꯧꯈ꯭ꯔꯤꯕꯅꯣ ꯇꯥꯛꯄꯤꯌꯨ" ꯍꯥꯏꯔꯛꯈꯤ꯫ ꯂꯥꯏꯔꯦꯝꯕꯤꯅ, "ꯐꯔꯦ, ꯅꯪꯅ ꯋꯥꯔꯤ ꯑꯗꯨ ꯁꯦꯡꯅ ꯈꯪꯂꯕꯅꯤꯅ ꯂꯤꯔꯒꯦ ꯇꯥꯔꯣ꯫ ꯃꯄꯣꯛ ꯑꯃꯒꯤ ꯋꯥꯔꯤꯅꯤ꯫ ꯇꯥꯔꯕꯗꯤ ꯅꯍꯥꯛꯁꯨ ꯅꯄꯨꯛꯅꯤꯡ ꯅꯨꯡꯁꯤꯔꯛꯀꯅꯤ꯫ ꯕꯣꯟ ꯑꯁꯤꯗ ꯂꯥꯏꯅꯤꯡꯕ ꯃꯨꯅꯤ ꯈꯔ ꯂꯩꯔꯝꯃꯤ꯫ ꯃꯈꯣꯏ ꯑꯗꯨꯒꯤ ꯃꯅꯨꯡꯗ ꯃꯨꯅꯤ ꯒꯧꯇꯝ ꯀꯧꯕ ꯑꯃ ꯌꯥꯎꯔꯝꯃꯤ꯫ ꯃꯍꯥꯛ ꯃꯌꯨꯝ ꯄꯥꯟꯗꯨꯅ ꯃꯆꯥꯅꯨꯄꯤ ꯃꯨꯅꯤ ꯀꯨꯃꯥꯔꯤ ꯑꯃ ꯐꯪꯂꯝꯃꯤ꯫ ꯃꯥꯒꯤ ꯃꯃꯤꯡꯗꯤ ꯆꯤꯇꯝꯕꯔꯤ ꯍꯥꯏꯅ ꯃꯨꯅꯤ ꯃꯌꯥꯝ ꯑꯗꯨꯅ ꯊꯣꯜꯂꯤ꯫ ꯃꯍꯥꯛ ꯑꯉꯥꯡ ꯑꯣꯏꯔꯤꯉꯩꯗꯒꯤ ꯌꯥꯝꯅ ꯙꯔꯃ ꯂꯩꯕꯤ, ꯏꯪ ꯇꯞꯆꯕꯤ, ꯃꯣꯡ ꯍꯥꯗꯕꯤ ꯅꯨꯄꯤ ꯃꯆꯥ ꯑꯃ ꯑꯣꯏꯅ ꯍꯧꯔꯛꯈꯤ꯫ ꯃꯥꯒꯤ ꯃꯇꯧ ꯑꯗꯨ ꯂꯩꯔꯤꯕ ꯃꯨꯅꯤꯁꯤꯡ ꯑꯗꯨꯅ ꯌꯦꯡꯖꯔꯒ ꯃꯈꯣꯏꯒꯤ ꯊꯃꯣꯏꯗ ꯑꯄꯦꯟꯕ ꯍꯥꯏꯕꯗꯨ ꯑꯣꯏꯖꯩ꯫ ꯃꯍꯥꯛꯄꯨ ꯃꯈꯣꯏ ꯈꯨꯗꯤꯡꯃꯛꯅ ꯃꯈꯣꯏꯅ ꯄꯣꯛꯆꯕ ꯃꯆꯥꯒꯨꯝ ꯑꯃꯗꯤ ꯄꯣꯛꯃꯤꯟꯅꯕ ꯃꯆꯟꯒꯨꯝ ꯂꯨꯅ ꯆꯥꯟꯅ ꯇꯧꯕꯤ꯫ ꯃꯈꯣꯏꯅ ꯚꯤꯈ꯭ꯌꯥꯗ ꯐꯪꯂꯛꯄ ꯄꯣꯠ ꯈꯨꯗꯤꯡꯃꯛ ꯃꯥꯒꯤ ꯃꯐꯝꯗ ꯁꯤꯟꯅꯩ꯫ ꯑꯁꯨꯝꯅ ꯃꯍꯥꯛꯅꯁꯨ ꯂꯩꯔꯤꯕ ꯃꯨꯅꯤ ꯈꯨꯗꯤꯡꯃꯛꯄꯨ ꯄꯣꯛꯃꯤꯟꯅꯕ ꯃꯕꯨꯡ ꯃꯧꯄ꯭ꯋꯥꯒꯨꯝ ꯑꯃꯗꯤ ꯃꯈꯨꯔꯥ ꯃꯇꯣꯟꯒꯨꯝ ꯈꯟꯖꯗꯨꯅ ꯌꯥꯝꯅ ꯅꯨꯡꯉꯥꯏꯅ ꯂꯩꯃꯤꯟꯅꯩ꯫ ꯃꯍꯥꯛ ꯍꯧꯖꯤꯛꯇꯤ ꯃꯄꯨꯡ ꯃꯔꯩ ꯐꯥꯔꯛꯂꯕꯤ ꯅꯨꯄꯤ ꯃꯆꯥ ꯑꯃ ꯑꯣꯏꯔꯛꯂꯦ꯫ ꯃꯥꯅ ꯇꯧꯊꯣꯛꯂꯛꯄ ꯊꯕꯛ ꯈꯨꯗꯤꯡꯃꯛꯇ ꯑꯥꯁ꯭ꯔꯝꯗ ꯂꯩꯔꯤꯕ ꯃꯨꯅꯤ ꯈꯨꯗꯤꯡꯃꯛꯅ ꯑꯄꯦꯟꯕ ꯉꯥꯛꯇ ꯑꯣꯏꯗꯨꯅ ꯃꯥꯕꯨ ꯃꯈꯣꯏꯅ ꯍꯦꯛ ꯄꯣꯛꯆꯕ
ꯃꯆꯥꯅꯨꯄꯤꯒꯨꯝ ꯈꯟꯖꯗꯨꯅ ꯅꯣꯡꯃꯇ ꯃꯃꯤꯡ ꯀꯧꯗꯦ꯫ ꯏꯕꯦꯝꯃ ꯏꯕꯦꯝꯃ ꯍꯥꯏꯅ ꯀꯧꯕꯤꯗꯨꯅ ꯃꯨꯅꯤꯁꯤꯡꯒꯤ ꯅꯨꯡꯁꯤꯕ ꯃꯤꯠꯌꯦꯡꯈꯥꯗ ꯆꯥꯎꯖꯔꯛꯈꯤ꯫ ꯃꯥꯒꯤ ꯃꯊꯧ ꯍꯥꯏꯕꯕꯨ ꯃꯨꯅꯤꯁꯤꯡꯅ ꯂꯥꯏꯗ ꯀꯟꯅꯕ ꯂꯩꯊꯤꯕ ꯑꯃꯗꯤ ꯑꯥꯁ꯭ꯔꯝ ꯑꯗꯨꯕꯨ ꯇꯔꯨ ꯇꯅꯥꯟꯅ ꯊꯝꯅꯕ ꯍꯣꯠꯅꯕ ꯄꯨꯝꯅꯃꯛꯁꯤꯅ ꯃꯥꯒꯤ ꯁꯤꯟꯐꯝ ꯑꯣꯏꯔꯝꯃꯤ꯫ ꯑꯍꯥꯡꯕ ꯃꯇꯝ ꯍꯥꯏꯕꯗꯨ ꯂꯩꯍꯟꯗꯅ ꯃꯥꯅ ꯃꯐꯝ ꯑꯗꯨꯗ ꯂꯩꯒꯤ ꯃꯈꯜ ꯁꯨꯅ ꯊꯥꯔꯝꯃꯤ꯫ ꯑꯗꯨꯒ ꯃꯕꯨꯡ ꯑꯣꯏꯔꯕ ꯃꯨꯅꯤꯁꯤꯡꯒꯤ ꯃꯐꯝꯗꯒꯤꯁꯨ ꯑꯆꯨꯝꯕ ꯑꯐꯕ ꯋꯥꯔꯤ ꯀꯌꯥ ꯇꯥꯖꯔꯝꯃꯤ꯫ ꯂꯩꯔꯤꯕ ꯄꯨꯝꯅꯃꯛꯀꯤ ꯃꯐꯝꯗ ꯃꯍꯥꯛ ꯃꯈꯣꯏꯒꯤ ꯅꯥꯃꯣꯛ ꯑꯣꯏꯅ ꯀꯦꯅ ꯍꯧꯖꯔꯛꯄꯅꯤ꯫ ꯑꯁꯨꯝꯅ ꯄꯨꯝꯅꯃꯛꯀ ꯂꯩꯃꯤꯟꯅꯔꯕ ꯃꯇꯝ ꯑꯁꯤꯗ ꯃꯍꯥꯛ ꯆꯥꯎꯁꯤꯜꯂꯛꯂꯦ꯫ ꯑꯁꯨꯝꯅ ꯊꯨꯎ ꯇꯝꯈꯤꯕꯅ ꯅꯣꯡꯃꯒꯤ ꯅꯨꯃꯤꯠ ꯑꯃꯗ ꯂꯩꯕꯥꯛ ꯑꯃꯗꯒꯤ ꯅꯤꯡꯊꯧꯒꯤ ꯃꯆꯥ ꯏꯕꯨꯡꯉꯣ ꯖꯨꯕ꯭ꯔꯥꯖ ꯑꯃ ꯁꯒꯣꯜ ꯇꯣꯡꯗꯨꯅ ꯁꯥ ꯇꯥꯟꯕ ꯂꯥꯛꯈꯤ꯫ ꯃꯥꯒꯤ ꯃꯃꯤꯡꯅ ꯑꯗꯤꯇ꯭ꯌ ꯀꯧꯔꯝꯃꯤ꯫ ꯃꯍꯥꯛ ꯌꯥꯝꯅ ꯆꯨꯡ ꯐꯤꯔꯥꯟ ꯆꯥꯕ ꯃꯇꯤꯛ ꯃꯊꯧꯅꯥ ꯂꯩꯕ ꯅꯤꯡꯊꯧ ꯃꯆꯥꯅꯤ꯫ ꯃꯥꯅ ꯕꯣꯟ ꯑꯗꯨ ꯁꯝꯗꯨꯅ ꯂꯥꯛꯄꯗ ꯃꯨꯅꯤꯁꯤꯡꯒꯤ ꯑꯥꯁ꯭ꯔꯝ ꯑꯁꯤ ꯊꯦꯡꯅꯈꯤ꯫ ꯃꯇꯝ ꯑꯗꯨꯗ ꯃꯨꯅꯤ ꯒꯧꯇꯝꯅ ꯅꯥꯝ ꯁꯣꯟꯕꯗꯒꯤ ꯂꯣꯏꯔꯗꯨꯅ ꯂꯩꯕ ꯃꯇꯝꯅꯤ꯫ ꯃꯨꯅꯤꯅ ꯔꯥꯖꯀꯨꯃꯥꯔ ꯑꯁꯤꯕꯨ ꯍꯦꯛ ꯎꯕꯗ ꯔꯥꯖꯀꯨꯃꯥꯔꯅ ꯁꯒꯣꯜ ꯈꯥꯝꯗꯨꯅ ꯃꯨꯅꯤꯒꯤ ꯅꯥꯛꯇ ꯆꯪꯁꯤꯟꯖꯔꯛꯇꯨꯅ ꯃꯨꯅꯤꯕꯨ ꯈꯨꯔꯨꯝꯖꯈꯤ꯫ ꯃꯗꯨꯗ ꯃꯨꯅꯤꯅ ꯍꯥꯏꯔꯛꯈꯤ, "ꯏꯆꯥꯁꯥ, ꯅꯈꯣꯏ ꯀꯅꯥ ꯂꯩꯕꯒꯦ? ꯑꯥꯔꯇꯤꯊꯤ ꯂꯥꯛꯂꯤ, ꯏꯁꯤꯡ ꯄꯨꯊꯣꯔꯛꯎ" ꯍꯥꯏꯔꯕꯗ ꯃꯨꯅꯤ ꯀꯨꯃꯥꯔꯤ ꯆꯤꯗꯝꯕꯔꯤ ꯀꯧꯕꯤ ꯑꯁꯤꯅ ꯃꯈꯨꯠꯇ ꯏꯁꯤꯡꯒꯤ ꯄꯥꯇ꯭ꯔ ꯑꯃ ꯄꯥꯏꯗꯨꯅ ꯔꯥꯖꯀꯨꯃꯥꯔꯒꯤ ꯃꯅꯥꯛꯇ ꯆꯪꯁꯤꯟꯖꯔꯛꯇꯨꯅ ꯔꯥꯖꯀꯨꯃꯥꯔꯒꯤ ꯃꯈꯣꯡ ꯁꯦꯡꯗꯣꯛꯆꯔꯤ꯫ ꯑꯗꯨꯒ ꯑꯐꯕ ꯊꯛꯅꯕ ꯏꯁꯤꯡ ꯑꯃꯗꯤ ꯑꯍꯥꯎꯕ ꯎꯍꯩ ꯄꯨꯊꯣꯛꯆꯗꯨꯅ ꯔꯥꯖꯀꯨꯃꯥꯔꯒꯤ ꯆꯥꯅꯕ ꯂꯥꯡꯖꯕꯗꯨꯗ ꯃꯈꯣꯏ ꯑꯅꯤꯗꯨ ꯍꯦꯛ ꯃꯤꯆꯥꯟꯅꯈ꯭ꯔꯦ꯫ ꯔꯥꯖꯀꯨꯃꯥꯔꯁꯨ ꯆꯤꯗꯝꯕꯔꯤꯕꯨ ꯍꯦꯛ ꯎꯖꯕꯗ ꯃꯊꯃꯣꯏꯗꯨ ꯍꯥꯏꯐꯝ ꯈꯪꯗꯕ ꯁꯨꯝꯍꯠꯄꯒꯤ ꯃꯑꯣꯡꯗ ꯂꯩꯈꯤ꯫ ꯑꯗꯨꯒ ꯃꯨꯅꯤ ꯀꯩꯅꯥ ꯑꯗꯨꯅꯁꯨ ꯉꯁꯥꯏ ꯃꯈꯩꯗꯤ ꯃꯀꯣꯛ ꯈꯨꯝꯖꯤꯜꯂꯒ ꯂꯩꯔꯝꯕꯗꯨ ꯍꯥꯏꯗꯣꯛꯇꯨꯅ ꯔꯥꯖꯀꯨꯃꯥꯔꯒꯤ ꯃꯐꯝꯗ ꯆꯥꯅ ꯊꯛꯅꯕ ꯄꯤꯕ ꯑꯗꯨꯗ ꯔꯥꯖꯀꯨꯃꯥꯔꯗ ꯍꯥꯏꯐꯦꯠ ꯌꯦꯡꯖꯔꯒ ꯄꯣꯠꯁꯤꯡꯗꯨ ꯄꯤꯔꯛꯄ ꯃꯇꯝꯗ ꯔꯥꯖꯀꯨꯃꯥꯔꯒꯤ ꯅꯤꯡꯊꯤꯔꯕ ꯁꯛꯐꯝ ꯑꯗꯨ ꯍꯦꯛ ꯎꯖꯔꯨꯔꯦ꯫ ꯃꯗꯨꯗ ꯃꯍꯥꯛ ꯃꯇꯨ ꯆꯨꯡꯂꯗꯨꯅ ꯍꯥꯏꯐꯦꯠ ꯏꯀꯥꯏꯕ ꯅꯨꯡꯁꯤꯕ ꯐꯥꯎꯈꯤ꯫ ꯃꯈꯣꯏ ꯑꯅꯤꯅ ꯌꯦꯡꯅꯔꯤꯕ ꯃꯤꯠꯌꯦꯡ ꯑꯗꯨ ꯃꯨꯅꯤ ꯒꯧꯇꯝꯅ ꯎꯔꯒ ꯈꯜꯂꯤ, "ꯑꯩꯒꯤ ꯏꯆꯥꯅꯨꯄꯤ ꯑꯁꯤꯒꯤ ꯃꯔꯥꯏꯕꯛ ꯑꯁꯤꯕꯨ ꯀꯔꯝ ꯊꯣꯛꯂꯒꯗꯒꯦ? ꯃꯈꯣꯏ ꯑꯅꯤꯒꯤ ꯉꯁꯤꯒꯤ ꯃꯤꯠꯌꯦꯡꯗ ꯆꯟꯅꯈ꯭ꯔꯤꯕ ꯄꯥꯈꯣꯡ ꯑꯁꯤꯗꯤ ꯐꯣꯡꯕ ꯉꯝꯂꯔꯣꯏꯗꯕ ꯄꯨꯟꯁꯤꯒꯤ ꯑꯣꯏꯕ ꯄꯥꯈꯣꯡꯅꯤ꯫ ꯑꯗꯨꯒ ꯑꯩꯗꯤ ꯃꯨꯅꯤ ꯂꯥꯏꯅꯤꯡꯕꯅꯤ꯫ ꯃꯇꯧ ꯀꯔꯝꯅ ꯑꯩꯅ ꯄꯣꯛꯆꯕ ꯏꯆꯥꯅꯨꯄꯤꯅ ꯅꯤꯡꯊꯧ ꯀꯣꯅꯨꯡꯗ ꯔꯥꯖꯀꯨꯃꯥꯔꯒꯤ ꯔꯥꯅꯤ ꯑꯣꯏꯕꯗ ꯔꯥꯖꯀꯨꯃꯥꯔ ꯑꯁꯤꯅ ꯀꯌꯥꯝ ꯀꯨꯏꯅ ꯃꯥꯕꯨ ꯂꯨꯅ ꯇꯧꯕꯤꯒꯗꯧꯔꯤꯕꯅꯣ? ꯑꯗꯨꯕꯨ ꯕꯤꯙꯤ ꯀꯧꯕ ꯂꯥꯏ ꯃꯥꯅꯕꯨ ꯇꯝꯕꯤꯈ꯭ꯔꯕꯗꯤ ꯑꯩꯅ ꯐꯅ ꯊꯤꯡꯂꯕꯁꯨ ꯌꯥꯔꯔꯣꯏ꯫ ꯅꯨꯄꯤ ꯍꯥꯏꯕꯁꯤꯗꯤ ꯏꯁꯤꯡꯒ ꯄꯥꯡꯈꯛ ꯑꯣꯏꯕꯤꯅꯤ꯫ ꯏꯁꯤꯡꯗꯤ ꯍꯥꯞꯂꯨꯕ ꯄꯥꯇ꯭ꯔꯒꯤ ꯃꯆꯨ ꯃꯥꯟꯅꯗ꯭ꯔꯕꯁꯨ ꯏꯁꯤꯡꯒꯤ ꯃꯍꯥꯎꯗꯤ ꯃꯥꯡꯕ ꯂꯩꯇꯕꯒꯨꯝ ꯅꯨꯄꯤꯗꯤ ꯂꯩꯐꯝ ꯇꯤꯟꯅꯗ꯭ꯔꯕꯁꯨ ꯃꯈꯣꯏꯒꯤ ꯃꯒꯨꯟꯗꯤ ꯃꯥꯡꯕ ꯂꯩꯇꯦ꯫ ꯑꯗꯨꯅ ꯏꯁꯣꯔꯅ ꯇꯝꯕꯤꯕ ꯑꯃ ꯂꯩꯔꯝꯂꯒꯅꯤ ꯈꯟꯗꯨꯅ ꯊꯣꯏꯅ ꯆꯦꯛꯁꯤꯟꯅ ꯃꯈꯣꯏ ꯑꯅꯤꯒꯤ ꯃꯔꯝꯗ ꯌꯦꯡꯍꯧꯕ ꯇꯧꯗꯅ ꯇꯨꯃꯤꯟꯅ ꯂꯩꯈꯤ꯫ ꯅꯨꯃꯤꯠ ꯈꯨꯗꯤꯡ ꯔꯥꯖꯀꯨꯃꯥꯔ ꯃꯨꯅꯤꯒꯤ ꯑꯥꯁ꯭ꯔꯝꯗ ꯂꯥꯛꯂꯤ꯫ ꯃꯍꯥꯛ ꯃꯨꯅꯤ ꯀꯨꯃꯥꯔꯤꯒꯤ ꯋꯥꯈꯜꯗ ꯇꯨꯝꯕ ꯆꯥꯕ ꯀꯥꯎꯈ꯭ꯔꯦ꯫ ꯅꯣꯡꯃꯇ ꯋꯥ ꯍꯧꯗꯣꯛꯆꯕ ꯉꯝꯗ꯭ꯔꯕꯁꯨ ꯃꯅꯥꯛꯇ ꯆꯠꯇꯨꯅ ꯃꯨꯅꯤ ꯀꯩꯅꯥꯒꯤ ꯃꯁꯛ ꯎꯍꯧꯗꯕ ꯉꯝꯁꯤꯜꯂꯛꯇ꯭ꯔꯦ꯫ ꯃꯈꯣꯏ ꯑꯅꯤꯒꯤ ꯃꯇꯧ ꯑꯁꯤ ꯑꯉꯛꯄ ꯑꯣꯏꯈ꯭ꯔꯦ꯫ ꯃꯨꯅꯤ ꯀꯩꯅꯥꯅꯁꯨ ꯔꯥꯖꯀꯨꯃꯥꯔ ꯂꯥꯛꯇꯕ ꯅꯨꯃꯤꯠꯇ ꯃꯁꯥꯗ ꯑꯋꯥꯠꯄ ꯄꯣꯠ ꯑꯃ ꯂꯩꯕꯒꯨꯝ ꯃꯁꯥꯗꯨ ꯏꯍꯥꯡ ꯍꯥꯡꯕꯒꯨꯝ ꯅꯨꯡꯉꯥꯏꯐꯝ ꯈꯪꯗꯅ ꯇꯨꯐꯛ ꯇꯨꯐꯥꯏ ꯆꯟꯅ ꯂꯩꯕꯗꯨ ꯎꯔꯒ ꯃꯨꯅꯤ ꯀꯨꯃꯥꯔ ꯃꯕꯨꯡꯁꯤꯡ ꯑꯗꯨꯅ ꯃꯆꯟꯕꯨ ꯌꯦꯡꯖꯔꯒ, "ꯏꯕꯦꯝꯃ, ꯅꯍꯥꯛꯄꯨ ꯀꯔꯤ ꯇꯧꯔꯕꯒꯦ? ꯅꯁꯥ ꯅꯨꯡꯉꯥꯏꯇꯕ ꯌꯥꯎꯕ꯭ꯔꯥ ꯍꯪꯖꯩ"꯫ ꯃꯈꯣꯏꯅ ꯂꯨꯅ ꯇꯧꯖꯕꯤ ꯃꯆꯟ ꯑꯣꯏꯕꯤ ꯃꯍꯥꯛꯅ ꯑꯋꯥꯕꯒꯤ ꯁꯛꯂꯣꯟ ꯂꯧꯔꯤꯕꯗꯨ ꯎꯖꯔꯒ ꯃꯨꯅꯤ ꯀꯨꯃꯥꯔꯁꯤꯡꯒꯤ ꯊꯃꯣꯏꯗꯨ ꯅꯨꯡꯉꯥꯏꯔꯝꯗꯦ꯫ ꯃꯈꯣꯏ ꯃꯌꯥꯝꯅ ꯃꯆꯟ ꯑꯣꯏꯕꯤ ꯃꯍꯥꯛꯅ ꯅꯨꯡꯉꯥꯏꯇ꯭ꯔꯤꯕꯒꯤ ꯃꯔꯝ ꯈꯪꯅꯤꯡꯂꯝꯃꯤ꯫ ꯑꯗꯨꯕꯨ ꯃꯔꯝ ꯈꯪꯕ ꯉꯝꯈꯤꯗꯦ꯫ ꯃꯔꯝ ꯑꯁꯤ ꯃꯨꯟꯅ ꯈꯪꯂꯤꯕꯗꯤ ꯒꯧꯇꯝ ꯀꯧꯕ ꯃꯨꯅꯤ ꯑꯁꯤꯇꯅꯤ꯫ ꯃꯤꯑꯣꯏꯕꯒꯤ ꯃꯤꯠꯀꯤ ꯃꯤꯠꯌꯦꯡꯗ ꯃꯈꯣꯏꯅ ꯈꯜꯂꯤꯕ ꯋꯥꯈꯜ ꯑꯗꯨ ꯈꯪꯕ ꯉꯝꯕꯅ ꯃꯍꯥꯛꯇꯤ ꯈꯪꯕ ꯉꯝꯃꯤ꯫ ꯑꯗꯨꯕꯨ ꯃꯨꯅꯤ ꯑꯁꯤꯅ ꯃꯤꯑꯣꯏꯕꯒꯤ ꯅꯨꯡꯗ ꯆꯦꯜꯂꯤꯕ ꯋꯥꯈꯜ ꯑꯃꯁꯨꯡ ꯖꯤꯕꯒꯤ ꯄꯤ ꯄꯥ ꯑꯣꯏꯕꯒꯤ ꯃꯔꯝ ꯃꯨꯟꯅ ꯈꯪꯕꯅ ꯃꯥꯅ ꯋꯥꯐꯝ ꯑꯁꯤ ꯀꯅꯥꯒꯤ ꯃꯐꯝꯗ ꯍꯥꯏꯈꯤꯗꯦ꯫ ꯂꯩꯔꯤꯕ ꯃꯈꯣꯏ ꯈꯨꯗꯤꯡꯃꯛꯅ ꯃꯨꯅꯤ ꯀꯩꯅꯥꯒꯤ ꯑꯋꯥꯕꯒꯤ ꯁꯔꯨꯛ ꯌꯥꯗꯨꯅ ꯃꯔꯝꯗꯤ ꯈꯪꯅꯤꯡꯂꯝꯃꯤ꯫ ꯑꯗꯨꯕꯨ ꯃꯈꯣꯏꯁꯨ ꯃꯆꯟ ꯑꯣꯏꯕꯅ ꯃꯉꯣꯟꯗ ꯍꯪꯗꯨꯅ ꯑꯁꯦꯡꯕ ꯈꯪꯕꯗꯤ ꯉꯝꯈꯤꯗꯦ꯫
asumna lairakpana nongmadi Rajkumar sagol tongduna arsha maduda thunglari Rajkumar bu hek uzabada muni kainagi thamuidu awaba koktuna ising puthokserga Rajkumar gi makhong samthoksari aduga ayingba ising puthokserga pijari aduga amunba uhai lauthokserga Rajkumar gi mafamda pijari madu Rajkumar na laujaraga ising thaksari uhai sajari aduga makhoyenigi mamit ani adudi nungsiba prem gi miyengda yengnajari makhoyenigi nungsina yengnariba adu mabung oiraba muni kumar singh aduna uzaraga khanjaraki aikhoi gi isana sina nahan makhai safam thapam khangdana leiramlaga ngasi Rajkumar si lakpadagi mapungda nungaijaba phauduna mamon nungaijaba mau uliba sidi nahan makhai magi saliba pakhong adu aikhoina phongba ngamdrabasu ngasidi Rajkumar si lakpiduna aikhoina khangdaba pakhong phongbibagi damak aikhoina kari mana pigani adu aikhoidi muni kumar singni aikhoina pigadoriba mana sibu mana punsi supa manakta thambirabadi aikhoigidi laibak phaba haibadu oigadoribani madunatana bonda leibi muni kainani khanduna mabu miraiba tholakpa matamda aikhoigi thamoida isangi damak karisu tawjaba ngamdana pambom tingba ngamdana sangna thamoi khudum suduna leiba tarabadi maduna karam tawba asumna khanaduna mapuning sing adu yamna wana masan gianingba apamba thungnaba muni kumar singi thamoi sing adu awabagi saruk oiki nomida adudagi muni kumar sing aduna masan boluna tawjaba henki makhoina masan gi damak mathamoida asumna khanki aikhoina matik sabani pa mamam oiram labadi isan gi apambada ibung sing aikhoi leiri nangi naning tawjau hairam gadabani adu aikhoidi aikhoidagi hena tonba misa amamuk leiram laroi khanjaduna ishwar gi nam sonduna leijari ba aikhoina ningthaugi maja ibungo Rajkumar da isan bu karamna ibema nahangna ningjaba thungjaro haina isin singa sina yathang pi gadori bano onthona thina tambiram khrabai khogi laibangi haina raga masa masa gi nongda muninda tawduna lona lona tumin mamitigi mapi sintharaga magi mathau tawnari makhoigi thamoida asumna khali nongmata maning thunganjaba ngamdraba aikhoina isan gi apamba ningbabu karamna khamgani amaromda jibagi athoiba lambi di nungsiba prema sina athoiba lambi ni su hairi masibu aikhoina mabungi haiduna karamna thingadori bano aikhoina ngamba haibabu asoiba ranbada sap tawjaba masinatana karisu upai leiti aduna taibang sembi bai bungo nafamda nana aikhoigi irakta poksabi laibak thirabi isan asimatati nafamda sinajarabani ibungo na matam laibak khibikta mahakpu thaujan biduna ngakpi senbiu hairaga muni kumar singi mathamuidu khanpham khangdana masanupibu ishwargi mafamda sinajaraki asumna Rajkumar amadi Sidambari kaubi muni kaina asina nungsinaba horakle Rajkumar asina su muni kainabu nongmata udaba ngamlaktri aduga Sidambari kaubi kaina asina su Rajkumar asibu nongmata laktabada laifam chafam khangdana leiribadu uraga muni kumar singi thamuidu awaba hekta oiki aduga masan kainana Rajkumar lakpaga harau harau leibadu yengjaraga makhoigi mathamoi singadu yamna nungaijarami haujikti makhoi animak thamoi masak khangnaduna matam ahangba phangbada wari sanaba horagle Rajkumar na ibemabu yengjaraga hairaki ibema mataw asum tawna kayam kuina laikhisi hairibano ibemana pakhang imang thaduna aigi mongba iran yaida lengbigadaba karamba phaba thajano takpirogaba ngaingamdraba thamoi asina ningongi khanbiriba wakhalbu khanganbiba matam oidribra haina pakhangi yawama pawbu ningon oibi mafamda pawhangjaraki pakhangi wadu targa ningon oibigi thamoigi wabu pakhumjaraki isabi bungo nungsiba nanaw laibak thibibu pamu nakada pubige khanbiribadu naken thana loikraba basanta thana pankhalakpa
ꯍꯧꯔꯤꯕ ꯎꯄꯥꯟ ꯎꯄꯥꯟꯁꯤꯡꯅ ꯑꯅꯧꯕ ꯌꯦꯅꯤꯡ ꯆꯣꯡꯕ ꯊꯥ ꯖꯤꯕꯁꯤꯡꯒꯤ ꯃꯐꯝꯗ ꯋꯥꯈꯜꯒꯤ ꯃꯌꯣꯟ ꯆꯣꯡꯕ ꯊꯥ ꯐꯥꯏꯔꯦꯟ ꯊꯥꯅ ꯂꯥꯛꯄꯗ ꯄꯥꯝꯃꯨꯕ ꯇꯨꯡ ꯏꯟꯖꯗꯨꯅ ꯄꯥꯝꯃꯨ ꯁꯦꯕꯥ ꯇꯧꯖꯕ ꯄꯤꯅꯕꯤꯌꯨ ꯍꯥꯏꯔꯒ ꯃꯃꯤꯠꯇꯒꯤ ꯃꯄꯤ ꯇꯥꯔꯒ ꯃꯕꯨꯡꯉꯣꯒꯤ ꯃꯈꯣꯡ ꯁꯣꯛꯆꯈꯤ ꯃꯥꯒꯤ ꯃꯇꯧ ꯑꯗꯨ ꯎꯖꯔꯒ ꯖꯨꯕ꯭ꯔꯥꯖꯀꯤ ꯊꯃꯣꯏꯗꯨ ꯅꯨꯖꯥꯕꯨ ꯍꯦꯟꯅ ꯅꯨꯡꯁꯤꯔꯛꯇꯨꯅ ꯃꯨꯟꯅ ꯌꯦꯡꯖꯗꯨꯅ ꯂꯩꯈꯤ ꯃꯥꯒꯤ ꯃꯇꯧ ꯑꯗꯨꯗ ꯃꯨꯅꯤ ꯀꯨꯃꯥꯔꯤꯅ ꯑꯁꯨꯝꯅ ꯍꯥꯏꯖꯔꯛꯈꯤ ꯅꯅꯥꯏ ꯑꯩꯗꯤ ꯕꯣꯟ ꯑꯁꯤꯗ ꯆꯥꯎꯖꯕꯤꯅꯤ ꯀꯣꯅꯨꯡꯒꯤ ꯆꯠꯅꯔꯣꯟ ꯈꯪꯖꯗ꯭ꯔꯤꯕꯤꯅꯤ ꯑꯩꯍꯥꯛꯄꯨ ꯏꯕꯨꯡꯉꯣꯅ ꯀꯣꯅꯨꯡꯗ ꯄꯨꯕꯤꯗꯨꯅ ꯊꯝꯕꯤꯔꯕ ꯃꯇꯝꯗ ꯆꯠꯅꯔꯣꯟ ꯈꯪꯗ꯭ꯔꯕꯤ ꯑꯩꯍꯥꯛ ꯑꯁꯤꯕꯨ ꯆꯠꯅꯕꯤ ꯈꯪꯗꯕꯤ ꯅꯨꯄꯤ ꯑꯣꯏꯗꯨꯅ ꯃꯄꯨꯒꯤ ꯑꯋꯥ ꯃꯩꯁꯥ ꯂꯥꯡꯒꯗ꯭ꯔꯥ ꯍꯥꯏꯅ ꯈꯟꯖꯕꯗ ꯅꯅꯥꯏꯒꯤ ꯊꯃꯣꯏ ꯑꯁꯤ ꯅꯣꯡꯃꯇ ꯄꯣꯊꯥꯖꯕ ꯉꯝꯖꯗꯦ ꯑꯗꯨꯒ ꯏꯕꯨꯡꯉꯣ ꯅꯪꯕꯨ ꯅꯨꯡꯁꯤꯖꯔꯤꯕ ꯑꯁꯤꯗꯒꯤꯁꯨ ꯅꯥꯟꯊꯣꯛꯆꯕ ꯉꯝꯖꯗꯦ ꯅꯅꯥꯏꯒꯤ ꯑꯋꯥꯕ ꯋꯥꯈꯜ ꯑꯁꯤ ꯅꯨꯡ ꯑꯅꯤꯒꯤ ꯃꯔꯛꯇ ꯍꯥꯕꯨ ꯑꯣꯏꯈ꯭ꯔꯦ ꯍꯌꯦꯡ ꯅꯅꯥꯏꯅ ꯑꯁꯣꯏꯕ ꯊꯧꯒꯜꯂꯣꯟꯗ ꯃꯖꯥ ꯏꯕꯨꯡꯉꯣꯒꯤ ꯑꯋꯥꯕ ꯃꯩꯁꯥ ꯂꯥꯡꯒꯗ꯭ꯔꯥ ꯈꯟꯖꯕꯗ ꯅꯅꯥꯏꯒꯤ ꯊꯃꯣꯏꯁꯤ ꯃꯤꯀꯨꯞ ꯑꯃꯠꯇ ꯄꯣꯊꯥꯖꯕ ꯉꯝꯖꯗꯦ ꯅꯅꯥꯏꯗꯤ ꯕꯣꯟꯗ ꯂꯩꯖꯕꯤ ꯑꯆꯝꯕ ꯐꯤꯖꯦꯠꯅ ꯂꯩꯇꯦꯡꯖꯕꯤꯅꯤ ꯑꯗꯨꯒ ꯃꯖꯥ ꯏꯕꯨꯡꯉꯣꯒꯤ ꯀꯣꯅꯨꯡꯗꯤ ꯑꯀꯦ ꯑꯃꯧꯅ ꯁꯥꯒꯣꯟꯅꯗꯨꯅ ꯂꯩꯔꯤꯕꯅꯤ ꯑꯗꯨꯅ ꯏꯃꯥ ꯃꯍꯥꯔꯥꯅꯤ ꯑꯃꯗꯤ ꯏꯄꯥ ꯅꯤꯡꯊꯧꯒꯤ ꯃꯥꯏ ꯊꯤꯒꯗꯕ ꯂꯩꯔꯕꯗꯤ ꯏꯕꯨꯡꯉꯣꯅ ꯅꯅꯥꯏꯒꯤꯗꯃꯛ ꯐꯪꯕꯤꯔꯛꯀꯗꯕ ꯑꯋꯥꯕ ꯆꯩꯅꯥꯁꯤꯡ ꯑꯗꯨꯕꯨ ꯅꯅꯥꯏ ꯑꯩꯅ ꯍꯥꯟꯅ ꯈꯟꯊꯖꯔꯨꯔꯒ ꯑꯋꯥꯕ ꯋꯥꯈꯜꯅ ꯅꯅꯥꯏ ꯑꯩꯗꯤ ꯑꯍꯤꯡ ꯅꯨꯡꯊꯤꯜ ꯑꯅꯤꯃꯛꯇ ꯋꯥꯈꯜꯒꯤ ꯄꯣꯂꯨꯝ ꯄꯨꯗꯨꯅ ꯂꯩꯖꯔꯤꯕꯅꯤ ꯑꯗꯨꯒ ꯑꯃꯅ ꯃꯖꯥ ꯏꯕꯨꯡꯉꯣꯕꯨ ꯎꯖꯔꯨꯕ ꯅꯨꯃꯤꯠ ꯑꯗꯨꯗꯒꯤ ꯑꯩꯒꯤ ꯊꯃꯣꯏ ꯑꯁꯤꯅ ꯀꯔꯤꯒꯤ ꯃꯇꯤꯛ ꯆꯥꯗꯅ ꯃꯖꯥ ꯏꯕꯨꯡꯉꯣꯕꯨ ꯅꯨꯡꯁꯤꯔꯤꯕꯅꯣ ꯈꯟꯖꯔꯨꯔꯒ ꯏꯁꯥ ꯏꯊꯟꯇ ꯋꯥꯍꯪ ꯀꯌꯥ ꯀꯌꯥ ꯍꯪꯖꯗꯨꯅ ꯄꯥꯎꯈꯨꯝꯗꯤ ꯐꯪꯗꯅ ꯂꯩꯖꯔꯤꯕ ꯑꯩꯍꯥꯛꯅꯤ ꯃꯖꯥ ꯏꯕꯨꯡꯉꯣ ꯅꯅꯥꯏꯒꯤ ꯋꯥꯈꯜ ꯑꯁꯤ ꯄꯣꯊꯥꯐꯝ ꯈꯪꯖꯗꯦ ꯅꯅꯥꯏꯅ ꯍꯟꯗꯛꯀꯤ ꯃꯄꯣꯛ ꯑꯁꯤꯗ ꯏꯕꯨꯡꯉꯣ ꯅꯍꯥꯛꯀꯤ ꯁꯦꯕꯥ ꯇꯧꯕ ꯐꯪꯖꯍꯧꯗ꯭ꯔꯕꯁꯨ ꯍꯌꯦꯡꯃꯨꯛꯀꯤ ꯃꯄꯣꯛꯇ ꯅꯅꯥꯏ ꯑꯩꯅ ꯅꯤꯡꯊꯧꯒꯤ ꯃꯖꯥ ꯏꯕꯦꯝ ꯑꯣꯏꯅ ꯄꯣꯛꯇꯨꯅ ꯏꯕꯨꯡꯉꯣꯒꯤ ꯁꯦꯕꯥ ꯃꯄꯨꯡ ꯐꯥꯅ ꯇꯧꯖꯕ ꯉꯝꯕ ꯄꯤꯅꯕꯤꯌꯨ ꯑꯁꯨꯝ ꯍꯥꯏꯅ ꯔꯥꯖꯀꯨꯃꯥꯔꯕꯨ ꯌꯦꯡꯖꯔꯒ ꯀꯞꯆꯔꯛꯈꯤ ꯏꯕꯦꯝꯃꯅ ꯇꯧꯔꯤꯕ ꯃꯇꯧ ꯑꯗꯨ ꯎꯔꯒ ꯔꯥꯖꯀꯨꯃꯥꯔꯅ ꯏꯕꯦꯝꯃ ꯀꯔꯤ ꯃꯇꯧꯅꯣ ꯅꯪꯅ ꯍꯥꯏꯔꯤꯕ ꯋꯥꯐꯝ ꯑꯗꯨꯕꯨ ꯑꯩꯒꯤ ꯊꯋꯥꯏ ꯋꯥꯅꯕ ꯑꯣꯏꯅ ꯊꯣꯛꯈ꯭ꯔꯦ ꯑꯩꯅ ꯉꯁꯤ ꯉꯥꯜꯂꯤꯕ ꯅꯨꯃꯤꯠ ꯊꯥ ꯑꯁꯤꯕꯨ ꯁꯈꯤ ꯊꯝꯗꯨꯅ ꯋꯥꯁꯛꯂꯤ ꯀꯔꯤꯒꯨꯝꯕ ꯑꯩꯅ ꯅꯪꯕꯨ ꯊꯃꯣꯏ ꯁꯦꯡꯅ ꯅꯨꯡꯁꯤꯖꯕꯃꯛꯇ ꯑꯣꯏꯔꯕꯗꯤ ꯄꯨꯝꯅꯃꯛꯇꯒꯤ ꯍꯦꯟꯅ ꯂꯝꯆꯠ ꯐꯖꯕꯤ ꯅꯪꯕꯨ ꯍꯦꯛ ꯎꯖꯈꯤꯕ ꯃꯤꯀꯨꯞ ꯑꯗꯨꯗꯒꯤ ꯑꯩꯒꯤ ꯊꯋꯥꯏ ꯑꯣꯏꯈ꯭ꯔꯕꯤ ꯅꯍꯥꯛꯄꯨ ꯊꯥꯗꯣꯛꯇꯨꯅ ꯑꯩꯅ ꯃꯐꯝ ꯀꯩꯗꯁꯨ ꯆꯠꯈ꯭ꯔꯔꯣꯏ ꯅꯪꯕꯨ ꯄꯨꯟꯁꯤ ꯆꯨꯞꯄ ꯊꯥꯗꯣꯛꯂꯣꯏ ꯅꯪꯅ ꯀꯔꯤꯒꯤ ꯑꯩꯕꯨ ꯆꯤꯡꯅꯔꯤꯕꯅꯣ ꯃꯤꯑꯣꯏꯕꯒꯤ ꯊꯃꯣꯏꯗꯤ ꯏꯁꯣꯔꯒꯤ ꯃꯁꯛꯅꯤ ꯍꯥꯏꯅꯔꯤꯕꯅꯤ ꯑꯁꯤꯒꯨꯝꯕ ꯊꯃꯣꯏ ꯑꯁꯤ ꯑꯃꯒ ꯑꯃꯒ ꯈꯦꯠꯅꯩ ꯑꯩꯒꯤ ꯏꯁꯣꯔꯒꯤ ꯃꯟꯗꯤꯔ ꯑꯣꯏꯔꯕ ꯊꯃꯣꯏ ꯑꯁꯤꯅ ꯅꯪꯇꯕꯨ ꯅꯨꯡꯁꯤꯖꯔꯨꯕꯅ ꯅꯍꯥꯛꯄꯨ ꯑꯃꯨꯛ ꯍꯟꯅ ꯊꯥꯗꯣꯛꯆꯕ ꯉꯝꯂꯣꯏꯗꯧꯔꯤꯕꯅꯤ ꯀꯔꯤꯒꯨꯝꯕ ꯅꯪꯅ ꯑꯩꯕꯨ ꯊꯥꯗꯣꯛꯄꯤꯒꯦ ꯈꯜꯂꯕꯗꯤ ꯏꯁꯣꯔ ꯂꯩꯇ꯭ꯔꯕ ꯃꯟꯗꯤꯔ ꯑꯣꯏꯗꯨꯅ ꯍꯥꯡꯅ ꯂꯩꯍꯧꯕ ꯇꯥꯕꯅꯤ ꯑꯗꯨꯝꯅ ꯑꯃꯨꯛ ꯍꯥꯏꯗꯨꯅ ꯑꯩꯒꯤ ꯊꯃꯣꯏꯕꯨ ꯋꯥꯍꯟꯕꯤꯔꯒꯅꯨ ꯍꯥꯏꯔꯛꯈꯤ ꯔꯥꯖꯀꯨꯃꯥꯔꯒꯤ ꯅꯨꯡꯁꯤꯖꯕ ꯋꯥꯐꯝ ꯑꯗꯨ ꯇꯥꯔꯒ ꯃꯨꯅꯤ ꯀꯩꯅꯥꯅ ꯀꯞꯂꯗꯨꯅ ꯃꯕꯨꯡꯉꯣꯒꯤ ꯃꯈꯣꯡ ꯀꯣꯟꯗꯨꯅ ꯍꯤꯡꯅ ꯍꯤꯡꯅ ꯀꯞꯆꯔꯛꯈꯤ ꯔꯥꯖꯀꯨꯃꯥꯔꯅ ꯃꯇꯧ ꯑꯗꯨꯗ ꯃꯊꯃꯣꯏ ꯄꯨꯕ ꯉꯝꯖꯗꯅ ꯃꯨꯅꯤ ꯀꯩꯅꯥꯕꯨ ꯀꯣꯡꯈꯠꯄꯤꯗꯨꯅ ꯆꯦꯠꯅ ꯀꯣꯟꯁꯤꯟꯕꯤꯗꯨꯅ ꯃꯈꯣꯏ ꯑꯅꯤꯃꯛ ꯀꯞꯃꯤꯟꯅꯈꯤ ꯃꯕꯨꯡꯉꯣ ꯆꯠꯈ꯭ꯔꯕꯗ ꯃꯨꯅꯤ ꯀꯩꯅꯥ ꯑꯗꯨꯅ ꯃꯕꯨꯡꯉꯣꯒꯤ ꯃꯐꯝꯗ ꯅꯥꯀꯦꯟ ꯊꯥꯅ ꯂꯣꯏꯈ꯭ꯔꯕꯗ ꯕꯥꯁꯟꯇ ꯊꯥꯅ ꯂꯥꯛꯄꯗ ꯃꯕꯨꯡꯉꯣꯒꯤ ꯃꯇꯨꯡ ꯏꯟꯖꯒꯦ ꯍꯥꯏꯈꯤꯕꯗꯨ ꯅꯤꯡꯁꯤꯡꯖꯔꯒ ꯃꯁꯥꯒꯤ ꯑꯁꯣꯟꯕ ꯃꯄꯣꯛ ꯑꯗꯨꯒꯤꯗꯃꯛ ꯈꯟꯖꯔꯒ ꯂꯣꯟꯅ ꯂꯣꯟꯅ ꯀꯞꯆꯔꯤ ꯑꯁꯣꯝꯗꯁꯨ ꯅꯤꯡꯊꯧꯒꯤ ꯃꯆꯥ ꯔꯥꯖꯀꯨꯃꯥꯔꯅ ꯃꯥꯅ ꯅꯨꯡꯁꯤꯖꯕꯤ ꯏꯕꯦꯝ ꯑꯗꯨꯅ ꯍꯥꯏꯍꯧꯕ ꯉꯥꯡꯍꯧꯕ ꯋꯥꯔꯤꯁꯤꯡ ꯑꯗꯨ ꯃꯥꯒꯤ ꯅꯥꯀꯣꯡꯗ ꯇꯠꯇꯅ ꯇꯥꯗꯨꯅ ꯑꯍꯤꯡ ꯇꯨꯝꯕ ꯌꯥꯗꯅ ꯂꯩꯈꯤ ꯃꯥꯅ ꯈꯜꯂꯤ ꯉꯁꯤ ꯃꯥꯅ ꯍꯥꯏꯍꯧꯔꯤꯕ ꯑꯩꯗꯤ ꯕꯣꯟꯗ ꯆꯥꯎꯖꯕꯤꯅꯤ ꯀꯣꯅꯨꯡꯒꯤ ꯆꯠꯅꯕꯤ ꯊꯧꯒꯜꯂꯣꯟ ꯕꯦꯕꯥꯔ ꯀꯔꯤꯁꯨ ꯈꯪꯖꯗ꯭ꯔꯤꯕꯤꯅꯤ ꯅꯅꯥꯏꯅ ꯏꯕꯨꯡꯉꯣꯒꯤ ꯁꯦꯕꯥ ꯇꯧꯖꯕꯗ ꯑꯁꯣꯏꯕ ꯑꯔꯥꯟꯕ ꯌꯥꯎꯔꯛꯇꯨꯅ ꯏꯕꯨꯡꯉꯣꯒꯤ ꯑꯋꯥꯕ ꯑꯣꯏꯔꯛꯀꯗ꯭ꯔꯥ ꯍꯥꯏꯅ ꯆꯤꯡꯅꯖꯕ ꯋꯥꯐꯝ ꯊꯝꯂꯛꯈꯤꯕ ꯑꯗꯨ ꯅꯤꯡꯁꯤꯡꯂꯒ ꯖꯨꯕ꯭ꯔꯥꯖ ꯑꯗꯨꯁꯨ ꯑꯍꯤꯡ ꯇꯨꯝꯕ ꯌꯥꯗꯅ ꯋꯥꯈꯜ ꯈꯟꯗꯨꯅ ꯃꯥꯅ ꯉꯁꯤ ꯍꯧꯗꯣꯛꯂꯛꯂꯤꯕ ꯋꯥꯐꯝ ꯑꯁꯤ ꯑꯆꯨꯝꯕꯗꯤ ꯑꯣꯏ ꯍꯥꯏꯕꯕꯨ ꯏꯁꯣꯔꯅ ꯀꯔꯝꯅꯕꯨ ꯇꯝꯕꯤꯔꯝꯒꯗꯣꯔꯤꯕꯅꯣ ꯈꯟꯖꯗꯨꯅ ꯃꯄꯨꯛꯅꯤꯡꯗꯨ ꯑꯋꯥꯕ ꯑꯣꯏꯈꯤ ꯅꯣꯡꯉꯥꯜꯂꯕꯗ ꯃꯄꯥ ꯅꯤꯡꯊꯧꯅ ꯃꯆꯥꯅꯤꯄꯥꯕꯨ ꯀꯧꯁꯤꯜꯂꯗꯨꯅ ꯍꯥꯏꯔꯛꯈꯤ ꯅꯍꯥꯛꯅ ꯃꯇꯝ ꯑꯌꯥꯝꯕꯗ ꯕꯣꯟꯗ ꯆꯠꯇꯨꯅ ꯃꯇꯝ ꯂꯦꯜꯂꯤ ꯍꯧꯖꯤꯛ ꯅꯍꯥꯛ ꯂꯩꯕꯥꯛꯀꯤ ꯊꯧ ꯄꯨꯕ ꯃꯇꯝ ꯑꯣꯏꯁꯤꯜꯂꯛꯂꯤ
aduna ipana Mansu leibaki ningthaugi majai be mamalabu imau oige khale mapa ningthau adusu ai yamna nungsinakhraba marupni mahak aihak naha oiringaidagi masai sa pinaduna ngai sen oina si haina khibana aina magi masanupi bu imau oige hairudrabadi aikoi ani ge marakta nungsinadaba haibadu soidana oiragani aduna nangna nanai singaloinana Mansu kauba desta satuna Rajkumari malabu yenglu so hairakhi mapa ningthaugi wadu taraga Rajkumar gi kokta brajana tabugum awaba mai salangki magi matawadu uraga ningthauna aina hairiba sida nangna kari khanduna nungaitaba mawong ulibano hanglaklabada Rajkumar na makhut ani lonajaraga haijarakhi Pabung Maharaj nanai nasadi pabung ge adugumba akanba wasak ama lei haiba khangdabana kanagumbi amagi mafamda anganba numit thabu panduna wasak saruri nanai gi wasak asimatadi ngaksaningi magi waru taraga mapabung Maharaj gi thamoidu puba ngamdana lektharakhi amuk hana hawalakhidre mapagi mawng aduda Rajkumar su awaba saina phangle masana haijarakhi Pabung Maharaj nanai bu oktabana sani haina khanbiganu Pabung na hana sigumba waram mama lai haina takpiram labadi nasana pabung gi yathang ngaksaram gadobani adubu nanai nasana asumba sengba dubak pabung gi nafamda hangasjabada pabung gi thamoina nasa ai busu nungsijabana nasa gi aningba busu yaihan ingdabana thamoi maisak oina haidokhiwa fambu ngaksaningba pabungna nasa ai bu mona yenglamlaga sangsar thadokhiba sibu nasa oiba aina karamnabu khangduna hinghaugadoribano hairaga mahak kablakli magi kapagi khonjal taraga konungda lairiba pumnamangna sensilaktuna tawriba mawong asidi kari mawongno haina duna mayam pumnamak kamnarakli asumna ningthaugi mathau mangam pumnamak loirabada Rajkumar gi thamoida nungaifam khangdana laikhi mahakna khanki aigi wasak ngangnabagi damakta ipana magi wasak adugi damak aingonda kari hairamdana masamak wasak ngaksaba ngamdrabani pani khanduna mathwai thakhiba simaktana ipana aibu penbiba masa haibadu oiramgadra penbidaba masa ama oiduna lehaurabani khanduna Rajkumar gi thamoi nungaifam khangdana punsidu lenba horakli adubu mana khanki ipana haiba matam adudadi aina apambadu hairubadagi magi thamoi kaiduna masai gi apamba wasaksu kahningdabadagi ningba kaina sikhibani ipana hana hairamlabadi ehak ipana haiba yelamgadobani adubu laina tamkhibana gi nungsijabi magi mafamda wasak parai thamkhibana amu hana wasakti thugaira roi khanki asomdana Mansu leibaki Rajkumari mala haujik mathot karakpi mapung marai pharabi Rajkumari ama oirakle mahakti mabu pokpa mapabung na khanganbadagi angang oringaidagi hauna Rajkumar Aditya gi wakhanda tauduna laikhi adubu nomatasu Rajkumar Aditya na magi manakta laktuna amadi manai tharaktuna magi mapau amata tahan khibalaiti aduna mapuning adu yamna wajaki karigumba mabu hundok piramduna atopa Rajkumari amaga khangnaba yaurabra adum oiramba thoklabadi ai laibangna karam thokadoribano nupi obi ai khoidi pokpi bai pai mani mangna pokpi duna saunaba yoksarakpagi mahidi makhoina pamjabani pada dan tawjaraba matamaduda nupi obi ai khoigi pokpirakpa amadi yokpirakpagi laman singba saksai haina bedana hairi aduna ipaning thauna magi mafamta thajaduna aina su mabu ipuroi oijaragani khanduna ngasi phauba kanagumba amage wakhan khalluba leitana hingjaribi aihakni adubu ngasi phauba Rajkumar gi afongba natraga aronba paw amata su tahanbiba leitri aigi laibaga sibu karamna tambiramgadoribano khanjaduna wana leiri aigidi mahak adu ipana pibiba aigi ipuroi aduna magi wakhal natana atopa kanagisu khanpham thokte khanjaduna lenjari asumna lairakpana basanta matam oiraklabada Rajkumar Aditya
masana ibema muni kaina bu ningsingjarakle mahakna magi wasak ngangnabagidamak asumna khalakhi phari mahakbu hana laururaga ipagi su wasak ngangnaba mala kaubi ibemagi maphamda asumba sengba paw asi tamjaraga mana rani atombi oibiu haijaraki maduda mana yabiraklabasu phari aduga mana yabirakdaba tholabasu phari aigidi aigi wasaksu ngangnaba amadi ipage wasaksu ngangnaba tawrage khanduna muni kaina hana laururage khanduna sagol tongduna bonadu samduna lagle Rajkumar bu hek ujabada muni kaina adugi thamoida kapning basu phawi nungai basu phawi makhoi ani unarabada muni kaina na magi mamangi wari tamjarakhi mana angang oringaida mama aduna yamna luna sana tawbikhiba machabu udabada leiba ngamjadaba machabu ngaihakta thadoktuna leikhiba haujik charoklaba matam asi phawba thadoknadana leiminabagum mangaduda leikhi asumna hairakhi ibema nahak imaga loinana chaminagadabani amuk leihauba yararoi hairabada imagi matung induna chaminare maduda ibungona sagon tongduna aibu tanarakhi aihak mangaduda ibungona kaubirakpaduda aihak sapleple aigi tawadu uraga imaduna karino nangna amuk leptuna leiriba sibu nahak amuk leihauba yararoi hairaklabada iman haigi khujeng paiduna singbada ibungona karigino nang haina kauba phawba tana tana karigi chalibano nangbu kaurabra nangna haikhiba phairen thana laklaba anauba yening hunba basanta thada lao hairaga karigi aigi wabu tabiduna chalibano ngasidi aigi nungsijakhrabi nahaku puduna chalibi nupi asi mathwai laurage hairaga sagol kanna thaujilagle maduda ima aduna aibu asukpa loknung amada puthaduna chatkadabagi tawringaida ibungona sagol kanna thaujilaktuna aikhoi pumnamak sagol ga konana loknung da taminare aikhoi ani di sagol aduga konana loknung adudagi kakhatpa ngamdana leire aduga aibu puduna chalebi ima adudi amuk ujaba phangkhidre mahak mangkhre aihak makeup thokpa haibadu oire makeup thorakpadagi aihak mangadugi maramda khallaga thawai asi leifam khangdana leijaramlibani asum haina mabungogi maphamda mapuning nungsina kaplaga tamjari wadu taraga Rajkumar Adityana masana bu yenglaga hairakhi ibema aikhogi leibakta tamba ma leiramlagani ngasi asi nangbu lawba laglabani aduna loisiluro aikhoi ani pabung muni deba bu khurumjaraga chanaba tawrasi hairaklabada muni kaina aduna mabungona hairakpa wafam adu nanthokchaba ngamdri mahak mapungning do ningkok tawna mapi maron loisinjaduna makhoi ani na muni gauktam ge manakta sangsilaktuna khurumjare aduga hairakhi nana aikhoi ani sangsar gi yum panbagi lambida khong thangjanba ngasidagi haujaragi nana aikhoi bu afaba mangol pinabiu haijaraga khurumjarakhi makhoi ani gi wadu taraga munina nakhoi ani mak nakhoi na ningjari badumak thungjaba oijaro haina kripa pirakhi makhoi ani na sagol tongduna bondu samduna lakpa matam aduda bongi mayai yorakpa matamda mapham ikhang khangaudana bonadu maine koi koina chalakle maduda Rajkumar na kari matauno tawriba mataw asibu khanduna senpham ahoba mapham yenglakle adubu mapham khangdana chalakliba bongi maina maikai naidana koina saktuna makhoina lairiba mapham tana chalakliba uraga Rajkumar na ningsinglakhi ngasai muni kaina aduna mamang tamjakhibadu mahakna khali haujikti aikhoi chatpham leitre aduna isona tamkhiba haibadu tare aduna sagon mathakdagi kumthakri aduga magi sagon adubu yengjaraga mamitigi mapi taraga hairakhi aigi nungsiraba maru nahakti nangi laibak yengduna siankro laibak thiba nangi marupti nanthokpham leitraba maiki mainungdagi amuk hana hingani haiba thajadri aduna nahak nathwai hingnaba mairam khaidokuna siankro haina
ꯔꯥꯖꯀꯨꯃꯥꯔꯅ ꯁꯒꯣꯜꯒꯤ ꯌꯥꯆꯟ ꯊꯧꯔꯤ ꯂꯧꯊꯣꯛꯄꯤꯔꯦ꯫ ꯁꯒꯣꯜ ꯁꯥꯕꯜ ꯂꯧꯊꯣꯛꯄꯤꯔꯦ꯫ ꯑꯗꯨꯒ ꯁꯒꯣꯜ ꯑꯗꯨꯕꯨ ꯍꯤꯡꯅꯕ ꯆꯠꯈ꯭ꯔꯣ ꯍꯥꯏꯔꯛꯂꯕꯗ ꯁꯒꯣꯜ ꯑꯗꯨꯅ ꯃꯥꯕꯨꯡꯉꯣꯕꯨ ꯊꯥꯗꯣꯛꯇꯨꯅ ꯆꯠꯈ꯭ꯔꯣ ꯍꯥꯏꯕ ꯌꯥꯗ꯭ꯔꯦ꯫ ꯁꯒꯣꯜ ꯑꯗꯨꯅ ꯈꯜꯂꯤ, ꯅꯍꯥꯟ ꯃꯈꯩ ꯃꯄꯥꯟ ꯐꯔꯤꯉꯩ ꯃꯥ ꯑꯩ ꯊꯥꯗꯣꯛꯅꯗꯅ ꯅꯨꯡꯉꯥꯏꯅ ꯆꯠꯂꯦ ꯆꯠꯃꯤꯟꯅꯕ, ꯄꯣꯊꯥꯔꯦ ꯄꯣꯊꯥꯃꯤꯟꯅꯕ, ꯅꯨꯡꯉꯥꯏꯅ ꯂꯩꯃꯤꯟꯅꯗꯨꯅ ꯂꯦꯜꯂꯛꯂꯕ ꯄꯨꯟꯁꯤꯅꯤ꯫ ꯑꯗꯨꯒ ꯉꯁꯤ ꯃꯐꯝ ꯈꯪꯗꯅ ꯆꯥꯛꯂꯛꯄ ꯕꯣꯟꯒꯤ ꯃꯩꯅ ꯆꯥꯛꯂꯒꯗꯕ ꯃꯇꯝ ꯑꯁꯤꯗ ꯑꯩꯅ ꯀꯔꯤꯒꯤ ꯅꯨꯡꯁꯤꯈ꯭ꯔꯕ ꯃꯔꯨꯞ ꯑꯁꯤꯕꯨ ꯍꯨꯟꯗꯣꯛꯂꯝꯂꯒ ꯊꯋꯥꯏ ꯍꯤꯡꯅꯕ ꯆꯦꯟꯒꯗꯧꯔꯤꯕꯅꯣ? ꯑꯩꯁꯨ ꯃꯈꯣꯏꯅ ꯁꯤꯕ ꯃꯐꯝ ꯑꯁꯤꯃꯛꯇꯗ ꯄꯨꯟꯅ ꯁꯤꯃꯤꯟꯅꯒꯅꯤ꯫ ꯑꯩꯅ ꯃꯄꯨ ꯅꯤꯡꯖꯕ ꯑꯁꯦꯡꯕ ꯁꯒꯣꯜ ꯑꯣꯏꯔꯕꯗꯤ ꯍꯦ ꯇꯥꯏꯕꯪ ꯁꯦꯝꯕꯤꯕ ꯃꯄꯨꯑꯣ, ꯅꯪꯅ ꯅꯅꯥꯏꯒꯤ ꯊꯋꯥꯏꯅ ꯅꯤꯡꯖꯔꯤꯕ ꯑꯁꯤ ꯁꯣꯏꯗꯅ ꯊꯨꯡꯍꯟꯕꯤꯌꯨ꯫ ꯑꯩꯒꯤ ꯃꯩꯅ ꯆꯥꯛꯈ꯭ꯔꯕ ꯍꯛꯆꯥꯡꯅ ꯃꯥꯂꯦꯝꯗ ꯇꯤꯜꯂꯕ ꯃꯇꯝꯗ ꯊꯋꯥꯏ ꯑꯁꯤꯅ ꯎ ꯄꯥꯝꯕꯤ ꯑꯃ ꯑꯣꯏꯅ ꯍꯧꯖꯔꯒ ꯑꯩꯒꯤ ꯅꯨꯡꯁꯤꯈ꯭ꯔꯕ ꯃꯔꯨꯞ ꯑꯁꯤꯅ ꯃꯄꯣꯛ ꯂꯥꯡꯒꯣꯟ ꯑꯃꯗ ꯃꯤ ꯑꯣꯏꯅ ꯄꯣꯛꯇꯨꯅ ꯎ ꯑꯩꯒ ꯍꯦꯛ ꯊꯦꯡꯅꯖꯕ ꯃꯇꯝ ꯑꯗꯨꯗ ꯎ ꯑꯗꯨ ꯁꯒꯣꯜ ꯑꯣꯏꯍꯟꯕꯤꯗꯨꯅ ꯎꯒꯤ ꯁꯒꯣꯜ ꯍꯥꯏꯅ ꯐꯥꯎꯖꯒꯦ꯫ ꯃꯄꯣꯛ ꯑꯗꯨꯗꯗꯤ ꯁꯒꯣꯜ ꯑꯁꯤꯅ ꯉꯝꯗꯕ ꯊꯕꯛ ꯑꯃꯠꯇ ꯌꯥꯎꯍꯟꯕꯤꯒꯅꯨ ꯍꯥꯏꯅ ꯁꯒꯣꯜ ꯑꯗꯨꯅ ꯃꯃꯤꯠꯇ ꯃꯄꯤ ꯇꯥꯔꯒ ꯇꯥꯏꯕꯪ ꯁꯦꯝꯕꯤꯕ ꯃꯄꯨꯒꯤ ꯃꯐꯝꯗ ꯅꯤꯖꯗꯨꯅ ꯃꯃꯤꯠꯇꯒꯤ ꯃꯄꯤ ꯑꯔꯠꯄ ꯂꯩꯇꯅ ꯁꯤꯟꯊꯅ ꯃꯕꯨꯡꯉꯣ ꯃꯕꯦꯝꯃ ꯑꯅꯤꯒꯤ ꯅꯥꯛꯇ ꯆꯪꯁꯤꯜꯂꯛꯇꯨꯅ ꯈꯨꯔꯨꯝꯖꯔꯦ꯫ ꯁꯒꯣꯜꯒꯤ ꯇꯧꯔꯤꯕ ꯃꯇꯧ ꯑꯗꯨ ꯌꯦꯡꯖꯔꯒ ꯔꯥꯖꯀꯨꯃꯥꯔꯒꯤ ꯊꯃꯣꯏꯗꯨ ꯄꯨꯕ ꯉꯝꯗꯅ, ꯍꯦ ꯆꯥꯅ ꯊꯣꯏꯔꯕ ꯃꯔꯨꯞ, ꯅꯪꯅ ꯑꯩꯕꯨ ꯀꯌꯥꯒꯤ ꯃꯇꯤꯛ ꯅꯨꯡꯁꯤꯔꯤꯕ, ꯑꯗꯨꯕꯨ ꯑꯩꯅꯗꯤ ꯎꯏꯅ ꯆꯥꯛꯂꯛꯂꯤꯕ ꯃꯩ ꯑꯣꯏꯈꯤꯕꯅ ꯅꯈꯣꯏ ꯑꯅꯤꯒꯤ ꯊꯋꯥꯏꯕꯨ ꯀꯟꯕ ꯉꯝꯗ꯭ꯔꯕ ꯃꯤꯁꯛ ꯍꯥꯏꯕꯗꯨ ꯑꯣꯏꯒꯗꯧꯔꯤ꯫ ꯄꯥꯡꯗ꯭ꯔꯕ ꯑꯩꯕꯨ ꯅꯈꯣꯏ ꯑꯅꯤꯅ ꯑꯃꯨꯛ ꯋꯥꯔꯧꯕ ꯇꯧꯔꯒꯅꯨ꯫ ꯍꯦ ꯃꯔꯨꯞ ꯅꯨꯡꯁꯤꯕ, ꯅꯪꯕꯨ ꯁꯥ ꯑꯣꯏꯔꯕꯁꯨ ꯑꯩꯅ ꯇꯁꯦꯡꯅ ꯅꯨꯡꯁꯤꯕ ꯑꯣꯏꯔꯕꯗꯤ ꯍꯌꯦꯡꯃꯨꯛꯀꯤ ꯃꯄꯣꯛꯇ ꯑꯩꯈꯣꯏ ꯑꯍꯨꯝꯃꯛ ꯑꯃꯨꯛ ꯍꯟꯅ ꯊꯦꯡꯅꯁꯤꯀꯣ꯫ ꯍꯟꯗꯛꯀꯤ ꯃꯄꯣꯛꯇꯤ ꯂꯥꯏꯕꯛ ꯊꯤꯕ ꯄꯥꯡꯗꯕ ꯃꯤꯁꯛ ꯑꯃ ꯑꯣꯏꯅ ꯄꯣꯛꯂꯨꯕꯅ ꯆꯥꯛꯂꯤꯕ ꯃꯩ ꯑꯁꯤꯗꯒꯤ ꯀꯔꯤꯁꯨ ꯎꯄꯥꯏ ꯂꯩꯔꯣꯏꯗꯧꯔꯤ꯫ ꯑꯁꯨꯝ ꯍꯥꯏꯔꯒ ꯁꯒꯣꯜꯒꯤ ꯃꯔꯥꯏꯕꯛꯇ ꯅꯥꯟꯕꯤꯔꯒ ꯔꯥꯖꯀꯨꯃꯥꯔꯒꯤ ꯃꯃꯤꯠꯇꯒꯤ ꯃꯄꯤ ꯁꯤꯟꯊꯔꯤ꯫ ꯃꯇꯝ ꯑꯗꯨꯗ ꯃꯨꯅꯤ ꯀꯩꯅꯥꯅ ꯔꯥꯖꯀꯨꯃꯥꯔꯒ ꯁꯒꯣꯜ ꯑꯗꯨꯒ ꯇꯧꯅꯔꯤꯕ ꯃꯇꯧ ꯑꯗꯨ ꯎꯔꯒ ꯃꯥꯒꯤ ꯊꯃꯣꯏꯗꯨ ꯀꯤꯔꯝꯕꯗꯨ ꯍꯧꯖꯤꯛꯇꯤ ꯁꯤꯒꯅꯤ ꯍꯥꯏꯕ ꯀꯤꯔꯛꯇ꯭ꯔꯦ꯫ ꯁꯒꯣꯜ ꯑꯃꯗꯤ ꯃꯕꯨꯡꯉꯣꯅ ꯁꯤꯕ ꯀꯤꯗꯅ ꯑꯃꯅ ꯑꯃꯕꯨ ꯊꯥꯗꯣꯛꯅꯕ ꯉꯝꯅꯗꯅ ꯂꯩꯔꯤꯕꯗꯨ ꯎꯔꯒ ꯃꯄꯨꯛꯅꯤꯡ ꯀꯟꯈꯠꯂꯛꯇꯨꯅ ꯁꯒꯣꯜꯒꯤ ꯃꯅꯥꯛꯇ ꯆꯪꯁꯤꯜꯂꯛꯇꯨꯅ ꯃꯈꯨꯠꯅ ꯁꯒꯣꯜꯒꯤ ꯃꯔꯥꯏꯕꯛꯇ ꯅꯥꯟꯕꯤꯔꯒ ꯅꯨꯡꯁꯤꯅ ꯍꯥꯏꯔꯛꯈꯤ, ꯍꯦ ꯃꯔꯨꯞ ꯃꯄꯨꯅꯤꯡꯕ, ꯅꯍꯥꯛꯀꯤ ꯊꯃꯣꯏꯅ ꯁꯤꯕꯗꯒꯤ ꯃꯔꯨꯞꯄꯨ ꯊꯥꯗꯣꯛꯇꯕꯅ ꯍꯦꯟꯅ ꯑꯐꯕꯅꯤ ꯈꯜꯂꯤꯕ ꯑꯗꯨꯃꯛꯇꯅ ꯅꯪꯅ ꯅꯤꯡꯖꯔꯤꯕ ꯑꯗꯨꯃꯛ ꯂꯦꯝꯅ ꯐꯪꯖꯕ ꯑꯣꯏꯖꯔꯣ꯫ ꯑꯩꯍꯥꯛ ꯕꯣꯟ ꯑꯁꯤꯗ ꯀꯅꯥ ꯎꯗꯅ ꯂꯥꯏ ꯅꯤꯡꯖꯕ ꯃꯨꯅꯤꯒꯤ ꯃꯆꯥ ꯑꯁꯦꯡꯕꯃꯛꯇ ꯑꯣꯏꯔꯕꯗꯤ ꯑꯩꯅ ꯅꯐꯝꯗ ꯄꯤꯔꯤꯕ ꯕꯣꯔ ꯑꯁꯤ ꯐꯪꯖꯕ ꯑꯣꯏꯖꯔꯣ꯫ ꯑꯗꯨꯒ ꯃꯤꯑꯣꯏꯕꯒꯤ ꯃꯄꯣꯛꯅ ꯍꯌꯦꯡꯃꯨꯛꯀꯤ ꯃꯄꯣꯛ ꯍꯥꯏꯕꯗꯨ ꯂꯩꯔꯝꯕ ꯇꯥꯔꯕꯗꯤ ꯑꯩꯈꯣꯏ ꯑꯍꯨꯝꯃꯛ ꯃꯄꯣꯛ ꯑꯗꯨꯗ ꯑꯃꯨꯛ ꯍꯟꯅ ꯊꯦꯡꯅꯗꯨꯅ ꯅꯨꯡꯉꯥꯏꯅ ꯂꯩꯃꯤꯟꯅꯁꯤ ꯍꯥꯏꯔꯒ ꯃꯃꯤꯠꯇꯒꯤ ꯃꯄꯤ ꯇꯥꯔꯒ ꯆꯦꯟꯐꯝ ꯂꯩꯇ꯭ꯔꯕ ꯃꯨꯅꯤ ꯀꯩꯅꯥ ꯑꯗꯨ ꯃꯩꯒꯤ ꯃꯩꯁꯥꯕꯨ ꯈꯥꯡꯕ ꯋꯥꯔꯛꯂꯦ꯫ ꯃꯇꯝ ꯑꯁꯤꯗ ꯔꯥꯖꯀꯨꯃꯥꯔꯅ ꯃꯥꯅ ꯅꯨꯡꯁꯤꯖꯕ ꯃꯨꯅꯤ ꯀꯩꯅꯥꯕꯨ ꯀꯣꯟꯁꯤꯟꯖꯗꯨꯅ ꯃꯩꯒꯤ ꯃꯩꯁꯥ ꯉꯥꯛꯂꯤ꯫ ꯃꯇꯧ ꯑꯗꯨ ꯎꯔꯒ ꯁꯒꯣꯜ ꯑꯗꯨꯅ ꯀꯨꯏꯅ ꯆꯥꯛꯂꯤꯕ ꯃꯩꯁꯥ ꯑꯗꯨ ꯉꯥꯛꯊꯣꯛꯅꯕ ꯃꯕꯨꯡꯉꯣ ꯃꯕꯦꯝꯃ ꯑꯅꯤꯕꯨ ꯁꯒꯣꯜꯒꯤ ꯃꯊꯥꯅꯨꯡꯗ ꯊꯝꯂꯒ ꯃꯩꯒꯤ ꯃꯩꯁꯥ ꯉꯥꯛꯆꯔꯤ꯫ ꯑꯗꯨꯕꯨ ꯃꯩ ꯑꯗꯨꯗꯤ ꯃꯈꯣꯏꯕꯨ ꯂꯧꯕ ꯂꯥꯛꯄ ꯃꯩ ꯑꯣꯏꯕꯅ ꯊꯨꯅ ꯌꯥꯡꯅ ꯃꯈꯣꯏꯒꯤ ꯂꯩꯐꯝ ꯌꯧꯁꯤꯜꯂꯛꯇꯨꯅ ꯃꯩꯅ ꯁꯒꯣꯜ ꯆꯥꯛꯂꯦ꯫ ꯁꯒꯣꯜ ꯁꯤꯔꯕꯗ ꯔꯥꯖꯀꯨꯃꯥꯔ ꯑꯃꯨꯛ ꯁꯤꯔꯦ꯫ ꯃꯊꯪꯗ ꯔꯥꯖꯀꯨꯃꯥꯔꯅ ꯀꯣꯟꯗꯨꯅ ꯃꯩꯁꯥ ꯉꯥꯛꯂꯤꯕꯤ ꯃꯨꯅꯤ ꯀꯩꯅꯥꯗꯨ ꯁꯤꯔꯦ꯫ ꯃꯈꯣꯏ ꯑꯍꯨꯝ ꯁꯤꯔꯕꯗ ꯂꯥꯏꯅꯤꯡꯗꯨꯅ ꯂꯩꯍꯧꯔꯤꯕ ꯃꯨꯅꯤꯁꯤꯡ ꯑꯗꯨꯅ ꯉꯁꯤ ꯃꯔꯝ ꯆꯥꯗꯅ ꯔꯥꯖꯀꯨꯃꯥꯔ ꯑꯃꯗꯤ ꯁꯤꯗꯝꯕꯔꯤ ꯀꯧꯕꯤ ꯃꯨꯅꯤ ꯀꯩꯅꯥꯅ ꯆꯠꯈꯤꯕ ꯕꯣꯟ ꯑꯗꯨ ꯃꯩꯅ ꯇꯨꯝꯅ ꯆꯥꯛꯈꯤꯕꯗꯨ ꯎꯔꯒ ꯒꯧꯇꯝ ꯃꯨꯅꯤ ꯃꯥꯒꯤ ꯁꯦꯕꯣꯛ ꯃꯆꯥꯁꯤꯡꯗ ꯍꯥꯏꯔꯛꯈꯤ, ꯏꯆꯥꯁꯥ, ꯉꯁꯤ ꯅꯆꯟꯅꯨꯄꯤꯅ ꯆꯠꯈꯤꯕꯒ ꯃꯐꯝ ꯈꯪꯗꯅ ꯕꯣꯟ ꯑꯁꯤ ꯃꯩꯅ ꯆꯥꯛꯂꯛꯈꯤ꯫ ꯑꯗꯨꯅ ꯅꯈꯣꯏ ꯃꯌꯥꯝ ꯆꯠꯇꯨꯅ ꯅꯆꯟꯒꯤ ꯈꯣꯡꯒꯨꯜ ꯂꯤꯔꯨꯁꯨ꯫ ꯏꯄꯥꯒꯤ ꯊꯃꯣꯏ ꯑꯁꯤ ꯆꯤꯡꯅꯕ ꯐꯥꯎꯏ꯫ ꯏꯄꯥꯅ ꯃꯈꯣꯏ ꯑꯅꯤꯒꯤ ꯃꯔꯝꯗꯁꯨ ꯊꯣꯏꯅ ꯆꯦꯛꯁꯤꯟꯅ ꯌꯦꯡꯍꯧꯗ꯭ꯔꯦ꯫ ꯑꯗꯨꯕꯨ ꯉꯁꯤ ꯆꯥꯛꯈꯤꯕ ꯃꯩꯗꯨꯅ ꯇꯥꯛꯂꯤꯕꯗꯤ ꯃꯈꯣꯏ ꯍꯤꯡꯂꯝꯒꯅꯤ ꯊꯥꯖꯗ꯭ꯔꯦ꯫ ꯆꯥꯛꯂꯤꯕ ꯃꯩ ꯑꯗꯨ ꯃꯈꯣꯏꯕꯨ ꯂꯧꯕ ꯂꯥꯛꯄ ꯃꯩ ꯑꯣꯏꯔꯒꯅꯤ ꯍꯥꯏꯔꯛꯈꯤ꯫
ꯃꯨꯅꯤꯒꯤ ꯋꯥꯗꯨ ꯇꯥꯔꯒ ꯃꯨꯅꯤ ꯀꯨꯃꯥꯔꯁꯤꯡ ꯑꯗꯨ ꯃꯊ꯭ꯋꯥꯏ ꯌꯥꯝꯅ ꯋꯥꯅ ꯃꯆꯟꯅꯨꯄꯤꯒꯤ ꯈꯣꯡꯒꯨꯜ ꯂꯤꯔꯛꯂꯤ꯫ ꯂꯝꯈꯥꯡꯗ ꯃꯈꯣꯏꯅ ꯁꯒꯣꯜꯅ ꯀꯣꯟꯗꯨꯅ ꯁꯤꯗꯨꯅ ꯂꯩꯔꯤꯕ ꯔꯥꯖꯀꯨꯃꯥꯔ ꯑꯃꯗꯤ ꯃꯆꯟ ꯏꯕꯦꯝꯃ ꯁꯤꯇꯝꯕꯔꯤ ꯂꯩꯔꯤꯕꯗꯨ ꯊꯦꯡꯅꯔꯤ꯫ ꯃꯨꯅꯤ ꯀꯨꯃꯥꯔꯁꯤꯡꯒꯤ ꯊꯃꯣꯏ ꯀꯥꯏꯈ꯭ꯔꯦ꯫ ꯃꯈꯣꯏꯅ ꯁꯒꯣꯜ ꯑꯁꯤꯕ ꯑꯗꯨꯕꯨꯗꯤ ꯊꯅꯝꯂꯒ ꯔꯥꯖꯀꯨꯃꯥꯔ ꯑꯃꯗꯤ ꯃꯨꯅꯤ ꯀꯩꯅꯥ ꯑꯅꯤꯕꯨ ꯄꯨꯗꯨꯅ ꯒꯧꯇꯝ ꯃꯨꯅꯤꯒꯤ ꯃꯅꯥꯛꯇ ꯂꯥꯛꯂꯤ꯫ ꯍꯧꯖꯤꯛ ꯃꯨꯅꯤ ꯀꯨꯃꯥꯔꯁꯤꯡ ꯑꯗꯨ ꯃꯆꯟ ꯅꯨꯡꯁꯤꯕꯒꯤ ꯃꯩꯅ ꯇꯧꯐꯝ ꯈꯪꯗꯅ ꯃꯃꯤꯠꯇ ꯃꯄꯤ ꯇꯥꯔꯒ ꯇꯨꯃꯤꯟ ꯇꯨꯃꯤꯟ ꯂꯩ꯫ ꯃꯗꯨꯗ ꯒꯧꯇꯝ ꯃꯨꯅꯤꯅ ꯁꯦꯕꯣꯛ ꯃꯆꯥꯁꯤꯡ ꯌꯦꯡꯂꯒ ꯍꯥꯏꯔꯛꯈꯤ, "ꯏꯆꯥꯁꯥ, ꯅꯈꯣꯏ ꯀꯣꯅꯨꯡꯗ ꯆꯠꯇꯨꯅ ꯊꯣꯛꯂꯤꯕ ꯃꯑꯣꯡ ꯑꯁꯤꯒꯤ ꯄꯥꯎ ꯇꯝꯂꯨꯁꯣ" ꯍꯥꯏꯗꯨꯅ ꯃꯨꯅꯤ ꯀꯨꯃꯥꯔ ꯈꯔ ꯀꯣꯅꯨꯡꯗ ꯄꯥꯎ ꯄꯤꯕ ꯂꯥꯛꯇꯨꯅ ꯃꯍꯥꯔꯥꯅꯤꯗ ꯄꯥꯎ ꯇꯝꯖꯔꯦ꯫ ꯃꯍꯥꯔꯥꯅꯤ ꯑꯗꯨ ꯃꯄꯨꯔꯣꯏꯕ ꯂꯩꯈꯤꯗꯕꯒꯤ ꯑꯋꯥꯕꯅꯤ꯫ ꯃꯆꯥꯅꯤꯄꯥ ꯖꯨꯕ꯭ꯔꯥꯖ ꯂꯩꯇ꯭ꯔꯦ ꯍꯥꯏꯕꯒꯤ ꯄꯥꯎ ꯇꯥꯕꯗ ꯃꯍꯥꯔꯥꯅꯤ ꯄꯥꯈꯠꯇꯨꯅ ꯂꯦꯛꯊꯈꯤꯕꯗꯒꯤ ꯑꯃꯨꯛ ꯍꯧꯒꯠꯂꯛꯈꯤꯗ꯭ꯔꯦ꯫ ꯅꯤꯡꯊꯧ ꯀꯣꯅꯨꯡꯗꯒꯤ ꯃꯅꯥꯏ ꯃꯌꯥꯝ ꯂꯥꯛꯇꯨꯅ ꯖꯨꯕ꯭ꯔꯥꯖ ꯑꯃꯗꯤ ꯃꯨꯅꯤ ꯀꯩꯅꯥ ꯑꯅꯤꯕꯨ ꯂꯧꯈꯠꯂꯒ ꯃꯊꯧ ꯃꯉꯝ ꯄꯨꯟꯅ ꯇꯧꯈꯤ꯫ ꯑꯗꯨꯒ ꯁꯒꯣꯜ ꯑꯗꯨꯅ ꯃꯐꯝ ꯑꯗꯨꯃꯛꯇꯗ ꯃꯥꯒꯤ ꯊꯋꯥꯏ ꯑꯗꯨꯅ ꯎ ꯄꯥꯝꯕꯤ ꯑꯃ ꯑꯣꯏꯅ ꯍꯧꯗꯨꯅ ꯃꯕꯨꯡꯉꯣꯕꯨ ꯉꯥꯏꯗꯨꯅ ꯂꯩꯖꯈꯤ꯫ ꯔꯥꯖꯀꯨꯃꯥꯔ ꯂꯩꯈꯤꯗ꯭ꯔꯦ ꯍꯥꯏꯕꯒꯤ ꯄꯥꯎ ꯑꯁꯤ ꯃꯟꯁꯨꯛ ꯀꯧꯕ ꯂꯩꯕꯥꯛꯇ ꯂꯩꯔꯤꯕꯤ ꯔꯥꯖꯀꯨꯃꯥꯔꯤ ꯃꯥꯂꯥꯒꯤ ꯃꯅꯥꯀꯣꯡꯗ ꯍꯦꯛ ꯇꯥꯕꯗ ꯔꯥꯖꯀꯨꯃꯥꯔꯤ ꯃꯀꯣꯛ ꯊꯛꯇ ꯕ꯭ꯔꯖꯅ ꯇꯥꯕꯒꯨꯝ ꯑꯋꯥꯕꯒꯤ ꯃꯁꯛ ꯑꯣꯏꯈ꯭ꯔꯦ꯫ ꯃꯥꯅ ꯅꯤꯡꯖꯔꯝꯕ ꯄꯨꯝꯅꯃꯛ ꯅꯤꯡꯕ ꯀꯥꯏꯔꯕꯗ ꯃꯍꯥꯛ ꯈꯟꯐꯝ ꯈꯪꯗꯅ ꯁꯒꯣꯜ ꯇꯣꯡꯗꯨꯅ ꯃꯕꯨꯡꯉꯣꯒꯤ ꯂꯩꯕꯥꯛꯇ ꯊꯨꯡꯂꯔꯤ꯫ ꯃꯍꯥꯛꯅ ꯃꯕꯨꯡꯉꯣꯒꯤ ꯃꯪꯐꯝꯗ ꯆꯪꯁꯤꯜꯂꯛꯇꯨꯅ ꯑꯁꯨꯝꯅ ꯍꯥꯏꯔꯛꯈꯤ, "ꯔꯥꯖꯀꯨꯃꯥꯔ, ꯅꯅꯥꯏꯅꯗꯤ ꯏꯕꯨꯡꯉꯣꯕꯨ ꯏꯄꯥꯅ ꯄꯤꯕꯤꯈꯤꯕ ꯏꯄꯨꯔꯣꯏꯕ ꯑꯁꯦꯡꯕꯅꯤ ꯍꯥꯏꯅ ꯉꯁꯤ ꯐꯥꯎꯕ ꯈꯟꯖꯗꯨꯅ ꯅꯣꯡꯃꯇꯪ ꯑꯣꯏꯔꯕꯁꯨ ꯏꯕꯨꯡꯉꯣꯒꯤ ꯁꯦꯕꯥ ꯇꯧꯔꯛꯈꯤꯅꯤ ꯈꯥꯏꯗꯨꯅ ꯉꯁꯤ ꯐꯥꯎꯕ ꯂꯩꯖꯔꯛꯄꯤꯅꯤ꯫ ꯑꯗꯨꯕꯨ ꯂꯥꯏꯕꯛ ꯊꯤꯕꯗꯒꯤ ꯏꯕꯨꯡꯉꯣꯒꯤ ꯄꯨꯟꯁꯤꯗꯤ ꯑꯇꯦꯟꯕ ꯄꯨꯟꯁꯤ ꯑꯣꯏꯈꯤꯕꯅ ꯅꯅꯥꯏꯒꯤ ꯁꯦꯕꯥ ꯂꯧꯕꯤꯈꯤꯗ꯭ꯔꯦ꯫ ꯑꯗꯨꯝ ꯑꯣꯏꯅꯃꯛ ꯏꯄꯥꯅ ꯅꯐꯝꯗ ꯄꯤꯈꯤꯕꯅ ꯑꯩꯍꯥꯛ ꯅꯪꯒꯤ ꯅꯅꯥꯏ ꯅꯨꯄꯤꯅꯤ, ꯅꯪꯒꯤ ꯌꯦꯛ ꯁꯂꯥꯏꯗ ꯇꯤꯟꯈ꯭ꯔꯕꯅꯤ꯫ ꯃꯔꯝ ꯑꯗꯨꯅ ꯑꯩꯍꯥꯛꯅ ꯑꯃꯨꯛ ꯍꯟꯅ ꯑꯇꯣꯞꯄ ꯔꯥꯖꯀꯨꯃꯥꯔꯁꯤꯡꯗ ꯌꯨꯝ ꯄꯥꯟꯕ ꯇꯥꯔꯕꯗꯤ ꯏꯄꯨꯔꯣꯏꯕ ꯑꯅꯤꯁꯨꯕꯤ ꯍꯥꯏꯕꯤ ꯅꯨꯄꯤꯗꯨ ꯑꯣꯏꯒꯗꯧꯔꯤꯕꯅꯤ꯫ ꯑꯗꯨꯅ ꯅꯅꯥꯏꯅ ꯅꯤꯡꯖꯔꯤꯕ ꯑꯁꯥ ꯑꯁꯤ ꯊꯨꯡꯖꯅꯕ ꯕꯣꯔ ꯑꯃꯇꯪ ꯏꯕꯨꯡꯉꯣ ꯅꯍꯥꯛꯅ ꯅꯅꯥꯏ ꯅꯨꯄꯤꯗ ꯄꯤꯅꯕꯤꯌꯨ꯫ ꯃꯁꯤꯃꯛ ꯄꯤꯕꯤꯗ꯭ꯔꯕꯗꯤ ꯅꯅꯥꯏ ꯅꯨꯄꯤꯒꯤ ꯋꯥꯁꯛ ꯀꯥꯏꯔꯒꯅꯤ꯫ ꯑꯩꯅ ꯅꯤꯖꯒꯗꯧꯔꯤꯕ ꯕꯣꯔꯗꯤ ꯑꯇꯩ ꯑꯃ ꯅꯠꯆꯗꯦ꯫ ꯑꯍꯥꯟꯕꯗ ꯑꯩꯒꯤ ꯊꯋꯥꯏ ꯑꯁꯤ ꯅꯅꯥꯏꯒꯤ ꯍꯛꯆꯥꯡꯗꯒꯤ ꯑꯋꯥꯕ ꯍꯥꯏꯕꯗꯨ ꯈꯪꯗꯅ ꯊꯥꯗꯣꯛꯆꯕ ꯉꯝꯖꯕ ꯑꯃ, ꯑꯗꯨꯒ ꯊꯥꯗꯣꯛꯂꯤꯕ ꯃꯂꯥ ꯀꯧꯕꯤ ꯑꯩꯒꯤ ꯊꯋꯥꯏ ꯑꯗꯨꯅ ꯀꯨꯟꯗꯣ ꯀꯧꯕꯤ ꯂꯩꯔꯥꯡ ꯑꯗꯨꯒꯤ ꯃꯔꯛꯇ ꯍꯧꯖꯗꯨꯅ ꯍꯌꯦꯡꯃꯨꯛꯀꯤ ꯃꯄꯣꯛꯇ ꯏꯕꯨꯡꯉꯣ ꯏꯕꯦꯝꯃ ꯑꯅꯤꯅ ꯅꯨꯡꯁꯤ ꯂꯩꯄꯨꯟ ꯑꯣꯏꯅꯕ ꯀꯨꯟꯗꯣꯒꯤ ꯃꯂꯥ ꯄꯔꯦꯡ ꯍꯨꯛꯅꯕꯗ ꯅꯅꯥꯏꯅ ꯃꯂꯥꯒꯤ ꯄꯔꯦꯡ ꯑꯣꯏꯖꯗꯨꯅ ꯏꯕꯨꯡꯉꯣ ꯏꯕꯦꯝꯃ ꯑꯅꯤꯒꯤ ꯉꯛꯁꯝꯗ ꯊꯣꯟꯖꯗꯨꯅ ꯂꯩꯖꯕ ꯑꯗꯨꯃꯛꯇꯅ ꯅꯅꯥꯏꯅ ꯏꯕꯨꯡꯉꯣ ꯅꯍꯥꯛꯀꯤ ꯁꯦꯕꯥ ꯇꯧꯕ ꯐꯪꯍꯟꯕꯤꯗꯨꯅ ꯅꯪꯒꯤ ꯌꯦꯛ ꯁꯂꯥꯏꯗ ꯇꯤꯟꯖꯕ ꯄꯤꯅꯕꯤꯌꯨ ꯍꯥꯏꯖꯔꯒ ꯈꯨꯔꯨꯝꯖꯔꯛꯂꯤ꯫ ꯑꯗꯨꯒ ꯃꯂꯥ ꯀꯧꯕꯤ ꯔꯥꯖꯀꯨꯃꯥꯔꯤ ꯑꯗꯨ ꯃꯕꯨꯡꯉꯣꯒꯤ ꯃꯪꯃꯌꯥꯗ ꯃꯊ꯭ꯋꯥꯏ ꯑꯗꯨ ꯊꯥꯗꯣꯛꯈꯤ꯫ ꯇꯧꯔꯤꯕ ꯃꯑꯣꯡ ꯃꯇꯧ ꯑꯗꯨ ꯎꯔꯒ ꯃꯤꯄꯨꯝ ꯈꯨꯗꯤꯡꯃꯛꯅ ꯌꯥꯝꯅ ꯉꯛꯅꯈꯤ ꯑꯃꯁꯨꯡ ꯃꯈꯣꯏꯕꯨ ꯁꯣꯟꯅꯔꯒ ꯃꯃꯤꯠꯇꯒꯤ ꯃꯄꯤ ꯇꯥꯅꯈꯤ꯫ ꯇꯧꯔꯤꯕ ꯃꯑꯣꯡ ꯑꯗꯨ ꯃꯅꯥꯏꯁꯤꯡ ꯊꯥꯗꯨꯅ ꯃꯄꯥ ꯅꯤꯡꯊꯧꯗ ꯄꯥꯎ ꯇꯝꯖꯔꯨꯕꯗ ꯅꯤꯡꯊꯧ ꯑꯗꯨꯅ ꯃꯈꯣꯏ ꯅꯤꯡꯊꯧ ꯃꯔꯨꯞ ꯑꯅꯤꯅ ꯍꯥꯏꯅꯈꯤꯕ ꯃꯇꯨꯡꯏꯟꯅ ꯃꯆꯥꯅꯨꯄꯤꯕꯨ ꯃꯄꯨꯔꯣꯏꯕꯒꯤ ꯃꯪ ꯑꯗꯨꯒꯤ ꯃꯅꯥꯛꯇ ꯁꯦꯕꯥ ꯇꯧꯗꯨꯅ ꯃꯍꯥꯛꯄꯨ ꯂꯣꯏꯁꯤꯟꯕꯤꯈꯤ꯫ ꯃꯁꯤꯅꯤ ꯋꯥꯔꯤ ꯑꯁꯤ ꯌꯥꯝꯅ ꯅꯨꯡꯉꯥꯏꯇꯕ, ꯇꯥꯕꯗ ꯑꯋꯥꯕꯒꯤ ꯃꯁꯛ ꯑꯣꯏꯕ ꯋꯥꯔꯤꯅꯤ꯫ ꯑꯗꯨꯒ ꯃꯕꯨꯡꯉꯣ ꯅꯤꯡꯖꯕ ꯁꯒꯣꯜ ꯑꯗꯨꯅ ꯃꯕꯨꯡꯉꯣ ꯃꯕꯦꯝꯃ ꯑꯅꯤꯕꯨ ꯀꯟꯖꯅꯤꯡꯕꯗꯒꯤ ꯃꯥꯒꯤ ꯃꯊꯥꯗ ꯃꯕꯨꯡꯉꯣ ꯃꯕꯦꯝꯃ ꯑꯅꯤꯕꯨ ꯊꯝꯗꯨꯅ ꯃꯩꯅ ꯆꯥꯛꯂꯤꯕꯗꯨꯗꯒꯤ ꯃꯩꯁꯥ ꯐꯪꯗꯅꯕ ꯈꯟꯖꯗꯨꯅ ꯃꯈꯣꯏ ꯑꯅꯤꯕꯨ ꯊꯝꯈꯤꯕꯗꯨ ꯃꯩꯅ ꯑꯀꯟꯕ ꯃꯑꯣꯡꯗ ꯆꯥꯛꯈꯤꯕꯅ ꯃꯈꯣꯏ ꯄꯨꯟꯅ ꯁꯤꯔꯕꯗ ꯁꯒꯣꯜ ꯑꯗꯨꯅ ꯎ ꯄꯥꯝꯕꯤ ꯑꯣꯏꯅ ꯍꯧꯈꯤꯕꯅꯤ꯫ ꯅꯍꯥꯛꯅ ꯎ ꯑꯗꯨꯒꯤ ꯃꯅꯥꯛꯇ ꯍꯦꯛ ꯂꯦꯞꯄꯒ ꯃꯍꯥꯛ ꯎꯒꯤ ꯁꯒꯣꯜ ꯑꯄꯥꯏꯕꯤ ꯑꯃ ꯑꯣꯏꯔꯛꯇꯨꯅ ꯅꯪꯅ ꯍꯥꯏꯔꯤꯕ ꯃꯈꯩ ꯃꯥꯅ ꯄꯥꯡꯊꯣꯛꯀꯗꯧꯔꯤꯕꯅꯤ꯫ ꯑꯗꯨꯅ ꯅꯪꯅ ꯃꯥꯕꯨ ꯃꯤ ꯍꯥꯠꯈꯤꯕ ꯎꯅꯤ ꯍꯥꯏꯅ ꯆꯤꯡꯅꯕ ꯇꯧꯔꯒꯅꯨ꯫ ꯊꯨꯅ ꯆꯠꯇꯨꯅ ꯁꯒꯣꯜ ꯇꯣꯡꯗꯨꯅ ꯅꯪꯅ ꯑꯄꯥꯝꯕ ꯇꯧꯔꯣ ꯍꯥꯏꯔꯛꯈꯤ꯫ ꯃꯍꯥꯛ ꯍꯧꯖꯤꯛ ꯃꯤꯀꯞ ꯊꯣꯛꯂꯦ꯫ ꯑꯗꯨꯒ ꯃꯥꯅ ꯈꯜꯂꯤ, ꯀꯔꯤꯅꯣ ꯑꯩꯅ ꯇꯧꯒꯗꯧꯔꯤꯕ ꯑꯁꯤꯕꯨ? ꯕꯣꯟ ꯑꯁꯤꯗ ꯂꯩꯕꯤ ꯂꯥꯏꯔꯦꯝꯕꯤꯅꯤꯁꯨ ꯍꯥꯏꯔꯝꯃꯤ꯫
ꯃꯥꯅ ꯇꯥꯛꯂꯝꯕꯗ ꯎ ꯑꯗꯨ ꯃꯤ ꯅꯟꯗꯨꯅ ꯍꯥꯜꯂꯤ ꯍꯥꯏꯕꯒꯤ ꯊꯣꯏꯅ ꯆꯤꯡꯅꯔꯨꯒꯅꯨ, ꯎꯅ ꯅꯪꯇꯕꯨ ꯉꯥꯏꯗꯨꯅ ꯂꯩꯔꯤꯕꯅꯤ, ꯑꯁꯨꯝꯅ ꯇꯥꯛꯂꯝꯃꯤ꯫ ꯑꯗꯨꯅꯗꯤ ꯑꯩꯍꯥꯛ ꯂꯥꯏꯕꯛ ꯌꯦꯡꯂꯒꯦ, ꯃꯪꯗ ꯇꯥꯛꯂꯝꯕꯗꯨ ꯑꯆꯨꯝ ꯑꯔꯥꯟ ꯌꯦꯡꯂꯒꯦ ꯈꯟꯗꯨꯅ ꯃꯍꯥꯛ ꯃꯈꯨꯠꯇ ꯁꯤꯡ ꯆꯟꯅꯕ ꯊꯥꯡ ꯑꯗꯨ ꯄꯥꯏꯔꯒ ꯎꯅ ꯇꯨꯗꯨꯅ ꯂꯩꯔꯤꯕ ꯃꯐꯝ ꯑꯗꯨ ꯇꯝꯅ ꯂꯥꯛꯂꯦ꯫ ꯃꯍꯥꯛꯅ ꯂꯥꯛꯄꯗꯨ ꯎꯔꯒ ꯇꯨꯗꯨꯅ ꯂꯩꯔꯤꯕ ꯆꯥꯎꯈ꯭ꯔꯕ ꯎꯗꯨꯅ ꯃꯁꯥ ꯄꯨꯝꯅꯃꯛ ꯑꯁꯥꯡꯕ ꯑꯗꯨ ꯑꯁꯨꯝ ꯇꯦꯟꯁꯤꯜꯂꯛꯈꯤ, ꯑꯗꯨꯒ ꯐꯖꯈ꯭ꯔꯕ ꯎꯒꯤ ꯁꯒꯣꯜ ꯑꯃ ꯑꯣꯏꯅ ꯍꯧꯒꯠꯂꯛꯂꯦ꯫ ꯃꯗꯨ ꯎꯕꯗ ꯅꯤꯄꯥ ꯑꯁꯤꯒꯤ ꯃꯁꯥꯗ ꯃꯃꯪꯗ ꯇꯥꯈꯤꯕꯅ ꯊꯣꯏꯅ ꯆꯤꯡꯅꯕ ꯄꯣꯛꯂꯝꯗꯦ꯫ ꯁꯒꯣꯜ ꯑꯗꯨ ꯃꯥꯒꯤ ꯃꯅꯥꯛꯇ ꯆꯪꯁꯤꯜꯂꯛꯇꯨꯅ ꯂꯩꯔꯔꯦ꯫ ꯃꯗꯨꯗ ꯅꯤꯄꯥꯁꯤꯅ ꯍꯥꯏꯔꯛꯈꯤ, ꯅꯍꯥꯛ ꯑꯁꯤꯕꯨ ꯑꯩꯒꯤꯗꯃꯛꯇ ꯏꯁꯣꯔꯅ ꯇꯝꯕꯤꯕ ꯑꯣꯏꯔꯕꯗꯤ ꯅꯪꯒꯤ ꯅꯊꯛꯇ ꯇꯣꯡꯗꯨꯅ ꯃꯥꯂꯦꯝ ꯑꯁꯤ ꯀꯣꯏꯅ ꯄꯥꯏꯗꯨꯅ ꯌꯦꯡꯂꯨꯁꯤ ꯍꯥꯏꯔꯛꯈꯤ꯫ ꯃꯕꯨꯡꯉꯣꯒꯤ ꯋꯥꯗꯨ ꯇꯥꯔꯒ ꯁꯒꯣꯜꯅ ꯍꯔꯥꯎꯅ ꯌꯥꯈ꯭ꯔꯦ꯫ ꯃꯍꯥꯛ ꯃꯥꯅ ꯎ ꯌꯥꯅꯕ ꯊꯥꯡ ꯑꯗꯨ ꯃꯈꯨꯠꯇ ꯄꯥꯏꯔꯒ ꯁꯒꯣꯜ ꯁꯌꯥꯡꯊꯛꯇ ꯇꯣꯡꯈꯠꯈ꯭ꯔꯦ꯫ ꯃꯗꯨꯗ ꯁꯒꯣꯜ ꯑꯗꯨꯅ ꯍꯔꯥꯎꯅ ꯄꯥꯏꯕ ꯍꯧꯔꯛꯂꯦ꯫ ꯃꯥꯅ ꯁꯨꯝ ꯄꯥꯏꯔꯛꯄꯅ ꯃꯦꯗꯤꯅꯤꯄꯨꯔ ꯗꯦꯁ ꯌꯧꯔꯛꯂꯦ꯫ ꯅꯤꯄꯥ ꯑꯁꯤꯅ ꯈꯜꯂꯤ, ꯃꯁꯤꯗꯤ ꯃꯑꯣꯡ ꯑꯃꯅꯤꯅ, ꯃꯥꯅ ꯌꯧꯅꯤꯡꯕ ꯆꯠꯅꯤꯡꯕ ꯄꯨꯝꯅꯃꯛ ꯆꯠꯄ ꯉꯝꯕ ꯁꯒꯣꯜꯅꯤ꯫ ꯁꯒꯣꯜꯅ ꯄꯥꯏꯗꯨꯅ ꯌꯦꯡꯅꯤꯡꯕ ꯃꯐꯝ ꯄꯨꯝꯅꯃꯛ ꯌꯦꯡꯕ ꯍꯧꯔꯛꯂꯕꯗ ꯂꯩꯕꯥꯛ ꯑꯁꯤꯗ ꯍꯤꯡꯆꯥꯕꯤ ꯌꯥꯝꯅ ꯁꯛꯇꯤ ꯂꯩꯈ꯭ꯔꯕꯤ ꯑꯃ ꯂꯩꯔꯝꯃꯤ꯫ ꯃꯍꯥꯛꯅ ꯆꯥꯅꯤꯡꯕ ꯃꯤ ꯁꯥ ꯄꯨꯝꯅꯃꯛ ꯃꯥꯅ ꯆꯥꯗꯨꯅ ꯂꯩꯕꯥꯛ ꯑꯗꯨ ꯌꯥꯝꯅ ꯀꯤꯅ ꯂꯩꯔꯝꯃꯤ꯫ ꯂꯩꯕꯥꯛ ꯑꯗꯨꯒꯤ ꯅꯤꯡꯊꯧ ꯑꯗꯨꯅꯁꯨ ꯍꯤꯡꯆꯥꯕꯤꯒ ꯊꯦꯡꯅꯖꯕ ꯉꯝꯗꯕꯅ ꯃꯥꯅ ꯑꯉꯝ ꯑꯊꯧ ꯄꯨꯝꯅꯃꯛꯀ ꯂꯣꯏꯅꯅ ꯍꯤꯡꯆꯥꯕꯤꯒꯤ ꯃꯅꯥꯛꯇ ꯆꯠꯂꯒ ꯍꯤꯡꯆꯥꯕꯤꯗ ꯌꯥꯝꯅ ꯀꯤꯅ ꯍꯥꯏꯖꯔꯝꯃꯤ, ꯍꯦ ꯑꯀꯟꯕꯤ, ꯅꯍꯥꯛꯇꯤ ꯑꯀꯟꯕꯁꯤꯡꯒꯤ ꯃꯅꯨꯡꯗ ꯅꯍꯥꯛ ꯌꯥꯎꯔꯤꯕꯅꯤ, ꯑꯗꯨꯅ ꯅꯍꯥꯛ ꯑꯩꯈꯣꯏ ꯃꯌꯥꯝꯒ ꯂꯝꯕꯥ ꯇꯧꯕ ꯍꯥꯏꯕꯗꯨ ꯑꯩꯈꯣꯏꯅ ꯉꯝꯖꯗꯦ꯫ ꯃꯔꯝ ꯑꯁꯤꯅ ꯑꯩꯈꯣꯏ ꯑꯉꯝꯕꯁꯤꯡꯒ ꯂꯣꯏꯅꯅ ꯅꯐꯝꯗ ꯋꯥꯐꯝ ꯑꯃꯇꯪ ꯍꯥꯏꯖꯒꯦ ꯍꯥꯏꯗꯨꯅ ꯂꯥꯛꯂꯤꯕꯅꯤ꯫ ꯑꯩꯈꯣꯏꯅ ꯍꯥꯏꯖꯔꯤꯕ ꯋꯥꯐꯝ ꯑꯁꯤ ꯑꯀꯟꯕꯤ ꯅꯍꯥꯛꯅ ꯌꯥꯕꯤꯗꯕ ꯌꯥꯗꯦ꯫ ꯅꯍꯥꯛꯅ ꯌꯥꯕꯤꯔꯕꯗꯤ ꯅꯍꯥꯛ ꯑꯩꯈꯣꯏ ꯑꯃꯠꯇ ꯑꯣꯏꯅ ꯅꯨꯡꯉꯥꯏꯅ ꯄꯥꯟꯃꯤꯟꯅꯒꯗꯧꯔꯤꯕꯅꯤ ꯍꯥꯏꯔꯛꯈꯤ꯫ ꯋꯥꯗꯣ ꯇꯥꯔꯒ ꯍꯤꯡꯆꯥꯕꯤꯅ ꯀꯔꯤꯅꯣ ꯅꯈꯣꯏꯅ ꯏꯐꯝꯗ ꯍꯥꯏꯅꯤꯡꯂꯤꯕ ꯋꯥꯐꯝꯗꯨ ꯍꯥꯏꯔꯣ ꯍꯥꯏꯔꯛꯈꯤ꯫ ꯃꯗꯨꯗ ꯂꯩꯕꯥꯛꯀꯤ ꯑꯉꯝ ꯑꯊꯧꯁꯤꯡ ꯑꯁꯤꯅ ꯑꯁꯨꯝꯅ ꯍꯥꯏꯔꯛꯈꯤ, ꯂꯥꯡꯉꯝ ꯐꯪꯉꯝꯗ꯭ꯔꯕꯤ ꯏꯕꯦꯝꯃ, ꯅꯍꯥꯛꯅ ꯅꯨꯃꯤꯠ ꯈꯨꯗꯤꯡ ꯆꯥꯅꯤꯡꯕ ꯃꯤ ꯅꯠꯇ꯭ꯔꯒ ꯁꯥ ꯁꯟꯁꯤꯡ ꯆꯥꯈꯤꯕꯅ ꯍꯧꯖꯤꯛꯇꯤ ꯂꯩꯕꯥꯛ ꯑꯁꯤ ꯃꯤ ꯍꯥꯏꯕꯗꯨ ꯌꯥꯝꯅ ꯇꯥꯡꯁꯤꯜꯂꯛꯂꯦ꯫ ꯑꯗꯨꯅ ꯅꯪꯅ ꯃꯤ ꯍꯥꯏꯕꯁꯤ ꯆꯥꯕꯤꯔꯒꯅꯨ, ꯃꯗꯨꯒꯤ ꯃꯍꯨꯠꯇ ꯅꯪꯒꯤ ꯅꯕꯨꯛ ꯊꯟꯒꯗꯕ ꯅꯣꯡꯃꯒꯤ ꯁꯥ ꯑꯃꯁꯨꯡ ꯌꯦꯟꯁꯥꯡ ꯃꯊꯦꯜ 50 ꯆꯥꯛꯀ ꯂꯣꯏꯅꯅ ꯅꯐꯝꯗ ꯀꯠꯆꯒꯦ, ꯃꯗꯨꯅ ꯅꯪꯅ ꯄꯦꯟꯕꯤꯕ ꯑꯣꯏꯕꯤꯌꯨ ꯍꯥꯏꯖꯔꯛꯈꯤ꯫ ꯍꯤꯡꯆꯥꯕꯤꯗꯨ ꯆꯥ ꯑꯊꯣꯡꯕ ꯌꯦꯟꯁꯥꯡ ꯑꯊꯣꯡꯕ ꯆꯥꯕ ꯍꯥꯏꯕꯗꯨꯗꯤ ꯃꯍꯥꯛ ꯄꯥꯝꯂꯝꯃꯤ, ꯑꯗꯨꯕꯨ ꯃꯤ ꯆꯥꯔꯒꯅꯨ ꯍꯥꯏꯕ ꯋꯥꯐꯝ ꯑꯗꯨꯗꯤ ꯃꯍꯥꯛ ꯌꯥꯅꯤꯡꯂꯝꯗꯦ꯫ ꯃꯥꯅ ꯈꯜꯂꯤ, ꯃꯤ ꯍꯥꯏꯕ ꯑꯁꯤꯗꯤ ꯖꯤꯕ ꯄꯥꯟꯕ ꯄꯨꯝꯅꯃꯛꯇꯒꯤ ꯊꯣꯏꯅ ꯍꯥꯎꯕ ꯆꯤꯟꯖꯥꯛꯅꯤ, ꯃꯁꯤꯕꯨ ꯃꯈꯣꯏꯅ ꯆꯥꯕꯤꯔꯒꯅꯨ ꯍꯥꯏꯕ ꯑꯁꯤꯗꯤ ꯑꯩꯗꯤ ꯌꯥꯅꯤꯡꯗꯦ, ꯑꯗꯨꯕꯨ ꯑꯩꯁꯨ ꯃꯈꯣꯏꯒꯨꯝ ꯑꯊꯣꯡꯕ ꯑꯃꯨꯟꯕ ꯆꯥꯔꯣ, ꯃꯈꯣꯏꯅ ꯆꯤꯟꯖꯥꯛ ꯍꯨꯟꯕꯤꯔꯒꯅꯤ ꯍꯥꯏꯕ ꯑꯁꯤꯗꯤ ꯑꯩꯁꯨ ꯄꯥꯝꯃꯤ꯫ ꯑꯗꯨꯝ ꯑꯣꯏꯅꯃꯛ ꯃꯤ ꯆꯥꯔꯒꯅꯨ ꯍꯥꯏꯕꯁꯤꯗꯤ ꯑꯩꯍꯥꯛ ꯌꯥꯅꯤꯡꯗꯦ, ꯑꯗꯨꯕꯨ ꯑꯩꯅ ꯋꯥꯐꯝ ꯑꯃꯇꯪ ꯍꯥꯏꯔꯒꯦ, ꯃꯁꯤꯗ ꯃꯈꯣꯏꯅ ꯌꯥꯔꯕꯗꯤ ꯑꯩꯁꯨ ꯌꯥꯔꯒꯦ ꯈꯟꯗꯨꯅ ꯑꯁꯨꯝꯅ ꯍꯥꯏꯔꯛꯈꯤ, ꯅꯈꯣꯏꯅ ꯅꯨꯃꯤꯠ ꯈꯨꯗꯤꯡꯃꯛ ꯃꯤ ꯆꯥꯔꯒꯅꯨ ꯍꯥꯏꯕ ꯑꯗꯨ ꯑꯩꯁꯨ ꯌꯥꯔꯒꯦ, ꯑꯗꯨꯕꯨ ꯅꯈꯣꯏꯅ ꯄꯥꯂꯤ ꯅꯥꯏꯅ ꯅꯨꯃꯤꯠ ꯈꯨꯗꯤꯡ ꯑꯩꯒꯤ ꯆꯥꯛꯊꯥꯛ ꯍꯨꯟꯕ ꯅꯨꯃꯤꯠ ꯑꯗꯨꯗꯒꯤ ꯆꯍꯤ ꯍꯦꯛ ꯐꯥꯕ ꯅꯨꯃꯤꯠ ꯑꯗꯨꯗ ꯇꯥꯕ ꯃꯤ ꯑꯗꯨꯗꯤ ꯆꯍꯤ ꯈꯨꯗꯤꯡꯒꯤ ꯑꯩꯅ ꯃꯤ ꯑꯗꯨꯕꯨ ꯆꯥꯒꯦ, ꯃꯗꯨ ꯅꯈꯣꯏꯅ ꯌꯥꯔꯕꯗꯤ ꯑꯩꯁꯨ ꯅꯈꯣꯏꯅ ꯍꯥꯏꯔꯤꯕ ꯑꯗꯨ ꯌꯥꯒꯦ ꯍꯥꯏꯔꯛꯈꯤ꯫ ꯑꯉꯝ ꯑꯊꯧ ꯅꯤꯡꯊꯧ ꯌꯥꯎꯅ ꯋꯥ ꯑꯗꯨ ꯈꯟꯅꯔꯦ꯫ ꯃꯗꯨꯗ ꯃꯌꯥꯝ ꯑꯗꯨꯅ ꯈꯟꯅꯔꯛꯈꯤ, ꯃꯍꯥꯛꯅ ꯅꯨꯃꯤꯠ ꯈꯨꯗꯤꯡꯒꯤ ꯃꯤ ꯆꯥꯕꯒꯤ ꯃꯍꯨꯠꯇ ꯆꯍꯤ ꯐꯥꯕ ꯅꯨꯃꯤꯠꯇ ꯇꯥꯕ ꯃꯤ ꯑꯗꯨꯗꯤ ꯆꯥꯒꯅꯤ ꯍꯥꯏꯔꯕꯅꯤꯅ ꯑꯩꯈꯣꯏ ꯆꯍꯤ ꯑꯃꯒꯤ ꯃꯅꯨꯡꯗ ꯃꯤ ꯑꯃꯠꯇ ꯆꯥꯔꯕꯗꯤ ꯃꯤ ꯃꯁꯤꯡ ꯌꯥꯝꯅ ꯀꯜꯂꯒꯅꯤ, ꯑꯗꯨꯒꯤꯁꯨ ꯃꯊꯛꯇ ꯆꯍꯤ ꯑꯁꯤꯒꯤ ꯃꯅꯨꯡꯗ ꯑꯩꯈꯣꯏꯅ ꯂꯩꯕꯥꯛꯇ ꯃꯤ ꯊꯥꯗꯨꯅ ꯃꯥꯕꯨ ꯍꯥꯠꯄ ꯉꯝꯕ ꯃꯤ ꯊꯤꯍꯜꯂꯕꯁꯨ ꯀꯣꯝꯂꯒꯅꯤ ꯈꯟꯅꯗꯨꯅ ꯃꯈꯣꯏꯁꯨ ꯍꯤꯡꯆꯥꯕꯤꯅ ꯍꯥꯏꯔꯤꯕꯗꯨ ꯌꯥꯔꯦ꯫ ꯍꯥꯏꯅꯈꯤꯕꯒꯤ ꯃꯇꯨꯡ ꯏꯟꯅ ꯅꯣꯡꯉꯥꯟꯕꯗꯒꯤ ꯍꯧꯅ ꯍꯥꯏꯔꯤꯕ ꯌꯦꯟꯁꯥꯡ ꯃꯊꯦꯜ 50, ꯆꯦꯡ ꯃꯣꯟ ꯑꯃꯒꯤ ꯆꯥꯛꯀ ꯂꯣꯏꯅꯅ ꯁꯥ ꯊꯣꯡꯕ ꯃꯊꯦꯜ ꯌꯥꯎꯅ ꯍꯤꯡꯆꯥꯕꯤꯒꯤ
ꯆꯥꯛ ꯊꯥꯛ ꯊꯤꯟꯅꯕ ꯃꯈꯣꯏ ꯃꯌꯥꯝ ꯆꯠꯇꯨꯅ ꯅꯨꯃꯤꯠ ꯈꯨꯗꯤꯡ ꯍꯤꯡꯆꯥꯕꯤꯕꯨ ꯄꯤꯖꯗꯨꯅ ꯂꯩꯔꯦ꯫ ꯑꯁꯨꯝꯅ ꯂꯩꯔꯛꯄꯅ ꯅꯣꯡꯃꯗꯤ ꯂꯨꯈ꯭ꯔꯥꯕꯤ ꯃꯃꯥ ꯃꯆꯥꯗ ꯉꯥꯏꯖꯕ ꯏꯃꯨꯡ ꯑꯃꯗ ꯆꯍꯤ ꯐꯥꯔꯛꯄꯒꯤ ꯅꯨꯃꯤꯠ ꯊꯣꯛꯂꯔꯦ꯫ ꯃꯃꯥ ꯑꯗꯨꯅ ꯏꯃꯥꯅ ꯆꯠꯀꯅꯤ, ꯏꯆꯥꯕꯨ ꯏꯃꯥ ꯂꯩꯔꯤꯉꯩꯗ ꯀꯔꯝꯅ ꯍꯤꯡꯆꯥꯕꯤꯅ ꯆꯥꯔꯨꯅꯕ ꯊꯥꯒꯅꯤ ꯍꯥꯏꯔꯛꯈꯤ꯫ ꯃꯆꯥ ꯑꯗꯨꯅꯁꯨ ꯀꯔꯤꯒꯤ ꯑꯩ ꯂꯩꯔꯤꯉꯩꯗ ꯏꯃꯥꯅ ꯀꯔꯤꯒꯤ ꯍꯤꯡꯆꯥꯕꯤꯒꯤ ꯆꯥꯛꯊꯥꯛ ꯑꯣꯏꯒꯗꯧꯔꯤꯕꯅꯣ? ꯑꯁꯨꯝ ꯍꯥꯏꯔꯒ ꯀꯞꯅꯔꯤꯕꯗꯨ ꯁꯒꯣꯜ ꯇꯣꯡꯗꯨꯅ ꯆꯠꯂꯤꯕ ꯅꯤꯄꯥ ꯑꯗꯨꯅ ꯇꯥꯔꯒ ꯁꯒꯣꯜ ꯑꯗꯨꯗ ꯅꯍꯥꯛ ꯃꯈꯣꯏꯒꯤ ꯌꯨꯝ ꯑꯁꯤꯒꯤ ꯃꯅꯥꯛꯇ ꯇꯨꯃꯤꯟꯅ ꯄꯥꯏꯁꯤꯟꯗꯨꯅ ꯇꯨꯃꯤꯟꯅ ꯂꯦꯡꯗꯅ ꯂꯩꯔꯣ꯫ ꯀꯔꯤꯅꯣ ꯃꯈꯣꯏꯅ ꯉꯥꯡꯅꯔꯤꯕꯁꯤ? ꯃꯃꯥ ꯃꯆꯥ ꯑꯅꯤꯗꯨꯅ ꯑꯩꯅ ꯆꯠꯀꯅꯤ ꯍꯥꯏꯅ ꯀꯞꯅꯕ ꯑꯗꯨꯗ ꯅꯤꯄꯥꯁꯤꯅ ꯃꯈꯣꯏꯒꯤ ꯀꯔꯤꯒꯨꯝꯕ ꯑꯋꯥꯕ ꯑꯃꯗꯤ ꯇꯥꯔꯦ꯫ ꯑꯗꯨꯅ ꯑꯩꯅ ꯑꯃꯨꯛꯇꯪ ꯃꯈꯣꯏꯒꯤ ꯃꯅꯥꯛꯇ ꯆꯪꯗꯨꯅ ꯍꯪꯈꯤꯕꯅ ꯐꯔꯒꯅꯤ ꯈꯟꯗꯨꯅ ꯑꯩꯕꯨ ꯂꯩꯃꯥꯏ ꯊꯛꯇ ꯑꯃꯨꯛꯇ ꯀꯨꯝꯊꯒꯦ, ꯃꯈꯣꯏꯒꯤ ꯑꯋꯥꯕꯁꯤꯒꯤ ꯄꯥꯎ ꯑꯃꯇꯪ ꯍꯪꯈꯤꯒꯦ ꯍꯥꯏꯗꯨꯅ ꯁꯒꯣꯜ ꯑꯗꯨꯅ ꯅꯤꯡꯊꯤꯅ ꯇꯥꯔꯛꯇꯨꯅ ꯃꯕꯨꯡꯉꯣꯕꯨ ꯀꯨꯝꯊꯍꯜꯂꯦ꯫ ꯑꯗꯨꯒ ꯃꯍꯥꯛ ꯃꯤꯅ ꯎꯗꯅꯕ ꯑꯃꯨꯛ ꯋꯥꯡꯈꯠꯇꯨꯅ ꯂꯩꯈ꯭ꯔꯦ꯫ ꯅꯤꯄꯥꯁꯤꯅ ꯆꯪꯁꯤꯜꯂꯛꯇꯨꯅ ꯃꯃꯥ ꯃꯆꯥꯅ ꯀꯞꯅꯔꯤꯕ ꯑꯗꯨꯒꯤ ꯃꯔꯝꯗ ꯍꯪꯂꯕꯗ ꯃꯃꯥ ꯑꯗꯨꯅ ꯍꯥꯏꯔꯛꯈꯤ, ꯏꯕꯨꯡꯉꯣ ꯅꯍꯥꯛꯄꯨ ꯂꯩꯕꯥꯛ ꯑꯁꯤꯒꯤ ꯃꯤ ꯅꯠꯇꯕ꯭ꯔꯥ? ꯃꯔꯝꯁꯤ ꯀꯔꯤ ꯑꯃꯇ ꯈꯪꯗꯕ꯭ꯔꯥ? ꯃꯗꯨꯗ ꯅꯤꯄꯥ ꯑꯗꯨꯅ ꯏꯃꯥ ꯑꯩꯗꯤ ꯂꯩꯕꯥꯛ ꯑꯁꯤꯒꯤ ꯃꯤ ꯅꯠꯆꯗꯦ, ꯑꯩꯍꯥꯛ ꯂꯥꯡꯐꯩ ꯆꯠꯄ ꯃꯤꯅꯤ, ꯑꯗꯨꯅ ꯂꯩꯕꯥꯛ ꯑꯁꯤꯒꯤ ꯃꯔꯝꯗ ꯀꯔꯤ ꯑꯃꯇ ꯈꯪꯖꯗꯦ꯫ ꯀꯔꯤ ꯇꯧꯔꯕꯒꯦ ꯏꯃꯥꯒ ꯏꯅꯥꯎꯒꯅ ꯑꯩꯅ ꯆꯠꯀꯅꯤ ꯍꯥꯏꯅ ꯃꯨꯟꯅꯗꯨꯅ ꯀꯞꯃꯤꯟꯅꯔꯤꯕ ꯑꯁꯤꯕꯨ? ꯏꯕꯨꯡꯉꯣꯅ ꯂꯩꯕꯥꯛ ꯑꯁꯤꯒꯤ ꯃꯤ ꯅꯠꯇ꯭ꯔꯕꯗꯤ ꯏꯃꯥ ꯇꯥꯛꯂꯒꯦ꯫ ꯂꯩꯕꯥꯛ ꯑꯁꯤꯗ ꯍꯤꯡꯆꯥꯕꯤ ꯑꯃ ꯂꯩ꯫ ꯃꯍꯥꯛꯄꯨ ꯀꯤꯕꯗꯒꯤ ꯂꯩꯕꯥꯛ ꯑꯁꯤꯒꯤ ꯅꯤꯡꯊꯧꯅ ꯅꯨꯃꯤꯠ ꯈꯨꯗꯤꯡꯒꯤ ꯄꯥꯂꯤ ꯅꯥꯏꯅ ꯃꯥꯒꯤ ꯆꯥꯛꯊꯥꯛ ꯍꯨꯜꯂꯤ꯫ ꯅꯍꯥꯟ ꯃꯈꯩꯗꯤ ꯃꯥꯒꯤ ꯆꯥꯅꯕ ꯆꯥꯛ ꯏꯟꯁꯥꯡ ꯑꯃꯗꯤ ꯁꯥ ꯊꯣꯡꯕ ꯃꯊꯦꯜ ꯑꯃ ꯌꯥꯎꯅ ꯄꯤꯖꯔꯝꯃꯤ꯫ ꯆꯍꯤ ꯐꯥꯔꯛꯄ ꯅꯨꯃꯤꯠ ꯑꯁꯤꯗ ꯃꯤ ꯑꯃ ꯌꯥꯎꯅ ꯃꯥꯒꯤ ꯆꯥꯅꯕ ꯆꯠꯀꯗꯧꯔꯤꯕꯅꯤ꯫ ꯂꯥꯏꯕꯛ ꯊꯤꯕꯗꯒꯤ ꯅꯨꯃꯤꯠ ꯑꯁꯤ ꯏꯃꯥ ꯍꯣꯏꯒꯤ ꯄꯥꯂꯤ ꯅꯨꯃꯤꯠ ꯇꯥꯔꯦ꯫ ꯑꯗꯨꯅ ꯃꯗꯨꯗ ꯆꯠꯅꯕ ꯃꯤ ꯑꯗꯨ ꯅꯅꯥꯎ ꯑꯁꯤ ꯂꯩꯍꯧꯕꯅ ꯐꯒꯅꯤ, ꯏꯃꯥꯅ ꯆꯠꯀꯅꯤ ꯍꯥꯏꯔꯤꯕꯅꯤ꯫ ꯅꯅꯥꯎ ꯑꯁꯤꯅꯁꯨ ꯏꯃꯥꯅ ꯀꯔꯤꯒꯤ ꯆꯠꯀꯗꯧꯔꯤꯕꯅꯣ, ꯅꯆꯥ ꯑꯩꯍꯥꯛ ꯂꯩꯔꯤꯕꯁꯤꯗꯤ ꯍꯥꯏꯗꯨꯅ ꯏꯃꯥ ꯏꯆꯥ ꯀꯞꯃꯤꯟꯅꯔꯤꯕꯅꯤ ꯍꯦꯛ ꯍꯥꯏꯔꯕꯗ ꯅꯤꯄꯥ ꯑꯁꯤꯒꯤ ꯊꯃꯣꯏꯗ ꯌꯥꯝꯅ ꯅꯨꯡꯉꯥꯏꯈꯤꯗ꯭ꯔꯤ꯫ ꯃꯍꯥꯛꯇꯤ ꯃꯃꯥꯁꯨ ꯃꯄꯥꯁꯨ ꯀꯅꯥ ꯂꯩꯇꯕ ꯑꯣꯏꯕꯅ ꯃꯊꯃꯣꯏꯗꯨ ꯄꯨꯕ ꯉꯝꯗꯅ ꯏꯃꯥ ꯑꯗꯨꯒꯤ ꯑꯣꯏꯔꯕꯗꯤ ꯀꯔꯤ ꯑꯃꯠꯇ ꯋꯥꯕꯤꯔꯒꯅꯨ, ꯍꯤꯡꯆꯥꯕꯤꯒꯤ ꯆꯥꯛꯊꯥꯛ ꯑꯗꯨ ꯅꯆꯥ ꯑꯩꯒꯤ ꯁꯔꯨꯛ ꯑꯣꯏꯖꯔꯒꯦ꯫ ꯏꯃꯥꯅ ꯏꯅꯥꯎꯅ ꯀꯔꯤꯒꯤ ꯆꯠꯀꯗꯧꯔꯤꯕꯅꯣ? ꯅꯆꯥꯅ ꯏꯃꯥ ꯑꯃꯗꯤ ꯏꯅꯥꯎꯒꯤ ꯃꯍꯨꯠ ꯁꯤꯟꯗꯨꯅ ꯆꯠꯀꯗꯧꯔꯤꯕꯅꯤ꯫ ꯑꯗꯨꯒ ꯌꯦꯟꯁꯥꯡ ꯃꯊꯦꯜꯁꯤꯡ ꯑꯗꯨꯁꯨ ꯌꯥꯝꯃꯜꯂꯤ꯫ ꯆꯥꯛ ꯑꯗꯨꯁꯨ ꯀꯔꯤꯒꯤ ꯆꯦꯡ ꯃꯣꯟ ꯑꯃꯒꯤ ꯆꯦꯡꯅ ꯊꯣꯡꯒꯗꯧꯔꯤꯕꯅꯣ? ꯁꯥ ꯑꯗꯨꯁꯨ ꯃꯃꯜ ꯌꯥꯝꯃꯜꯂꯤ꯫ ꯑꯗꯨꯅ ꯄꯨꯝꯅꯃꯛꯇꯨ ꯇꯣꯠꯂꯒ ꯃꯤ ꯑꯃꯅ ꯆꯥꯕ ꯑꯣꯛꯅꯕ ꯌꯦꯟꯁꯥꯡ ꯑꯃꯇꯪ ꯍꯥꯎꯅ ꯊꯣꯡꯂꯒ ꯂꯣꯏꯔꯦ꯫ ꯑꯩꯅ ꯍꯤꯡꯆꯥꯕꯤꯗꯨ ꯅꯤꯡꯊꯤꯅ ꯉꯥꯡꯅꯒꯅꯤ, ꯅꯍꯥꯛ ꯑꯔꯩꯕ ꯃꯤꯗ ꯃꯊꯦꯜꯁꯤꯡ ꯑꯗꯨ ꯆꯥꯎ, ꯅꯪꯅ ꯆꯍꯤ ꯐꯥꯔꯛꯄꯗ ꯃꯤ ꯆꯥꯒꯅꯤ ꯍꯥꯏꯕꯗꯨꯗ ꯏꯃꯨꯡꯗꯨ ꯍꯤꯡꯆꯥꯕꯤꯅ ꯆꯥꯅꯕ ꯃꯤ ꯈꯟꯅꯔꯤꯉꯩꯗ ꯆꯥꯛ ꯌꯥꯝꯅ ꯊꯣꯡꯒꯅꯤ, ꯌꯦꯟꯁꯥꯡ ꯌꯥꯝꯅ ꯊꯣꯡꯒꯅꯤ ꯍꯥꯏꯕ ꯀꯥꯎꯊꯣꯛꯂꯨꯗꯨꯅ ꯑꯔꯩꯕ ꯈꯔ ꯊꯣꯡꯂꯒ ꯑꯩꯅ ꯂꯥꯛꯂꯤꯕ ꯑꯁꯤꯅꯤ꯫ ꯅꯪꯅ ꯃꯤꯁꯨ ꯆꯥꯕ ꯑꯗꯨꯒ ꯌꯦꯟꯁꯥꯡ ꯃꯊꯦꯜ 50ꯁꯨ ꯆꯥꯕ ꯉꯝꯗꯅ ꯃꯥꯡꯈꯤꯒꯗꯕꯗꯨ ꯄꯥꯝꯃꯨꯗꯨꯅ ꯅꯪꯅ ꯑꯣꯛꯀꯗꯕ ꯈꯔ ꯄꯨꯔꯛꯂꯤꯕ ꯑꯁꯤꯅꯤ ꯍꯥꯏꯅ ꯑꯩꯅ ꯅꯤꯡꯊꯤꯅ ꯍꯥꯏꯖꯕꯗ ꯃꯍꯥꯛ ꯌꯥꯒꯅꯤ꯫ ꯃꯥꯒꯤ ꯋꯥꯗꯨ ꯇꯥꯔꯒ ꯃꯃꯥꯗꯨꯅ, ꯏꯕꯨꯡꯉꯣ, ꯃꯗꯨ ꯌꯥꯕ ꯅꯠꯇꯦ꯫ ꯍꯥꯏꯔꯤꯕꯤ ꯍꯤꯡꯆꯥꯕꯤ ꯑꯁꯤꯗꯤ ꯌꯥꯝꯅ ꯁꯛꯇꯤ ꯂꯩꯈ꯭ꯔꯕꯤ ꯍꯤꯡꯆꯥꯕꯤꯅꯤ꯫ ꯍꯥꯏꯔꯤꯕ ꯄꯣꯠꯁꯤꯡ ꯑꯁꯤ ꯅꯣꯡꯉꯥꯟꯕꯒ ꯀꯣꯅꯨꯡꯗꯒꯤ ꯊꯣꯡꯕ ꯍꯩꯕ ꯃꯤ 10 ꯊꯥꯔꯛꯇꯨꯅ ꯃꯈꯣꯏꯅ ꯅꯤꯡꯊꯤꯅ ꯊꯣꯡꯒꯗꯧꯔꯤꯕꯅꯤ, ꯑꯗꯨꯒ ꯂꯩꯀꯥꯏꯒꯤ ꯃꯤꯁꯤꯡꯒ ꯂꯣꯏꯅꯅ ꯃꯥꯒꯤ ꯃꯅꯥꯛꯇ ꯊꯤꯜꯂꯨꯒꯗꯧꯔꯤꯕꯅꯤ ꯍꯥꯏꯔꯛꯈꯤ꯫ ꯋꯥꯗꯨ ꯇꯥꯕꯗ ꯐꯔꯦ, ꯏꯃꯥꯅ ꯑꯩꯅ ꯍꯥꯏꯖꯕ ꯑꯁꯤꯗ ꯂꯩꯀꯥꯏꯒꯤ ꯆꯠꯅꯕꯤ ꯑꯗꯨꯃꯛ ꯇꯧꯒꯅꯤ ꯍꯥꯏꯔꯕꯅꯤꯅ ꯇꯧꯕꯤꯔꯣ꯫ ꯑꯗꯨꯒ ꯃꯤ ꯍꯥꯏꯕ ꯑꯗꯨꯗꯤ ꯅꯆꯥ ꯑꯩꯍꯥꯛ ꯑꯣꯏꯅ ꯂꯥꯛꯀꯗꯧꯔꯤꯕ ꯅꯤꯡꯊꯧꯒꯤ ꯃꯅꯥꯏꯁꯤꯡ ꯑꯗꯨꯗ ꯑꯩꯕꯨ ꯁꯤꯟꯅꯕꯤꯌꯨ꯫ ꯑꯩꯍꯥꯛ ꯏꯃꯨꯡ ꯑꯁꯤꯒꯤ ꯃꯍꯨꯠ ꯁꯤꯟꯗꯨꯅ ꯆꯠꯆꯒꯦ ꯍꯥꯏꯔꯛꯈꯤ꯫ ꯃꯥꯒꯤ ꯋꯥꯗꯨ ꯇꯥꯔꯒ ꯏꯕꯨꯡꯉꯣ ꯃꯗꯨꯕꯨ ꯆꯨꯝꯒꯗ꯭ꯔꯥ? ꯏꯕꯨꯡꯉꯣꯅ ꯏꯃꯥ ꯏꯆꯥꯒꯤ ꯃꯍꯨꯠ ꯁꯤꯟꯗꯨꯅ ꯍꯤꯡꯆꯥꯕꯤꯅ ꯆꯥꯕ ꯍꯥꯏꯕꯗꯨꯕꯨ ꯙꯔꯃ ꯊꯣꯛꯀꯗ꯭ꯔꯥ ꯍꯥꯏꯔꯛꯈꯤ꯫ ꯋꯥꯗꯨ ꯇꯥꯔꯒ ꯏꯃꯥ ꯑꯩꯍꯥꯛ ꯑꯁꯤ ꯌꯥꯝꯅ ꯂꯥꯏꯕꯛ ꯊꯤꯕ ꯏꯄꯥ ꯏꯃꯥ ꯂꯩꯖꯗ꯭ꯔꯕ ꯃꯤꯁꯛ ꯑꯃꯅꯤ, ꯑꯗꯨꯅ
ima amasung inaw nipa asibu hek ujabada aigi thamuida imabu aigi hek pokpiba imani haina khanjakhre aduga inaw asina aiga hek pokminaba inawni haina khanjakhre nasagi aningba simatadi ima amadi inawna thunganbiu haiduna lukhrabi aduda khurumjarakhi aduga manaw nipa adubu yenglaga iyambagi bungo nungsiba iyambagi nakta changsilau nahak iyamba leiringaida karibu kirugani imaga loinana nungaina leithu asum hairaga mahak mapan tholaktuna sagol adubu yenglaga hairakhi aigi nungsiraba sagol nahak mi kana uhandana leiro hayeng aina kaurakpada nahak laktuna hingsabiga lana matang tongnaba tari laiba asida leiriba hingsabi asibu hatuna laiba asigi praja singi awaba si ko halamlasi hairaga sagol bu thanamlaga mahak imung sanglaktuna mama masa makhoi hum leiminakhi masa aduna mama bu yenglaga hairakhi ima hayeng asi miyamna aibu kadaidagino haina hanglakpa matamaduda imana khunggadawadi mahak asi aigi isa ahanni mahak nahan makhaidi bonda thabak suduna leirubani aikhoigi pali numit thokle haibaduda manaw nipa asina kaurubani haina khunggadawani numidangdu mama masa humdu mama na sak thongduna saminare ahing adu mama lukhrabi adu tumpham khanglamdi mahangna karino ngasi tawriba sibu nungsi khrabani pa pakhang amana ima isagi mahot sinduna hingsabi gi sak thak oigani haibire adu kisu mathakta mahaki masada nungaitaba awaba karisu leitabagum mamo nungaina leiri mahaga sibu layamana langonduna ima isagi awaba siyengba ngamdaduna mi oina lakpiba soidana oiragani khanduna ahing aduma tumdana lenkhi nongalabada ningthau konungdagi thong thakpa haiba nipa tara laktuna mapot machai pumnamak piro thonglagi haire maduda mama masa humduna hairiba pot sing adu piduna thongba horagle maduda makoina hanglakhi imana khoigi pali numit asidi mi amasu yawgadawani kanana satkadoribano hanglabada masani pa ahan aduna madugidi aina imana pokpada ahan oibanina aina sasagani madugidamak thoina wabiganu haina yamna harauna hairakhi aduga magi pairakpa uyanaba thangadu thaungna phenglaga mahak mama aduda ima aigi sanaba sakti imana tongana thongbiu hairakhi aduga numidang aduda sagol adunasu kadaida leiriba hingsabino maki maung matau adu amukta yenglukhige khanduna sagol paiduna hingsabina leiriba mafam aduda laktuna yengle sagol na khali hingsabi asidi sakti di fana leire adubu nangbudi soidana hatkani khanduna laikre hingsabi gi sanaba puba matam yauraklabada laikai gi mi mayam laktuna thongliba potsing adu puba lakle makoina hairakhi nakhogi sanaba mi adudi kanano thora u hairabada masani pa hanaduna phi achauba ama iladuna thang adu phinungda paiduna aihak leijare potsing asidi mayamna pubiro aidi hingsabina sakhi gadubana potsing asi puba yaujara roi hairakhi mayam aduna fare fare ibungo nangdi puba yauraganu aikhoi mayam pubirage haiduna potsing adu puduna hingsabi gi nakta lakminare matam aduda hingsabi aduna hanglakhi ngasidi sai pharakpa nomini aduna aina sanaba mi ama haibadu yaroklabra mayamna yauroi haina khumle maduda nipa aduna magi thang adu lotsinduna thamlaga mafi laukthokhtuna aini hairakhi nipa aduna hanglakhi puraiba sain sangsing asi hana sabigadra natraga aibu hana sabigadra maduda hingsabina na khoina puragliba sain sangsing asi hana haubra haina mahau yengkhige haurabadi masi hana sakhige hautrabadi balidari bana hana sagani hairakhi matamasida nipasina magi sagol ningsinglakhi una saba sagol adu magi nakta thunglare
ꯇꯤꯜꯂꯤꯕ ꯃꯌꯥꯝ ꯑꯗꯨꯅ ꯃꯇꯧ ꯑꯗꯨ ꯎꯕꯗ ꯌꯥꯝꯅ ꯉꯛꯈꯤ꯫ ꯃꯈꯣꯏ ꯃꯌꯥꯝ ꯀꯤꯗꯨꯅ ꯃꯐꯝ ꯑꯗꯨꯗꯒꯤ ꯈꯔ ꯍꯟꯗꯣꯛꯅ ꯂꯩꯔꯦ꯫ ꯃꯇꯝ ꯑꯗꯨꯗ ꯅꯤꯄꯥ ꯑꯁꯤꯅ ꯃꯥꯅ ꯂꯣꯠꯇꯨꯅ ꯊꯝꯂꯤꯕ ꯐꯦꯡꯂꯕ ꯊꯥꯡ ꯑꯗꯨ ꯄꯥꯏꯔꯒ ꯁꯒꯣꯜ ꯃꯊꯛꯇ ꯇꯣꯡꯈꯠꯈ꯭ꯔꯦ꯫ ꯃꯗꯨ ꯎꯕꯗ ꯍꯤꯡꯆꯥꯕꯤꯅ "ꯀꯔꯤꯒꯤꯅꯣ ꯅꯪꯅ ꯁꯒꯣꯜ ꯇꯣꯡꯂꯤꯕꯗꯤ?" ꯍꯪꯂꯛꯈꯤ꯫ ꯅꯤꯄꯥ ꯑꯗꯨꯅ ꯍꯥꯏꯔꯛꯈꯤ, "ꯁꯒꯣꯜ ꯑꯁꯤꯗꯤ ꯑꯩꯒ ꯊꯥꯗꯣꯛꯅꯕ ꯌꯥꯗꯕ ꯁꯒꯣꯜꯅꯤ꯫ ꯑꯗꯨꯒ ꯅꯪꯅ ꯑꯩꯕꯨ ꯆꯥꯕ ꯇꯥꯔꯕꯗꯤ ꯁꯒꯣꯜ ꯑꯁꯤꯒ ꯄꯨꯟꯅ ꯌꯣꯠꯇꯨꯅ ꯆꯥꯎ꯫ ꯅꯠꯇ꯭ꯔꯕꯗꯤ ꯁꯒꯣꯜ ꯑꯁꯤ ꯂꯩꯍꯧꯕ ꯇꯥꯔꯕꯗꯤ ꯑꯩꯍꯥꯛ ꯌꯥꯝꯅ ꯅꯨꯡꯉꯥꯏꯖꯔꯔꯣꯏ" ꯍꯥꯏꯔꯛꯈꯤ꯫ ꯍꯤꯡꯆꯥꯕꯤꯅ ꯋꯥꯗꯨ ꯇꯥꯔꯒ ꯌꯥꯝꯅ ꯍꯔꯥꯎꯖꯈꯤ꯫ "ꯑꯩꯅ ꯆꯥꯒꯦ ꯍꯥꯏꯕꯗꯤ ꯃꯤ ꯑꯃꯠꯇꯅꯤ, ꯑꯗꯨꯕꯨ ꯅꯈꯣꯏꯒꯤ ꯅꯤꯡꯊꯧ ꯑꯁꯤꯅ ꯑꯩꯕꯨ ꯀꯤꯕꯗꯒꯤ ꯁꯒꯣꯜ ꯑꯃꯁꯨ ꯊꯣꯏꯍꯜꯂꯛꯂꯦ꯫ ꯃꯁꯤꯗꯤ ꯌꯥꯝꯅ ꯅꯨꯡꯉꯥꯏꯈ꯭ꯔꯦ꯫ ꯑꯗꯨꯅ ꯅꯪꯅ ꯍꯥꯏꯕ ꯁꯒꯣꯜ ꯑꯁꯤ ꯊꯥꯗꯣꯛꯅꯤꯡꯗꯦ, ꯄꯨꯟꯅ ꯆꯥꯕꯤꯌꯨ ꯍꯥꯏꯔꯕꯅꯤꯅ ꯆꯥꯛ ꯌꯦꯟꯁꯥꯡꯁꯤꯡ ꯑꯁꯤ ꯍꯥꯟꯅ ꯆꯥꯈꯤꯒꯦ, ꯑꯗꯨꯒ ꯅꯈꯣꯏ ꯑꯅꯤꯕꯨ ꯄꯨꯟꯅ ꯌꯣꯠꯇꯨꯅ ꯆꯥꯒꯦ" ꯍꯥꯏꯔꯛꯈꯤ꯫ ꯋꯥꯗꯨ ꯇꯥꯔꯒ ꯂꯨꯈ꯭ꯔꯥꯕꯤ ꯃꯆꯥꯅ "ꯌꯥꯝꯅ ꯅꯨꯡꯉꯥꯏꯖꯔꯦ, ꯌꯥꯝꯅ ꯙꯔꯃ ꯂꯩꯕ ꯍꯥꯏꯕꯗꯨ ꯑꯣꯏꯔꯦ" ꯍꯦꯛ ꯍꯥꯏꯔꯛꯈꯤ꯫ ꯍꯤꯡꯆꯥꯕꯤ ꯃꯃꯣꯟ ꯅꯨꯡꯉꯥꯏꯅ ꯆꯥꯛꯇꯨ ꯆꯥꯔꯤ꯫ ꯃꯥꯅ ꯑꯊꯣꯡꯕ ꯆꯥꯛ ꯌꯦꯟꯁꯥꯡꯁꯤꯡ ꯑꯗꯨ ꯆꯥꯕ ꯂꯣꯏꯔꯕꯗ ꯍꯤꯡꯆꯥꯕꯤ ꯍꯧꯒꯠꯂꯛꯇꯨꯅ ꯑꯁꯨꯝ ꯑꯁꯨꯝ ꯆꯥꯎꯊꯣꯔꯛꯂꯦ꯫ ꯃꯥꯒꯤ ꯃꯇꯧ ꯑꯗꯨ ꯎꯕꯗ ꯂꯩꯔꯤꯕ ꯃꯤꯁꯤꯡ ꯑꯗꯨꯅ ꯀꯤꯗꯨꯅ ꯃꯐꯝ ꯑꯗꯨꯗꯒꯤ ꯂꯥꯞꯅ ꯂꯩꯅꯔꯦ꯫ ꯍꯤꯡꯆꯥꯕꯤꯅ ꯃꯤ ꯑꯃꯁꯨꯡ ꯁꯒꯣꯜ ꯌꯣꯟꯅꯕ ꯃꯁꯥ ꯆꯥꯎꯊꯣꯛꯇꯨꯅ ꯃꯈ꯭ꯌꯥꯠ ꯅꯥꯝꯃꯅ ꯑꯀꯥꯁꯇ, ꯃꯈ꯭ꯌꯥꯠ ꯅꯥꯝꯃꯅ ꯄ꯭ꯔꯤꯊꯤꯕꯤꯗ, ꯃꯔꯩ ꯑꯗꯨꯅ ꯁꯥꯡꯅ ꯇꯤꯡꯊꯣꯛꯇꯨꯅ, ꯃꯌꯥ ꯃꯔꯤ ꯑꯗꯨꯅ ꯁꯥꯡꯅ ꯍꯤꯒꯠꯇꯨꯅ ꯄꯥꯏꯁꯤꯜꯂꯛꯂꯦ꯫ ꯃꯇꯝ ꯑꯗꯨꯗ ꯁꯒꯣꯜ ꯇꯣꯡꯂꯤꯕ ꯂꯨꯈ꯭ꯔꯥꯕꯤ ꯃꯆꯥ ꯑꯗꯨꯅ ꯃꯥꯒꯤ ꯎꯒꯤ ꯁꯒꯣꯜ ꯑꯗꯨꯗ ꯑꯁꯨꯝꯅ ꯍꯥꯏꯔꯛꯈꯤ, "ꯅꯍꯥꯛ ꯑꯩꯕꯨ ꯅꯥꯟꯊꯣꯛꯇꯅꯕ ꯅꯁꯥꯗ ꯅꯞꯁꯤꯟꯗꯨꯅ ꯊꯝꯃꯨ, ꯑꯗꯨꯒ ꯑꯩꯈꯣꯏ ꯑꯅꯤꯃꯛ ꯃꯥꯒꯤ ꯀꯥꯈꯠꯂꯤꯕ ꯃꯌꯥꯝ ꯃꯅꯨꯡꯗ ꯄꯥꯏꯁꯤꯜꯂꯨ꯫ ꯃꯕꯨꯛ ꯃꯅꯨꯡ ꯌꯧꯔꯕꯗ ꯑꯩꯅ ꯊꯥꯡ ꯑꯁꯤꯅ ꯃꯕꯨꯛ ꯍꯣꯒꯥꯏꯗꯨꯅ ꯑꯩꯈꯣꯏ ꯑꯅꯤ ꯊꯣꯛꯂꯛꯀꯗꯕꯅꯤ꯫ ꯅꯪꯅ ꯃꯅꯤꯡꯗ ꯄꯥꯏꯊꯣꯛꯄꯗꯤ ꯌꯥꯗꯦ꯫ ꯃꯅꯤꯡꯗ ꯄꯥꯏꯊꯣꯛꯇꯨꯅ ꯑꯩꯈꯣꯏ ꯊꯣꯛꯂꯕꯗꯤ ꯍꯤꯡꯆꯥꯕꯤꯒꯤ ꯃꯊꯤ ꯍꯥꯏꯕꯗꯨ ꯇꯥꯒꯅꯤ, ꯑꯗꯨꯅ ꯃꯕꯨꯛ ꯁꯦꯒꯥꯏꯔꯒ ꯊꯣꯛꯁꯤ" ꯍꯥꯏꯔꯛꯈꯤ꯫ ꯋꯥꯗꯨ ꯇꯥꯕꯗ ꯁꯒꯣꯜꯅ ꯍꯥꯏꯔꯛꯈꯤ, "ꯑꯗꯨ ꯑꯣꯏꯔꯕꯗꯤ ꯏꯕꯨꯡꯉꯣꯅ ꯈꯨꯠꯂꯥꯏ ꯊꯥꯕꯤꯔꯒꯅꯨ꯫ ꯏꯕꯨꯡꯉꯣꯗꯤ ꯑꯩꯒꯤ ꯊꯔꯛꯇ ꯀꯣꯟꯗꯨꯅ ꯂꯩꯕꯤꯔꯣ꯫ ꯅꯅꯥꯏꯍꯥꯛ ꯏꯊꯟꯇ ꯃꯥꯕꯨ ꯍꯥꯠꯍꯟꯕꯤꯌꯨ, ꯅꯠꯇ꯭ꯔꯕꯗꯤ ꯍꯌꯦꯡ ꯃꯤꯑꯣꯏꯕꯅ ꯍꯤꯡꯆꯥꯕꯤ ꯑꯃ ꯍꯥꯠꯄꯗ ꯃꯈꯣꯏ ꯑꯅꯤ ꯆꯪꯗꯨꯅ ꯍꯥꯠꯈꯤ ꯍꯥꯏꯅ ꯍꯥꯏꯅꯍꯧꯕ ꯇꯥꯔꯦ" ꯍꯥꯏꯔꯛꯈꯤ꯫ ꯁꯒꯣꯜꯒꯤ ꯋꯥꯗꯨ ꯇꯥꯔꯒ ꯂꯨꯈ꯭ꯔꯥꯕꯤ ꯃꯆꯥ ꯑꯗꯨꯅ "ꯅꯪꯒꯤ ꯋꯥ ꯑꯁꯤ ꯇꯥꯕꯗ ꯐꯅꯗꯨꯝ ꯅꯨꯡꯉꯥꯏꯔꯤ꯫ ꯑꯗꯨ ꯑꯣꯏꯔꯕꯗꯤ ꯑꯩꯍꯥꯛ ꯊꯥꯡ ꯑꯁꯤ ꯊꯅꯝꯂꯒꯦ" ꯍꯥꯏꯔꯝꯂꯒ ꯊꯥꯡ ꯑꯗꯨ ꯊꯥꯗꯗꯨꯅ ꯊꯅꯝꯂꯦ꯫ ꯅꯤꯄꯥ ꯑꯁꯤ ꯁꯒꯣꯜ ꯑꯗꯨꯒꯤ ꯊꯔꯛꯇ ꯅꯞꯇꯨꯅ ꯍꯤꯡꯆꯥꯕꯤꯅ ꯃꯈꯣꯏꯕꯨ ꯌꯣꯟꯅꯕꯒꯤꯗꯃꯛ ꯄꯥꯏꯁꯤꯜꯂꯛꯄꯗ ꯎꯒꯤ ꯁꯒꯣꯜ ꯑꯗꯨꯅ ꯍꯤꯡꯆꯥꯕꯤꯒꯤ ꯃꯕꯨꯛ ꯃꯅꯨꯡꯗ ꯀꯥꯈꯠꯂꯤꯕ ꯃꯌꯥ ꯑꯗꯨꯗ ꯄꯥꯏꯁꯤꯟꯈ꯭ꯔꯦ꯫ ꯍꯤꯡꯆꯥꯕꯤ ꯉꯛꯄꯅ ꯊꯦꯡꯈ꯭ꯔꯦ꯫ ꯀꯔꯤꯅꯣ ꯑꯩꯅ ꯌꯣꯠꯇ꯭ꯔꯤꯕ ꯁꯒꯣꯜ ꯑꯁꯤꯅ ꯏꯌꯥ ꯃꯅꯨꯡꯗ ꯄꯥꯏꯁꯤꯟꯈ꯭ꯔꯤꯕ ꯑꯁꯤꯕꯨ ꯈꯟꯗꯨꯅ ꯃꯌꯥ ꯈꯨꯝꯖꯤꯟꯈ꯭ꯔꯦ꯫ ꯃꯇꯝ ꯑꯗꯨꯗ ꯇꯧꯅꯤꯡꯕꯇ ꯇꯧꯕ ꯉꯝꯕ ꯎꯒꯤ ꯁꯒꯣꯜꯅ ꯍꯤꯡꯆꯥꯕꯤꯒꯤ ꯃꯕꯨꯛ ꯃꯅꯨꯡꯗ "ꯃꯕꯨꯡꯉꯣꯕꯨ ꯀꯟꯅ ꯀꯣꯜꯂꯨ" ꯍꯥꯏꯔꯝꯂꯒ ꯃꯁꯥꯗꯨ ꯈꯪꯆꯥꯎ ꯆꯥꯎꯊꯣꯛꯇꯨꯅ ꯍꯤꯡꯆꯥꯕꯤ ꯃꯕꯨꯛ ꯁꯦꯒꯥꯏꯗꯨꯅ ꯁꯒꯣꯜ ꯑꯃꯗꯤ ꯂꯨꯈ꯭ꯔꯥꯕꯤ ꯃꯆꯥ ꯑꯗꯨ ꯍꯤꯡꯆꯥꯕꯤꯒꯤ ꯆꯦꯛꯈꯥꯏꯔꯕ ꯃꯕꯨꯛꯇꯒꯤ ꯊꯣꯔꯛꯂꯦ꯫ ꯃꯍꯥꯛ ꯁꯒꯣꯜꯒꯤ ꯃꯊꯛꯇ ꯃꯁꯥ ꯑꯗꯨ ꯂꯩꯈꯠꯇꯨꯅ ꯇꯣꯡꯂꯒ ꯇꯤꯜꯂꯤꯕ ꯃꯤꯌꯥꯝ ꯑꯗꯨꯕꯨ ꯀꯧꯁꯤꯟꯖꯔꯒ ꯍꯥꯏꯔꯛꯈꯤ, "ꯃꯌꯥꯝ ꯄꯨꯝꯅꯃꯛ ꯍꯧꯖꯤꯛꯇꯤ ꯍꯤꯡꯆꯥꯕꯤꯅ ꯃꯊꯪ ꯑꯃꯨꯛ ꯆꯥꯅꯕ ꯂꯥꯡꯂꯔꯣꯏ꯫ ꯃꯍꯥꯛ ꯑꯩꯕꯨ ꯌꯣꯠꯄꯗ ꯇꯨꯝꯕ ꯉꯝꯗꯕꯗꯒꯤ ꯃꯕꯨꯛ ꯆꯦꯛꯈꯥꯏꯗꯨꯅ ꯆꯥꯛꯈꯥꯎ ꯀꯥꯏꯗꯨꯅ ꯁꯤꯔꯦ" ꯍꯥꯏꯔꯛꯈꯤ꯫ ꯃꯈꯣꯏ ꯃꯌꯥꯝ ꯑꯗꯨ ꯆꯪꯗꯨꯅ ꯌꯦꯡꯕꯗ ꯍꯤꯡꯆꯥꯕꯤꯗꯨ ꯃꯥꯅ ꯆꯥꯈꯤꯕ ꯌꯦꯟꯁꯥꯡꯁꯤꯡ ꯑꯗꯨ ꯆꯥꯛꯈꯥꯎ ꯀꯥꯏꯗꯨꯅ ꯃꯁꯥꯗ ꯇꯩꯔꯤꯕꯁꯤꯡ ꯑꯗꯨ ꯎꯔꯒ ꯉꯛꯅ "ꯏꯕꯨꯡꯉꯣ, ꯃꯇꯧ ꯀꯔꯝ ꯇꯧꯗꯨꯅ ꯍꯤꯡꯆꯥꯕꯤꯅ ꯌꯣꯠꯈ꯭ꯔꯕ ꯅꯪꯒꯤ ꯁꯒꯣꯜꯒ ꯀꯣꯟꯅꯅ ꯊꯣꯛꯂꯛꯂꯤꯕꯅꯣ" ꯍꯪꯂꯛꯈꯤ꯫ ꯃꯗꯨꯗ ꯂꯨꯈ꯭ꯔꯥꯕꯤ ꯃꯆꯥ ꯑꯗꯨꯅ ꯍꯥꯏꯔꯛꯈꯤ, "ꯏꯌꯥꯝꯕꯁꯤꯡ, ꯃꯥꯅ ꯑꯩꯈꯣꯏ ꯑꯅꯤꯕꯨ ꯌꯣꯠꯂꯕ ꯃꯇꯨꯡꯗ ꯇꯨꯝꯅꯕ ꯍꯣꯠꯅꯕꯗ ꯇꯨꯝꯕ ꯉꯝꯗꯕꯗꯒꯤ ꯃꯥꯒꯤ ꯆꯥꯛꯈꯥꯎ ꯑꯗꯨ ꯆꯦꯛꯈꯥꯏꯗꯨꯅ ꯃꯊꯟꯇ ꯁꯤꯖꯔꯦ꯫ ꯑꯗꯨꯅ ꯈꯨꯗꯛ ꯑꯁꯤꯗ ꯏꯌꯥꯝꯕꯁꯤꯡꯅ ꯅꯤꯡꯊꯧ ꯀꯣꯅꯨꯡꯗ ꯃꯤ ꯈꯔ ꯆꯠꯄꯤꯗꯨꯅ ꯄꯥꯎ ꯇꯝꯕꯤꯔꯨꯔꯒ ꯍꯤꯡꯆꯥꯕꯤꯒꯤ ꯑꯁꯤꯕ ꯍꯛꯆꯥꯡ ꯑꯁꯤ ꯂꯣꯏꯁꯤꯟꯕꯤꯔꯣ꯫ ꯊꯕꯛ ꯑꯁꯤꯗꯤ ꯅꯅꯥꯎꯗꯤ ꯌꯥꯎꯍꯟꯕꯤꯔꯒꯅꯨ꯫ ꯑꯩꯍꯥꯛ ꯌꯨꯝꯗ ꯆꯠꯇꯨꯅ ꯏꯁꯥ ꯑꯁꯤ ꯑꯃꯨꯛꯇ ꯆꯥꯝꯊꯣꯛꯆꯔꯨꯈꯤꯒꯦ" ꯍꯥꯏꯔꯛꯈꯤ꯫ ꯃꯥꯒꯤ ꯋꯥꯗꯨ ꯇꯥꯕꯗ ꯃꯈꯣꯏ ꯃꯌꯥꯝ ꯑꯗꯨ ꯃꯥꯕꯨ ꯀꯤꯗꯨꯅ "ꯆꯨꯝꯃꯤ ꯆꯨꯝꯃꯤ,
Ibungodi pothabiro nayamba ikhoina phanaba tawrage haiduna nipa khara ningthau kunung tamna chatkiduna pau tamlabada ningthau aduna angakpo oiba makhogi pau adu tarabada anga mathau singa manai mayam ga loina mafam aduda laktuna yenglabada hingsabidu mabuk kaiduna siduna leiribadu uraga ningthauna manai sing yenglaga hairakhi inaisha maga si leiron sanbadi yai adu moinamak mahak shakti yamna leibini aduna sing mayam ama paisinduna mabu mai thadokibana phagadra khali aduna nakhoi mayam sangduna mabu mai thadu u hairakhi aduga ngasi palitaba lukhrabi masa adugi mayumda aibu puduna khanghalu hairakhi laikai ge mi sing aduna nanai khoi taksage haiduna lamjingduna ningthau lukhrabi masa ge yum tamna lakhi lukhrabi masa aduna magi sagol tongduna mana pairakpa phi amadi thang aduga konana mayumda hana chatkiduna mama aduda hairakhi ima ꯑꯩꯈꯣꯏꯒꯤ ꯌꯨꯝ ꯑꯁꯤꯗ ꯅꯤꯡꯊꯧ ꯁꯣꯏꯗꯅ ꯂꯦꯡꯕꯤꯔꯛꯀꯅꯤ ꯑꯗꯨꯅ ꯂꯝ ꯇꯨꯁꯤꯡ ꯑꯁꯤ ꯇꯅꯥꯟ ꯇꯅꯥꯟ ꯊꯝꯁꯤ ꯅꯆꯥꯗꯤ ꯁꯥꯁꯤ ꯑꯃꯨꯛꯇ ꯏꯔꯨꯖꯊꯣꯛꯆꯔꯨꯈꯤꯒꯦ ꯍꯥꯏꯔꯛꯈꯤ ꯃꯆꯥꯗꯨꯒꯤ ꯋꯥꯗꯨ ꯇꯥꯔꯒ ꯃꯃꯥꯗꯨ ꯌꯥꯝꯅ ꯃꯊ꯭ꯋꯥꯏ ꯋꯥꯖꯔꯝꯃꯤ ꯏꯃꯥꯒꯤ ꯏꯕꯨꯡꯉꯣ ꯅꯪꯅ ꯍꯥꯏꯔꯤꯕꯁꯤꯕꯨ ꯀꯔꯤꯅꯣ ꯅꯪꯅ ꯍꯤꯡꯆꯥꯕꯤꯒꯤ ꯆꯤꯟꯖꯥꯛ ꯑꯣꯏꯒꯅꯤ ꯆꯠꯂꯨꯕꯗꯨ ꯍꯤꯡꯆꯥꯕꯤ ꯀꯤꯗꯨꯅ ꯆꯦꯜꯂꯛꯄ ꯑꯣꯏꯔꯕ꯭ꯔꯥ ꯑꯗꯨꯅ ꯅꯤꯡꯊꯧꯅ ꯁꯥꯎꯗꯨꯅ ima isa ikhoigi yumda lakani hariba natra hairakhi mamana onthokpanida nama isatke hairabasu nangna satkani haiduna thingduna thamlaga haujik puning thau lenglaktuna ima isa ikhoi ohumda natana laibagasi awabo igadaba haiduna mama duna mapuning nungsina masa duna haijaba tabiduna kaptuna lei matam aduda lukhrabi masa duna Manau ni pabu kausilaga hairakhi ibungo nahangna ima asi khara themu hingsabidu nayamba aina halamlabani maram adugi ningthau harauduna imagi mafamda mana piba lakadoribani nayamba hag isasi hingsabi halubage amukta irujarukhige haibani hairamlaga lukhrabi masa haladu ising songnaba patra ma pairaga magi ugi sagol aduda iru zarura si haiduna ising laiba mafamda puduna patra aduda ising solaga sagol bu phajana samthokjari handagi sagol asi mapok amada maga konana muni kainaga punna bonda mai shakhiba sagol adugi thawaina upambi oina haukhiba laigi kripadagi mabu hek thengnabada sagol oikhiba sagol aduni aduga maram amana sagol asi atopa misingna ubada chumnagi misingna loinaba sagol oina ui mahak sajik jadi ising thakti ugi sagol ni sagol iruba loirabada mahaki masa amuk lujaduna sagol yenglaga hairakhi nahak mafam asida sajik jaba saduna nungaina leiro aihak yumda chatlukhige phi hongdoklukige hairamlaga chatkhi mana sagol irubi khiba matamaduda ningthau adudi anga mathau manai singaloinana lukhrabi gi mayumda laktuna ningthauna lukhrabi de hanglakhi ibema naki ngasi palida tharuba nacha adugi maming kari kawbage ma masa laitabra mabu amuktang unajaba yagadra hairakhi lukhrabi du ningthauna ahan ba hanglakpa wafam adu tabada swai lawi adubu ningthauna Bebhar laina mabu amuktang unajaba yagadra haiba wadu tabada masani pa tu maduna mayamba na hairamba hingsabi halamle madugi manapi baning thau soidana lakani imana lana khanduna kiri budu kiruraganu haiduna masa tu mana mamada tamkhiba wadu ningsinglaktuna awabagi wafamdi oiraroi khanjaduna mamana khumjarakhi ining thau ibungo nanai adu hingsabiga thengnaruba aduda masadu amuktang sengthoksarukhige haina chachakri nanai adugi mamingdi mamana munna khallaga dayasan kawi hairakhi ningthauna khali maming asimaknani mahakna laiba asige awaba kokpa ngamlibasi aduga mama aduna masane hairibani pa asige maming khangbanati
ꯑꯗꯨꯕꯨ ꯃꯥꯅ ꯈꯨꯗꯛꯇ ꯍꯥꯏꯈ꯭ꯔꯤꯕ ꯃꯤꯡ ꯑꯗꯨ ꯃꯥꯅ ꯈꯟꯈꯤꯕꯗ ꯏꯃꯥ ꯏꯆꯥꯒꯤ ꯑꯋꯥꯕ ꯑꯁꯤꯒꯤ ꯃꯇꯦꯡ ꯄꯥꯡꯅꯕ ꯏꯁꯣꯔ ꯂꯦꯡꯕꯤꯔꯛꯇꯨꯅ ꯏꯃꯥ ꯏꯆꯥꯕꯨ ꯀꯟꯕꯤꯕꯒꯤꯗꯃꯛ ꯃꯥꯕꯨ ꯗꯌꯥꯆꯥꯟ ꯀꯧꯏ ꯍꯥꯏꯈꯤꯕꯅꯤ꯫ ꯃꯍꯥꯛꯅ ꯃꯈꯨꯠꯇ ꯏꯁꯤꯡꯒꯤ ꯄꯥꯇ꯭ꯔ ꯑꯃ ꯄꯨꯔꯒ ꯍꯦꯛ ꯆꯪꯂꯛꯄꯗ ꯃꯃꯥꯗꯨꯅ ꯏꯃꯥꯒꯤ ꯗꯌꯥꯆꯥꯟ, ꯅꯍꯥꯛꯄꯨ ꯏꯅꯤꯡꯊꯧꯅ ꯎꯅꯅꯤꯡꯉꯤ ꯍꯥꯏꯗꯨꯅ ꯂꯦꯡꯕꯤꯔꯛꯂꯤ, ꯏꯅꯤꯡꯊꯧꯕꯨ ꯈꯨꯔꯨꯝꯖꯔꯨ ꯂꯥꯎ ꯍꯥꯏꯅ ꯍꯦꯛ ꯍꯥꯏꯔꯛꯈꯤ꯫ ꯃꯗꯨꯗ ꯂꯨꯈ꯭ꯔꯥꯕꯤ ꯃꯆꯥꯗꯨꯅ ꯚꯥꯞ ꯇꯥꯗꯨꯅ ꯏꯃꯥ ꯑꯁꯤꯅ ꯅꯤꯡꯊꯧꯅ ꯑꯩꯒꯤ ꯃꯤꯡ ꯍꯪꯂꯕꯗ ꯏꯃꯥꯅ ꯍꯥꯏꯐꯝ ꯈꯪꯗꯗꯨꯅ ꯗꯌꯥꯆꯥꯟ ꯍꯥꯏꯅ ꯀꯧꯏ ꯍꯥꯏꯈꯤꯕꯅ ꯑꯩꯕꯨ ꯈꯪꯅꯕ ꯗꯌꯥꯆꯥꯟ ꯍꯥꯏꯅ ꯀꯧꯔꯤꯕꯅꯤ ꯍꯥꯏꯕꯁꯤ ꯃꯥꯅ ꯈꯪꯈꯤ꯫ ꯃꯍꯥꯛ ꯆꯪꯁꯤꯜꯂꯛꯇꯨꯅ ꯅꯤꯡꯊꯧꯕꯨ ꯈꯨꯔꯨꯝꯖꯔꯦ꯫ ꯅꯤꯡꯊꯧꯅ ꯏꯕꯨꯡꯉꯣ ꯗꯌꯥꯆꯥꯟ, ꯅꯪꯒꯤ ꯉꯁꯤꯒꯤ ꯇꯧꯈ꯭ꯔꯤꯕ ꯄꯨꯝꯅꯃꯛ ꯑꯩꯍꯥꯛ ꯇꯥꯔꯦ꯫ ꯑꯩꯍꯥꯛ ꯌꯥꯝꯅ ꯄꯦꯜꯂꯤ꯫ ꯂꯩꯕꯥꯛ ꯑꯁꯤꯒꯤ ꯑꯋꯥꯕ ꯄꯨꯝꯅꯃꯛ ꯅꯪꯅ ꯀꯣꯛꯄꯤꯔꯦ꯫ ꯑꯗꯨꯅ ꯑꯩꯅ ꯑꯃꯨꯛ ꯍꯟꯅ ꯂꯩꯕꯥꯛ ꯑꯁꯤꯒꯤ ꯅꯤꯡꯊꯧ ꯑꯣꯏꯕ ꯄꯥꯝꯗ꯭ꯔꯦ꯫ ꯅꯪꯅ ꯏꯄꯥꯒꯤ ꯏꯍꯨꯠ ꯁꯤꯟꯗꯨꯅ ꯅꯤꯡꯊꯧ ꯑꯣꯏꯔꯣ꯫ ꯑꯩꯒꯤ ꯏꯆꯥꯅꯨꯄꯤ ꯑꯅꯤꯅꯤ꯫ ꯑꯅꯤꯒꯤ ꯃꯅꯨꯡꯗ ꯅꯪꯅ ꯄꯥꯝꯕ ꯑꯃ ꯅꯪꯒꯤ ꯔꯥꯅꯤ ꯑꯣꯏꯗꯨꯅ ꯄꯥꯟꯃꯤꯟꯅꯔꯣ ꯍꯦꯛ ꯍꯥꯏꯔꯛꯈꯤ꯫ ꯅꯤꯡꯊꯧꯒꯤ ꯋꯥꯗꯨ ꯇꯥꯔꯒ ꯗꯌꯥꯆꯥꯟꯅ ꯃꯈꯨꯠ ꯂꯣꯟꯅꯗꯨꯅ ꯏꯅꯤꯡꯊꯧ ꯏꯕꯨꯡꯉꯣ, ꯅꯅꯥꯏꯗ ꯄꯤꯕꯤꯔꯤꯕ ꯃꯅꯥ ꯑꯗꯨ ꯑꯩꯒ ꯄꯣꯛꯃꯤꯟꯅꯕ ꯏꯅꯥꯎ ꯀ꯭ꯔꯤꯄꯥ ꯀꯧꯕ ꯑꯁꯤꯗ ꯑꯣꯏꯅ ꯄꯤꯕꯤꯌꯨꯕ ꯍꯥꯏꯖꯔꯛꯂꯕꯗ ꯅꯤꯡꯊꯧꯗꯨꯅ ꯍꯥꯏꯔꯛꯈꯤ, ꯅꯪꯅ ꯍꯥꯏꯔꯤꯕꯗꯨ ꯑꯩꯁꯨ ꯌꯥꯏ, ꯑꯗꯨꯕꯨ ꯂꯩꯕꯥꯛ ꯑꯁꯤꯗꯤ ꯅꯪꯅ ꯉꯥꯛꯇ꯭ꯔꯕꯗꯤ ꯃꯥꯅꯗꯤ ꯉꯝꯂꯣꯏ ꯍꯥꯏꯅ ꯑꯩꯅ ꯈꯜꯂꯤ꯫ ꯂꯩꯕꯥꯛ ꯑꯁꯤꯗꯤ ꯐꯠꯇꯕ, ꯍꯤꯡꯁꯥ ꯌꯥꯏꯇꯝꯕ ꯌꯦꯛꯅꯕ ꯌꯥꯝꯃꯤ꯫ ꯃꯔꯝ ꯑꯗꯨꯅ ꯅꯪꯅ ꯈꯪꯅ ꯇꯧꯔꯣ ꯍꯥꯏꯔꯛꯈꯤ꯫ ꯃꯗꯨꯗ ꯃꯅꯥꯎ ꯅꯤꯄꯥ ꯀ꯭ꯔꯤꯄꯥ ꯀꯧꯕꯗꯨꯅ ꯆꯣꯡꯊꯣꯛꯂꯛꯇꯨꯅ ꯃꯌꯥꯝꯕꯒꯤ ꯃꯐꯝꯗ ꯈꯨꯔꯨꯝꯖꯗꯨꯅ ꯍꯥꯏꯖꯔꯛꯈꯤ, ꯏꯌꯥꯝꯕꯅ ꯍꯥꯏꯕꯤꯔꯤꯕ ꯑꯗꯨꯕꯨ ꯀꯔꯤ ꯋꯥꯕꯨ ꯀꯧꯕꯅꯣ? ꯀꯔꯤꯁꯨ ꯈꯪꯖꯗ꯭ꯔꯤꯕ ꯅꯅꯥꯎ ꯑꯩꯕꯨ ꯅꯤꯡꯊꯧꯒꯤ ꯐꯝꯐꯝꯗ ꯊꯥꯡꯒꯠꯄꯤꯔꯒ ꯅꯅꯥꯎꯒꯤ ꯀꯔꯤ ꯀꯥꯟꯅꯒꯗꯧꯔꯤꯕꯅꯣ? ꯅꯅꯥꯎ ꯑꯩꯕꯨ ꯅꯨꯡꯁꯤꯕꯤꯕ ꯂꯩꯔꯕꯗꯤ ꯃꯄꯣꯛ ꯑꯁꯤꯃꯒꯤ ꯏꯌꯥꯝꯕ ꯅꯪꯒꯤ ꯁꯦꯕꯥ ꯇꯧꯖꯗꯨꯅ ꯄꯨꯟꯁꯤ ꯑꯁꯤ ꯅꯅꯥꯏ ꯑꯣꯏꯗꯨꯅ ꯂꯩꯍꯟꯕꯤꯌꯨ꯫ ꯅꯅꯥꯎꯕꯨ ꯅꯨꯡꯁꯤꯕꯤꯔꯕꯗꯤ ꯄꯨꯕ ꯉꯝꯂꯣꯏꯗꯕ ꯄꯣꯠꯂꯨꯝ ꯑꯗꯨ ꯅꯅꯥꯎꯗ ꯊꯥꯡꯒꯠꯄꯤꯒꯅꯨ ꯍꯥꯏꯗꯨꯅ ꯃꯌꯥꯝꯕꯒꯤ ꯃꯈꯣꯡ ꯀꯣꯟꯗꯨꯅ ꯍꯥꯏꯖꯔꯛꯂꯦ꯫ ꯃꯗꯨꯗ ꯃꯃꯥ ꯑꯗꯨꯅ, ꯏꯕꯨꯡꯉꯣ, ꯅꯍꯥꯛ ꯑꯁꯤ ꯏꯃꯥꯅ ꯄꯣꯛꯆꯕꯗ ꯅꯪꯅ ꯑꯍꯟꯅꯤ꯫ ꯅꯪꯅꯗꯤ ꯅꯅꯥꯎ ꯑꯁꯤꯗ ꯅꯨꯡꯁꯤꯗꯨꯅ ꯏꯅꯤꯡꯊꯧꯅ ꯄꯤꯕ ꯃꯅꯥ ꯑꯗꯨ ꯅꯅꯥꯎꯗ ꯄꯤꯕꯤꯌꯨ ꯍꯥꯏꯔꯤ꯫ ꯑꯗꯨꯕꯨ ꯏꯃꯥꯅ ꯄꯦꯜꯂꯦ꯫ ꯅꯅꯥꯎ ꯅꯨꯡꯁꯤꯕꯤꯕ ꯑꯗꯨꯅ ꯏꯃꯥꯒꯤ ꯊꯃꯣꯏ ꯑꯄꯦꯟꯕ ꯑꯣꯏꯔꯦ꯫ ꯑꯗꯨꯅ ꯏꯅꯤꯡꯊꯧꯅ ꯄꯤꯕꯤꯕ ꯃꯅꯥ ꯑꯁꯤꯗꯤ ꯅꯪꯅ ꯐꯪꯉꯨ, ꯑꯗꯨꯒ ꯅꯪꯅ ꯅꯅꯥꯎ ꯅꯨꯡꯁꯤꯕꯤꯕꯗꯨ ꯄꯨꯟꯁꯤꯒꯤ ꯑꯣꯏꯅ ꯅꯨꯡꯁꯤꯕꯤꯌꯨ꯫ ꯏꯃꯥꯗꯤ ꯑꯍꯟ ꯑꯣꯏꯔꯕꯅꯤ, ꯑꯗꯨꯅ ꯅꯐꯝꯗ ꯅꯅꯥꯎ ꯑꯁꯤ ꯏꯃꯥꯅ ꯁꯤꯟꯅꯔꯕꯅꯤ꯫ ꯃꯍꯥꯛꯇꯤ ꯅꯍꯥꯛꯀꯤ ꯅꯆꯥꯃꯛꯀ ꯃꯥꯟꯅꯅ ꯈꯟꯕꯤꯗꯨꯅ ꯅꯅꯥꯎꯕꯨ ꯅꯨꯡꯁꯤꯅ ꯅꯅꯥꯏ ꯑꯣꯏꯗꯨꯅ ꯂꯩꯍꯜꯂꯨ꯫ ꯃꯗꯨꯅ ꯏꯃꯥꯒꯤ ꯑꯄꯦꯟꯕ ꯑꯣꯏꯖꯒꯦ ꯍꯥꯏꯔꯛꯈꯤ꯫ ꯃꯃꯥ ꯃꯆꯥ ꯑꯍꯨꯝꯅ ꯉꯥꯡꯅꯔꯤꯕꯗꯨ ꯇꯥꯔꯒ ꯅꯤꯡꯊꯧꯒꯤ ꯄꯨꯛꯅꯤꯡꯗꯨ ꯑꯃꯨꯛꯀ ꯍꯦꯟꯅ ꯑꯄꯦꯟꯕ ꯑꯣꯏꯈ꯭ꯔꯦ꯫ ꯅꯤꯡꯊꯧ ꯑꯗꯨꯅ ꯑꯁꯨꯝꯅ ꯍꯥꯏꯔꯛꯈꯤ, ꯅꯈꯣꯏ ꯃꯌꯥꯝꯅ ꯉꯥꯡꯅꯔꯤꯕꯗꯨ ꯅꯤꯡꯊꯧ ꯑꯣꯏꯕ ꯑꯩꯒꯤ ꯊꯃꯣꯏꯅ ꯑꯄꯦꯟꯕ ꯑꯣꯏꯔꯦ꯫ ꯑꯗꯨꯅ ꯏꯆꯥꯅꯨꯄꯤ ꯑꯍꯟ ꯆꯤꯟꯇꯥ ꯀꯧꯕꯤ ꯑꯁꯤꯅ ꯏꯕꯨꯡꯉꯣ ꯗꯌꯥꯆꯥꯟ ꯅꯪꯉꯣꯟꯗ ꯄꯤꯔꯕꯅꯤ꯫ ꯑꯗꯨꯒ ꯏꯆꯥꯅꯨꯄꯤ ꯂꯇꯥ ꯀꯧꯕꯤ ꯑꯁꯤꯅ ꯀ꯭ꯔꯤꯄꯥ ꯀꯧꯕ ꯅꯅꯥꯎꯗ ꯄꯤꯔꯕꯅꯤ꯫ ꯑꯗꯨꯅ ꯏꯕꯨꯡꯉꯣ ꯗꯌꯥꯆꯥꯟ, ꯅꯪꯅ ꯅꯤꯡꯊꯧ ꯑꯣꯏꯔꯒ ꯏꯆꯥꯅꯨꯄꯤ ꯑꯍꯟ ꯆꯤꯟꯇꯥꯅ ꯃꯍꯥꯔꯥꯅꯤ ꯑꯣꯏꯗꯨꯅ ꯅꯅꯥꯎ ꯅꯤꯄꯥ ꯀ꯭ꯔꯤꯄꯥꯅ ꯖꯨꯕ꯭ꯔꯥꯖ ꯑꯣꯏꯗꯨꯅ ꯅꯆꯤꯟ ꯅꯅꯥꯎ ꯄꯥꯟꯃꯤꯟꯅꯔꯣ꯫ ꯃꯗꯨꯅ ꯏꯄꯥꯒꯤ ꯑꯄꯦꯟꯕ ꯑꯣꯏꯔꯒꯦ ꯍꯥꯏꯔꯛꯈꯤ꯫ ꯅꯤꯡꯊꯧꯒꯤ ꯋꯥꯗꯨ ꯇꯥꯔꯒ ꯗꯌꯥꯆꯥꯟꯅ ꯃꯅꯥꯎ ꯀ꯭ꯔꯤꯄꯥꯕꯨ ꯄꯨꯁꯤꯟꯗꯨꯅ ꯅꯤꯡꯊꯧꯗ ꯈꯨꯔꯨꯝꯖꯔꯛꯈꯤ꯫ ꯅꯤꯡꯊꯧꯅ ꯃꯆꯥ ꯏꯕꯦꯝꯃ ꯑꯅꯤꯕꯨ ꯃꯆꯤꯟ ꯃꯅꯥꯎꯗ ꯄꯤꯈꯤꯕ ꯑꯁꯤꯗ ꯅꯤꯡꯊꯧꯒ ꯂꯥꯛꯃꯤꯟꯅꯕ ꯃꯟꯇ꯭ꯔꯤ ꯃꯅꯤꯚꯗ꯭ꯔ ꯀꯧꯕ ꯑꯁꯤꯅ ꯃꯊ꯭ꯋꯥꯏꯗꯨ ꯌꯥꯝꯅ ꯅꯨꯡꯉꯥꯏꯖꯔꯝꯗꯦ꯫ ꯃꯍꯥꯛꯅ ꯅꯤꯡꯊꯧꯒꯤ ꯃꯆꯥꯅꯨꯄꯤ ꯑꯅꯤꯒꯤ ꯃꯅꯨꯡꯗ ꯃꯥꯒꯤ ꯃꯆꯥ ꯃꯅꯤꯛꯀꯤ ꯃꯃꯧ ꯑꯃꯗꯤ ꯑꯣꯏꯒꯅꯤ ꯈꯟꯖꯔꯨꯕꯅꯤ꯫ ꯑꯗꯨꯕꯨ ꯅꯤꯡꯊꯧꯅ ꯃꯆꯥ ꯑꯅꯤꯃꯛ ꯂꯨꯈ꯭ꯔꯥꯕꯤ ꯃꯆꯥꯁꯤꯡꯗ ꯄꯤꯊꯣꯛꯈ꯭ꯔꯕꯗ ꯃꯊ꯭ꯋꯥꯏ ꯅꯨꯡꯉꯥꯏꯇꯅ ꯃꯔꯨ ꯂꯨꯛꯊꯗꯨꯅ ꯏꯀꯥꯏ ꯅꯨꯡꯁꯤ ꯌꯥꯅꯅ ꯂꯩꯕꯗꯨ ꯅꯤꯡꯊꯧꯅ ꯎꯔꯒ, ꯃꯟꯇ꯭ꯔꯤ, ꯀꯔꯤ ꯃꯔꯝꯒꯤꯅꯣ ꯅꯪꯅ ꯅꯊ꯭ꯋꯥꯏ ꯅꯨꯡꯉꯥꯏꯇꯅ ꯂꯩꯕ ꯎꯔꯤꯕꯕꯨ ꯍꯪꯂꯛꯈꯤ꯫ ꯃꯟꯇ꯭ꯔꯤꯅ, ꯏꯅꯤꯡꯊꯧ, ꯅꯅꯥꯏꯒꯤ ꯀꯔꯤ ꯊꯣꯏꯅ ꯅꯨꯡꯉꯥꯏꯖꯗꯕ ꯂꯩꯖꯗꯦ ꯈꯨꯝꯖꯔꯛꯈꯤ꯫ ꯃꯟꯇ꯭ꯔꯤ ꯑꯁꯤ ꯃꯌꯥꯒꯤ ꯃꯍꯩ ꯌꯥꯝꯅ ꯍꯩꯕ ꯃꯤꯅꯤ꯫ ꯃꯥꯅ ꯈꯜꯂꯤ, ꯃꯥꯒꯤ ꯃꯆꯥ ꯄꯤꯒꯗꯧꯔꯤꯕ ꯂꯨꯈ꯭ꯔꯥꯕꯤ ꯃꯆꯥ ꯑꯅꯤꯁꯤ ꯍꯣꯔꯦꯟ ꯅꯨꯃꯤꯗꯥꯡꯗ ꯍꯦꯛꯇ ꯍꯥꯠꯇꯣꯛꯈ꯭ꯔꯒ ꯂꯣꯏꯔꯦ꯫
aduga masa piningdaba ningthau asisu pharaga aigi isana ningthau helaga loiredana khanduna mantri nungaitaba pumnamak phajanduna harauna ningthauga loinana konungda halakhi ningthau aduna masa singda lukhrabi masa aduna hingsabidu hatkibagi paw adu tamjaraga nungaina masa no piani dubu lukhrabi masa ni duda piduna ahan aduna ningthau helaga manaw aduna jobras uhenduna nungaina isa sana khoi panminaro ipade han oirabanina aigi shakti na ningthau oiduna leibak ngak pangamdaroi hairakhi masanupi muni kaina sidambari kaubi ibe maduna on khibi cinta kaubi ibe masina mamangda nahan muki mapoki mamang adu manglami mabungo ga konana bon aduda sagol aduna makhuyani bu sagol gi matha da thamlaga mai gi maisa ngaktuna mabungo mabe mani gi thawai kanna bohona khiba mai gi maisa na khangba waraklaba matamda sagol na sirabada makhuyani su maisa khangba ngamdana sirakpa pumnamak amata chithadana cinta kaubi ibe mamagi mamangda manglami mahak mikap tholakpa matamda kari banglo ngasi mangasibu onthona ki kreda khanduna tumba yadana wana hinga du malenkhi nongalabada masa sengtok saraba matungda mapaning thauda hangjarakhi pabung maharaj hairi bani padu mage sagol yaubra mana hingsabi halibadu hangjarakhi mapaning thauna ipana sagol adumukti urakti aduga miyamduna tambadadi magi sagol aduda tonglaga hingsabi kakhaliba mayam manung aduda sagol adu thaujilaga hingsabi mabug adu kaiduna hingsabi du hali hai makhoi mama masa humdu yamna sanai nungsinai makhoi gi loinariba mataw adu uraga ipadi makhoi bo panungda nungsikre hairakhi masanupina hairakhi adu oirabadi mama masa makhoi humdu haujimak konung asida kaukhatuna punna leiminabana phagadra haina nasana khanjai nasagi ngasi khomlen manglanda angakpa mangama mangi makhoi bu tongana thamlabadi phattaba ama soidana thokadra ningjai ningthauna masagi wadu taraga budhi dorakhi isana hairi bo wafam asi maram ama leiba tare aina isanu piani si lukhrabi masani duda piba matamda aigi mantri aduna mathwai nungaitaba matau utkibaduna isana haidoragliba asiga waram ama leiba tare adunadi aikhoi punna leiminabana pharagani khanduna konunggi mi thaduna lukhrabi mama masa humdu ningthau konungda sagolga konana laktuna konungda leinaba hairakhi maduda dayasan kauba lukhrabi masa aduna mama yenglaga hairakhi ima ining thauna takpira iba wafam asibu imana kari khanbage hangjaraklabada mama aduna ibungo ima isa aikhoina chaloi hairabadi ningthaugi apambagi mayokda leiba tagani aduna ining thauna haiba inba tabani ima isa aikhoi konungda satsi haiduna satpa tarabada dayasana magi sagol yenglaga nahak sumnagi sagolgi maungda sagol mayamgi manungda leiminaduna leigadabani nahakpu ugi sagolni haibasi khangaloidabani hairaga mayam aduna konungdagi tharakpa sagol gari singda tongduna chale aduga dayasana magi ugi sagol adu sumnagi sagol malhanduna maduda tonglaga konung karakli makhoi yaurakle hairabada rajkumari anidu makhoi oknabagi damak tholakpada nahanmuki mapoki rajkumar adityagi sakpham madu ikai kaidana ujaba hek phangle mak swai laukri rajkumari nani pasigi sakpham asidi aina mafam kadaidana ukriba maga sibu aiga naksinduna wari sakhi bagum khalli mag yamna ngakna hek kaujaba su ngamjadi adubu lagliba mama adubudi ima konungda sanglasi haiduna manaw ni pa aduga loinana manaw nu pi aduna pusinduna sangkhri dayasana tonglagliba sagol adubusu rajkumari na hek ubaga sagol gi manakta sangsinduna sagol gi
ꯃꯔꯥꯏꯕꯛ ꯅꯥꯟꯗꯨꯅ ꯔꯥꯖꯀꯨꯃꯥꯔꯤ ꯍꯤꯡ ꯍꯤꯡꯅ ꯀꯞꯄ ꯍꯧꯔꯛꯂꯤ꯫ ꯃꯥꯒꯤ ꯃꯃꯪꯗ ꯎꯔꯝꯕ ꯁꯒꯣꯜ ꯑꯗꯨ ꯅꯤꯡꯁꯤꯡꯂꯛꯇꯨꯅ ꯁꯒꯣꯜꯕꯨ ꯌꯦꯡꯂꯒ ꯀꯞꯂꯤ꯫ ꯁꯒꯣꯜ ꯑꯗꯨꯅꯁꯨ ꯎꯅ ꯁꯥꯕ ꯑꯣꯏꯔꯕꯁꯨ ꯔꯥꯖꯀꯨꯃꯥꯔꯤꯒꯤ ꯃꯅꯥꯛꯇ ꯆꯪꯁꯤꯜꯂꯛꯇꯨꯅ ꯃꯅꯝ ꯅꯝꯖꯔꯒ ꯃꯕꯦꯃꯅꯤ ꯈꯟꯖꯗꯨꯅ ꯁꯒꯣꯜ ꯈꯨꯃꯥꯡ ꯑꯅꯤ ꯀꯨꯟꯊꯖꯔꯒ ꯎꯒꯤ ꯁꯒꯣꯜ ꯀꯞꯂꯛꯂꯤ꯫ ꯁꯒꯣꯜꯒꯤ ꯇꯥꯔꯛꯂꯤꯕ ꯃꯄꯤ ꯑꯗꯨ ꯔꯥꯖꯀꯨꯃꯥꯔꯤꯅ ꯇꯩꯊꯣꯛꯆꯔꯒ ꯅꯪꯕꯨ ꯑꯩꯅ ꯃꯇꯝ ꯈꯨꯗꯤꯡꯃꯛꯇ ꯀꯥꯎꯗꯦ, ꯑꯗꯨꯕꯨ ꯇꯥꯏꯕꯪꯒꯤ ꯃꯄꯣꯛꯇ ꯄꯣꯛꯂꯨꯕꯅ ꯀꯔꯝꯕ ꯃꯄꯣꯛꯇ ꯊꯦꯡꯅꯈꯤꯕꯅꯣ ꯍꯥꯏꯕꯗꯨꯗꯤ ꯈꯪꯕ ꯉꯝꯗꯦ꯫ ꯅꯍꯥꯛ ꯑꯩꯍꯥꯛꯀ ꯌꯥꯝꯅ ꯅꯛꯅꯈꯤꯕ ꯃꯔꯤ ꯑꯃꯗꯤ ꯂꯩ ꯍꯥꯏꯕꯁꯤ ꯑꯩꯅ ꯅꯪꯕꯨ ꯍꯦꯛ ꯎꯖꯕꯒ ꯊꯃꯣꯏ ꯑꯁꯤꯅ ꯅꯤꯡꯁꯤꯡꯖꯕ ꯉꯝꯗ꯭ꯔꯕꯁꯨ ꯏꯊꯃꯣꯏꯅ ꯅꯤꯡꯀꯣꯛ ꯅꯤꯡꯀꯣꯛ ꯇꯧꯕ ꯑꯃꯗꯤ ꯐꯥꯎꯔꯤ ꯍꯥꯏꯔꯒ ꯃꯃꯤꯠꯇꯒꯤ ꯃꯄꯤ ꯇꯥꯔꯒ ꯁꯒꯣꯜ ꯑꯗꯨꯒꯤ ꯉꯛꯁꯝꯗ ꯀꯣꯟꯗꯨꯅ ꯀꯞꯆꯔꯤ꯫ ꯃꯗꯨ ꯗꯌꯥ ꯆꯥꯅ ꯎꯔꯒ ꯃꯍꯥꯛ ꯑꯁꯤꯁꯨ ꯁꯒꯣꯜ ꯑꯁꯤ ꯈꯪꯕꯒꯨꯝ ꯇꯧꯔꯤ, ꯑꯗꯨꯒ ꯁꯒꯣꯜ ꯑꯁꯤꯅꯁꯨ ꯃꯥꯕꯨ ꯈꯪꯕꯒꯨꯝ ꯇꯧꯔꯤ꯫ ꯐꯔꯦ, ꯑꯩꯒꯤ ꯁꯒꯣꯜ ꯑꯁꯤ ꯁꯒꯣꯜ ꯃꯌꯥꯝꯒꯤ ꯃꯔꯛꯇ ꯊꯥꯖꯤꯟꯗꯨꯅ ꯊꯅꯝꯂꯒꯦ ꯈꯟꯗꯨꯅ ꯁꯒꯣꯜ ꯑꯗꯨ ꯁꯒꯣꯜ ꯃꯌꯥꯝ ꯑꯗꯨꯒꯤ ꯃꯔꯛꯇ ꯌꯥꯎꯔꯨꯔꯣ ꯍꯥꯏꯗꯨꯅ ꯊꯥꯖꯤꯟꯈ꯭ꯔꯦ꯫ ꯁꯒꯣꯜ ꯑꯗꯨ ꯊꯋꯥꯏ ꯑꯃꯅ ꯑꯣꯜꯂꯛꯄꯅ ꯇꯧꯔꯤꯕ ꯄꯨꯝꯅꯃꯛ ꯂꯣꯏꯅ ꯈꯪꯏ꯫ ꯃꯥꯅ ꯁꯒꯣꯜꯁꯤꯡꯒꯤ ꯃꯔꯛꯇ ꯌꯥꯎꯗꯨꯅ ꯆꯦꯟ ꯆꯣꯡꯗꯨꯅ ꯁꯥꯟꯅꯔꯤ꯫ ꯑꯁꯣꯝꯗꯅ ꯃꯟꯇ꯭ꯔꯤ ꯑꯗꯨꯅ ꯂꯨꯈ꯭ꯔꯥꯕꯤ ꯃꯃꯥ ꯃꯆꯥ ꯑꯍꯨꯝꯗꯨ ꯀꯣꯅꯨꯡꯗ ꯄꯨꯈꯠꯂꯛꯂꯦ ꯍꯥꯏꯕ ꯄꯥꯎ ꯇꯥꯕꯗ ꯃꯟꯇ꯭ꯔꯤꯒꯤ ꯄꯨꯛꯅꯤꯡ ꯌꯥꯝꯅ ꯁꯥꯎꯅꯤꯡꯂꯝꯃꯤ꯫ ꯃꯥꯅ ꯈꯜꯂꯤ, ꯃꯥꯒꯤ ꯁꯒꯣꯜ ꯑꯃ ꯂꯩ ꯍꯥꯏꯔꯤꯕꯗꯨ ꯑꯩꯅ ꯃꯇꯧ ꯀꯔꯝꯅ ꯃꯥꯡꯍꯟꯒꯗꯒꯦ? ꯁꯒꯣꯜ ꯑꯗꯨ ꯂꯩꯇ꯭ꯔꯕꯗꯤ ꯗꯌꯥꯆꯟ ꯀꯧꯕ ꯅꯤꯄꯥ ꯑꯁꯤꯒꯤ ꯁꯛꯇꯤ ꯀꯔꯤꯁꯨ ꯂꯩꯔꯔꯣꯏ꯫ ꯑꯗꯨꯅꯗꯤ ꯃꯥꯒꯤ ꯁꯒꯣꯜ ꯑꯁꯤ ꯁꯒꯣꯜ ꯃꯌꯥꯝꯒꯤ ꯆꯥꯐꯝꯗꯒꯤ ꯑꯩꯅ ꯐꯥꯗꯨꯅ ꯄꯨꯔꯒ ꯃꯥꯡꯍꯟꯈ꯭ꯔꯒꯦ ꯈꯟꯗꯨꯅ ꯁꯒꯣꯜ ꯂꯨꯝꯕ ꯍꯧꯔꯛꯂꯤ꯫ ꯃꯟꯇ꯭ꯔꯤ ꯑꯁꯤꯅ ꯅꯣꯡꯃ ꯅꯤꯅꯤ ꯆꯪꯅ ꯁꯒꯣꯜ ꯂꯨꯝꯂꯛꯄꯗ ꯅꯣꯡꯃꯗꯤ ꯃꯟꯇ꯭ꯔꯤ ꯑꯗꯨꯅ ꯈꯜꯂꯤꯕ ꯋꯥꯈꯜ ꯑꯗꯨ ꯁꯒꯣꯜꯅ ꯈꯪꯈ꯭ꯔꯦ꯫ ꯃꯟꯇ꯭ꯔꯤꯅ ꯃꯅꯥꯛꯇ ꯆꯪꯁꯤꯟꯗꯨꯅ ꯁꯒꯣꯜ ꯊꯦꯝꯕ ꯍꯧꯔꯛꯂꯤ꯫ ꯁꯒꯣꯜ ꯑꯗꯨꯅ ꯃꯥꯒꯤ ꯐꯠꯇꯕ ꯋꯥꯈꯜ ꯑꯗꯨ ꯈꯪꯂꯗꯨꯅ ꯃꯥꯅ ꯊꯦꯝꯕꯗ ꯌꯥꯔꯦ꯫ ꯃꯟꯇ꯭ꯔꯤ ꯑꯗꯨꯅ ꯁꯒꯣꯜꯒꯤ ꯌꯥꯆꯜ ꯂꯥꯛꯇꯨꯅ ꯃꯥꯒꯤ ꯃꯊꯛꯇ ꯇꯣꯡꯗꯨꯅ ꯊꯨꯅ ꯊꯧꯗꯨꯅ ꯆꯠꯅꯕ ꯊꯧꯔꯥꯡ ꯇꯧꯔꯛꯂꯤ꯫ ꯁꯒꯣꯜ ꯑꯗꯨꯅ ꯆꯦꯟꯕꯒꯤ ꯃꯍꯨꯠꯇ ꯋꯥꯡꯅ ꯄꯥꯏꯈꯠꯇꯨꯅ ꯃꯟꯇ꯭ꯔꯤꯕꯨ ꯄꯨꯗꯨꯅ ꯆꯠꯈ꯭ꯔꯦ꯫ ꯑꯗꯨꯒ ꯁꯃꯨꯗ꯭ꯔꯒꯤ ꯏꯌꯥꯏ ꯌꯧꯅꯕ ꯄꯥꯏꯈꯤꯗꯨꯅ ꯃꯟꯇ꯭ꯔꯤ ꯑꯗꯨꯕꯨ ꯏꯁꯤꯡ ꯑꯗꯨꯗ ꯊꯥꯗꯔꯝꯂꯒ ꯁꯒꯣꯜ ꯑꯃꯨꯛ ꯍꯟꯅ ꯄꯥꯏꯔꯛꯇꯨꯅ ꯁꯒꯣꯜ ꯃꯌꯥꯝꯒꯤ ꯃꯔꯛꯇ ꯌꯥꯎꯔꯔꯤ꯫ ꯃꯇꯝ ꯑꯁꯤꯗ ꯂꯨꯈ꯭ꯔꯥꯕꯤ ꯃꯆꯥ ꯑꯗꯨꯅ ꯁꯒꯣꯜ ꯌꯦꯡꯕ ꯂꯥꯛꯄꯗ ꯁꯒꯣꯜꯗ ꯌꯥꯆꯜ ꯂꯥꯛꯂꯤꯕ ꯑꯗꯨ ꯎꯔꯦ꯫ ꯃꯥꯅ ꯈꯜꯂꯤ, ꯁꯒꯣꯜ ꯑꯁꯤ ꯀꯅꯥꯒꯨꯝꯕꯅ ꯐꯥꯔꯨꯕ ꯇꯥꯔꯦ, ꯀꯅꯥꯅ ꯑꯣꯏꯔꯝꯒꯅꯤ ꯈꯜꯂꯤ꯫ ꯁꯒꯣꯜꯅ ꯀꯔꯤ ꯊꯣꯏꯅ ꯋꯥꯔꯨꯔꯒꯅꯨ, ꯏꯕꯨꯡꯉꯣꯒꯤ ꯌꯦꯡꯅꯕ ꯂꯣꯏꯁꯤꯜꯂꯛꯂꯒꯅꯤ ꯍꯥꯏꯔꯛꯈꯤ꯫ ꯗꯌꯥꯆꯥꯅ ꯈꯜꯂꯤ, ꯃꯥꯅ ꯍꯥꯏꯔꯤꯕ ꯑꯁꯤꯅꯗꯤ ꯑꯩ ꯌꯦꯛꯅꯕ ꯂꯩꯔꯝꯂꯤꯕꯣꯏꯔꯦ꯫ ꯐꯔꯦ, ꯌꯦꯛꯅꯕ ꯄꯨꯝꯕ ꯅꯪꯅ ꯊꯣꯛꯄ ꯇꯧꯈ꯭ꯔꯣ ꯁꯤꯟꯅꯔꯛꯈꯤ꯫ ꯑꯁꯨꯝꯅ ꯂꯩꯔꯕꯗ ꯅꯤꯡꯊꯧ ꯑꯗꯨꯅ ꯃꯥꯒꯤ ꯃꯟꯇ꯭ꯔꯤ ꯑꯗꯨ ꯃꯐꯝ ꯈꯪꯗꯅ ꯃꯥꯡꯈ꯭ꯔꯕꯗ ꯅꯤꯡꯊꯧꯅ ꯈꯜꯂꯤ, ꯃꯟꯇ꯭ꯔꯤ ꯑꯗꯨꯅ ꯃꯥꯡꯈ꯭ꯔꯤꯕꯁꯤ ꯃꯥꯅ ꯃꯥꯒꯤ ꯃꯤꯆꯪ ꯈꯣꯝꯕ ꯆꯠꯈ꯭ꯔꯤꯕ꯭ꯔꯥ ꯆꯤꯡꯅꯗꯕ ꯉꯝꯗꯦ꯫ ꯑꯗꯨꯕꯨ ꯏꯆꯥꯁꯤꯡ ꯑꯁꯤ ꯄꯨꯟꯅ ꯂꯩꯃꯤꯟꯅꯔꯕꯅꯤꯅ ꯊꯣꯏꯅ ꯆꯤꯡꯅꯅꯤꯡꯉꯥꯏ ꯂꯩꯇꯦ ꯍꯥꯏꯅ ꯈꯜꯂꯤ꯫ ꯃꯥꯅ ꯗꯌꯥꯆꯥꯟꯕꯨ ꯌꯦꯡꯂꯒ ꯍꯥꯏꯔꯛꯈꯤ, ꯏꯆꯥꯁꯥ, ꯅꯈꯣꯏ ꯍꯌꯦꯡꯗꯤ ꯅꯨꯃꯤꯠ ꯊꯕꯥꯟ ꯐꯔꯤꯉꯩ ꯑꯁꯤꯗ ꯅꯈꯣꯏ ꯃꯔꯤꯃꯛ ꯏꯄꯥꯅ ꯂꯨꯍꯣꯡꯕꯤꯔꯒꯦ ꯈꯜꯂꯤ꯫ ꯑꯗꯨꯅ ꯂꯨꯍꯣꯡꯂꯕ ꯃꯇꯨꯡ ꯑꯁꯤꯗꯗꯤ ꯗꯌꯥꯆꯥꯟ ꯅꯪꯅ ꯅꯤꯡꯊꯧꯒꯤ ꯁꯤꯡꯍꯥꯁꯟꯗ ꯐꯝꯒꯗꯧꯕꯅꯤ, ꯑꯗꯨꯒ ꯀ꯭ꯔꯤꯄꯥ ꯅꯪꯅ ꯖꯨꯕ꯭ꯔꯥꯖ ꯑꯣꯏꯒꯗꯧꯕꯅꯤ꯫ ꯂꯩꯕꯥꯛ ꯑꯁꯤ ꯅꯆꯤꯟ ꯅꯅꯥꯎꯒꯤ ꯈꯨꯠꯇ ꯏꯄꯥꯅ ꯁꯤꯟꯅꯔꯒꯦ ꯈꯜꯂꯤ ꯍꯥꯏꯔꯒ ꯂꯩꯕꯥꯛ ꯃꯤꯌꯥꯝꯗ ꯍꯌꯦꯡꯒꯤ ꯅꯨꯃꯤꯠꯇ ꯍꯤꯡꯆꯥꯕꯤ ꯍꯥꯠꯄ ꯃꯆꯤꯟ ꯃꯅꯥꯎꯗ ꯆꯤꯟꯇꯥ ꯃꯆꯤन ꯃꯅꯥꯎꯕꯨ ꯂꯨꯍꯣꯡꯂꯒꯅꯤ ꯂꯥꯎꯊꯣꯛꯂꯕꯗ ꯄ꯭ꯔꯖꯥꯁꯤꯡ ꯄꯨꯝꯅꯃꯛ ꯌꯥꯝꯅ ꯍꯔꯥꯎꯅꯈꯤ꯫ ꯂꯩꯕꯥꯛ ꯑꯁꯤ ꯌꯥꯝꯅ ꯏꯪꯅ ꯅꯨꯡꯉꯥꯏꯅ ꯄꯥꯜꯂꯒꯅꯤ ꯍꯧꯖꯤꯛꯇꯤ꯫ ꯍꯤꯡꯆꯥꯕꯕꯨ ꯉꯝꯕ ꯏꯕꯨꯡꯉꯣ ꯗꯌꯥꯆꯥꯅ ꯅꯤꯡꯊꯧ ꯑꯣꯏꯔꯒ ꯃꯅꯥꯎ ꯅꯤꯄꯥꯅ ꯖꯨꯕ꯭ꯔꯥꯖ ꯑꯣꯏꯔꯒꯅꯤ꯫ ꯑꯩꯈꯣꯏꯒꯤ ꯂꯩꯕꯥꯛꯇ ꯐꯠꯇꯕ ꯍꯤꯡꯆꯥ ꯌꯥꯏꯇꯝꯕꯤ ꯑꯃꯠꯇ ꯆꯪꯕ ꯉꯝꯂꯔꯣꯏ ꯉꯥꯡꯅꯔꯛꯈꯤ꯫ ꯂꯨꯍꯣꯡꯕ ꯅꯨꯃꯤꯠ ꯑꯗꯨꯗ ꯔꯥꯖꯀꯨꯃꯥꯔꯤ ꯑꯅꯤ ꯑꯗꯨꯅ ꯀꯨꯟꯗꯣꯛ ꯀꯧꯕ ꯂꯩꯔꯥꯡꯗꯨ ꯍꯦꯛꯄ ꯂꯥꯛꯄꯗ ꯅꯍꯥꯟꯃꯨꯛꯀꯤ ꯃꯄꯣꯛꯇ ꯔꯥꯖꯀꯨꯃꯥꯔꯤ ꯂꯇꯥꯅ ꯃꯕꯨꯡꯉꯣ ꯕꯣꯟꯗ ꯃꯩꯅ ꯆꯥꯛꯇꯨꯅ ꯁꯤꯔꯦ ꯇꯥꯕꯗ ꯔꯥꯖꯀꯨꯃꯥꯔꯤꯅ ꯂꯥꯛꯇꯨꯅ ꯏꯄꯥꯅ ꯃꯥꯒꯤ ꯃꯐꯝꯗ ꯗꯥꯟ ꯇꯧꯈꯤꯕꯅꯤ, ꯑꯗꯨꯅ ꯑꯩꯅ ꯑꯃꯨꯛ ꯏꯄꯨꯔꯣꯏꯕ ꯑꯅꯤ ꯁꯨꯖꯅꯤꯡꯗꯕꯅ ꯏꯕꯨꯡꯉꯣ ꯅꯪꯕꯨ ꯑꯩꯒꯤ ꯏꯄꯨꯔꯣꯏꯕꯅꯤ ꯈꯟꯖꯕꯅ ꯍꯟꯗꯛꯀꯤ ꯃꯄꯣꯛ ꯑꯁꯤꯗ ꯅꯍꯥꯛꯀꯤ ꯉꯛꯁꯝꯗ ꯂꯩꯔꯥꯡ ꯄꯔꯦꯡ ꯍꯨꯛꯆꯕ ꯐꯪꯈꯤꯗ꯭ꯔꯕꯤ ꯑꯩꯅ ꯏꯕꯨꯡꯉꯣꯒꯤ ꯃꯪ ꯃꯌꯥ ꯑꯁꯤꯗ ꯊꯋꯥꯏ ꯑꯁꯤ ꯊꯥꯗꯣꯛꯇꯨꯅ ꯑꯩꯒꯤ ꯊꯋꯥꯏꯅ
lairang kundo haibidu oina poksharaga ibungo ibema anina mapok amada abuk hana mioi pok oina poktuna nungsi nungun oina duna lohongwa mata maduda kundo kawi lairang aibu hekpiduna lairangge pareng lengbiduna ibungo ibema ani gi ngaksamda hungnaraba mata maduda ibungo nangi sebat tauba saksaduna ningon oibiaigi ipap koksaduna taibang mioi oina amuk poksaba ngamba pinabiu ko haina mamitagi mapitana mangaduda mapuroi bani khanjaduna khurumjaraga mathwai thakibi malak kaubi rajkumarina kundo kaubi lairanggi marakta lairang oina haukhiduna mana ningjariba mabungo mabe manigi matambu ngaiduna leijarakpani ngasidi mabe mana kundo kaubi lairangbu hekpa laklabada magi mapungning du kayagi matik haraujaki Rajkumari machin manauna asat pa kundo phajabasing adu mapuning sangna heklaga magi lay pareng ani lengnaduna longwa matam oiraklabada laibaki miyamna konung sona tillabada ugi sagoladuna mabonge nakta leptuna lairibadu miyam adunadi ugi sagolni haiba khangdi sagolasi longwa masida karigi senghalibunu ngangnei adubu Lukrabi masa daya sana mayamgi mafamda lauthoksarakhi aigi marup sagolasi aigi naktagi hendo o haibi yaroi mahaksu aigi marup oibanina Rajkumariga aikhoyani luhongbasi yauningani aduna mayam famliba sida masu leijasinu hairakhi maduda miya maduna amuk ngangnarakhi hoine sagolasina mabungo bu tonghalaga Hingsabi maya manungda song sinduna hingsabibu mabuksia khaiduna hatkhiye hairiba sagoladuni mag mapu yamna ningba sagolni asum tawduna luhongba loirabada bor kaina phamduna leiringaida sagolna mabungo mabema anigi saranda makong khumangani kunthajaraga mamitagi mapi aratpa leitana sintharaga nahanmuki mapoki mabungo Rajkumar Aditya amadi muni kaina chidambari ani puning singlaga sagol mamitiki pirang arat palaitana sinthaduna kapsari sagol aduna tauriba maungadu yengliba babok singaduna uraga mamitiki mapita nari makoina sonai kaya da mapu ningkraba singkraba sagol no mayamba luhongba loirabada manaung nipa kripa kauba adu mu Rajkumari atombi aduga amuk luhongle makoi mari longba loirabada maku ningthau aduna daya sana ningthaugi mafamda phamale manau kripana Jubrajki mafamda phamanduna ugi sagolna laiba aduda lakadaba yengnaba pumna mapu ngaktuna makhoi nungaina panduna leikhi matanga swaida wari si loisanjare anauba wari amada mayamga punha muk thengnaminarasi